ꯅꯨꯃꯤꯠꯁꯤꯒꯤ ꯌꯥꯆꯪꯂꯛꯄ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯅꯣꯡꯆꯨꯞ ꯃꯥꯏꯀꯩ ꯑꯁꯣꯝꯗ ꯅꯣꯡꯆꯨꯞ ꯃꯥꯏꯀꯩꯕꯨ ꯉꯥꯛꯅ ꯂꯩꯔꯤꯕ ꯑꯃꯥꯏꯕ ꯇꯣꯂꯦꯟ ꯑꯗꯨ ꯆꯥꯎꯔꯕ ꯆꯤꯡ ꯑꯗꯨꯒꯤ ꯆꯤꯡꯗꯣꯜꯗ ꯁꯅꯥꯒꯤ ꯐꯝꯕꯥꯜ ꯊꯛ ꯑꯗꯨꯗ ꯇꯣꯡꯅ ꯃꯍꯥꯛ ꯑꯗꯣ ꯃꯈꯨꯠꯇ ꯃꯍꯥꯛꯀꯤ ꯃꯇꯤꯛ ꯃꯌꯥꯏ ꯂꯩꯔꯕ ꯇꯤꯃꯦꯟ ꯇꯥꯒꯨꯝꯂꯕꯗꯨ ꯄꯥꯏꯔꯒ ꯅꯣꯡꯆꯨꯞ ꯃꯥꯏꯀꯩ ꯅꯣꯡꯃꯗꯣꯜ ꯑꯇꯤꯌꯥ ꯊꯛꯇꯕꯨ ꯌꯦꯡꯅ ꯃꯍꯥꯛ ꯂꯩ꯫ ꯅꯨꯃꯤꯠꯅ ꯃꯌꯨꯝꯗ ꯆꯪꯈ꯭ꯔꯕ ꯃꯇꯝꯁꯤꯗ ꯅꯣꯡꯆꯨꯞ ꯃꯥꯏꯀꯩ ꯑꯁꯤꯗꯒꯤ ꯃꯉꯥꯜ ꯅꯥꯏꯅ ꯉꯥꯡꯁꯪ ꯉꯥꯡꯅ ꯑꯃꯨꯛ ꯂꯥꯛꯂꯤꯕꯁꯤꯕꯨ ꯅꯨꯃꯤꯠ ꯊꯕꯥꯜꯒꯤ ꯄꯥꯔꯨꯔꯒꯗꯤ ꯍꯌꯦꯡ ꯑꯣꯏꯒꯗꯕꯅꯤ ꯅꯣꯡꯉꯥꯜꯂꯝꯗꯥꯏꯗ꯫ ꯌꯥꯆꯪꯂꯛꯄ ꯃꯇꯝ ꯑꯁꯤꯗ ꯊꯣꯛꯂꯛꯀꯗꯧꯔꯤꯕ ꯖꯥꯠꯂꯥ? ꯃꯁꯤ ꯍꯥꯏꯗꯤ ꯍꯥꯏꯅꯈꯤꯗ꯭ꯔꯦꯗꯀꯣ ꯑꯩꯗꯤ꯫ ꯂꯥꯞꯅ ꯅꯣꯡꯃꯗꯣꯜ ꯑꯇꯤꯌꯥ ꯊꯛ ꯑꯔꯥꯞꯄ ꯇꯔꯪ ꯃꯔꯪ ꯑꯁꯣꯝꯗꯒꯤ ꯃꯉꯥꯜꯅ ꯅꯣꯡ ꯈꯥꯛꯄꯒꯨꯝꯅ ꯑꯃꯨꯛ ꯑꯃꯨꯛꯁꯨ ꯃꯉꯥꯜ ꯌꯦꯜꯂꯛꯂꯤ꯫ ꯃꯁꯤꯅ ꯃꯁꯤ ꯑꯣꯏꯈ꯭ꯔꯦ ꯍꯥꯏꯔꯒ ꯍꯟꯗꯛ ꯃꯔꯛ ꯑꯁꯤ ꯑꯩ ꯏꯁꯥꯁꯤꯗ ꯍꯧꯈ꯭ꯔꯕ ꯄꯨꯟꯁꯤ ꯋꯥꯔꯤ ꯀꯌꯥꯁꯨ ꯅꯤꯡꯁꯤꯡꯅ ꯃꯪꯁꯨ ꯇꯥꯏꯕꯪꯁꯨ ꯃꯦꯟ ꯃꯥꯟ ꯇꯥꯗꯅ ꯂꯥꯡꯇꯛꯅꯔꯒꯗ ꯂꯩꯔꯤꯕꯁꯤꯕꯨ ꯀꯔꯝꯅ ꯀꯣꯛꯀꯗꯒꯦꯅ ꯑꯩꯕꯨ? ꯃꯈꯨꯠꯇ ꯄꯥꯏꯔꯤꯕ ꯇꯤꯃꯦꯟ ꯇꯥꯒꯨꯝꯂꯕ ꯈꯨꯠꯂꯥꯏꯗꯣ ꯃꯐꯝ ꯆꯥꯅ ꯊꯝꯈ꯭ꯔꯦ꯫ ꯑꯗꯨꯒ ꯃꯍꯥꯛ ꯈꯗꯥꯡ ꯃꯦꯠꯂꯦ ꯍꯥꯏꯔꯒ ꯃꯃꯥꯏ ꯅꯣꯡꯆꯨꯞ ꯑꯣꯜꯂꯒ ꯑꯗꯨꯃꯛ ꯋꯥꯈꯜ ꯃꯣꯟ ꯃꯣꯟ ꯈꯜꯂꯤ꯫ ꯃꯍꯥꯛꯀꯤ ꯃꯆꯥꯅꯨꯄꯥ ꯂꯥꯏꯉꯝ, ꯃꯆꯥꯅꯨꯄꯥ ꯃꯅꯤ ꯑꯃꯗꯤ ꯃꯆꯥꯅꯨꯄꯤ ꯃꯌꯣꯝꯕꯤ, ꯃꯈꯣꯏ ꯑꯍꯨꯝꯒꯤ ꯋꯥꯈꯜꯇꯅ ꯃꯍꯥꯛ ꯂꯥꯏꯃꯟ ꯑꯣꯏꯗꯨꯅ ꯂꯩꯔꯤꯕꯅꯤ꯫ ꯏꯆꯥ ꯂꯥꯏꯉꯝ, ꯏꯃꯧ ꯑꯄꯤꯁꯅꯥ ꯃꯈꯣꯏꯅ ꯀꯔꯝꯕ ꯌꯨꯝꯕꯥꯟꯗꯕꯨ ꯄꯥꯜꯂꯤꯒꯕ? ꯑꯩꯅ ꯃꯥꯏꯀꯩ ꯑꯁꯤ ꯉꯥꯛꯅ ꯂꯦꯝꯍꯧꯔꯤꯕ ꯄꯨꯟꯁꯤ ꯑꯁꯤ ꯀꯠꯊꯣꯛꯈ꯭ꯔꯕꯗ ꯃꯈꯣꯏ ꯀꯅꯥꯅꯁꯨ ꯈꯪꯈꯤꯗꯕꯅꯤꯀꯣ꯫ ꯄꯨꯟꯁꯤꯒꯤ ꯑꯣꯏꯅ ꯃꯔꯤ ꯇꯠꯄ ꯍꯥꯏꯕꯗꯣ ꯑꯣꯏꯈ꯭ꯔꯒꯅꯤ꯫ ꯁꯨꯝꯅ ꯃꯍꯥꯛ ꯋꯥꯈꯜ ꯆꯔꯥꯡꯅꯅ ꯂꯩꯔꯤꯉꯩꯗ ꯊꯥꯛ ꯊꯥꯛ ꯀꯥꯐꯝ ꯑꯗꯣꯝꯗꯒꯤ ꯃꯆꯥꯅꯤꯄꯥ ꯊꯋꯥꯏ ꯂꯥꯛꯄꯗꯣ ꯑꯃꯨꯛ ꯀꯥꯐꯩ ꯀꯥꯐꯩꯅ ꯃꯍꯥꯛ ꯀꯥꯈꯠꯂꯛꯂꯦꯗꯣ꯫ "ꯄꯥꯄꯥ, ꯄꯥꯄꯥ" ꯍꯥꯏꯗꯨꯅ ꯃꯆꯤꯜꯗꯨꯗ ꯁꯣꯜꯂꯤ꯫ ꯃꯃꯥꯏ ꯂꯩꯊꯣꯔꯛꯄꯗ ꯃꯆꯥꯅꯨꯄꯥ ꯊꯋꯥꯏ ꯂꯥꯛꯄꯗꯨ ꯑꯣꯏꯗꯨꯅ ꯂꯩꯔꯝꯃꯤ꯫ ꯃꯈꯨꯠ ꯈꯨꯕꯥꯛ ꯑꯗꯨ ꯄꯥꯛ ꯄꯥꯛꯀ ꯐꯨꯗꯨꯅ, "ꯑꯦ, ꯏꯆꯥ ꯏꯕꯨꯡꯉꯣ, ꯏꯆꯥ ꯊꯣꯏꯕ, ꯁꯨꯝꯅ ꯁꯨꯝ ꯑꯋꯥꯡꯕ ꯆꯤꯡꯗꯣꯜ ꯑꯁꯤꯗ ꯀꯥꯈꯠꯂꯛꯄ ꯇꯥꯔꯕꯗꯤ ꯅꯣꯡꯃ ꯅꯠꯇ꯭ꯔꯒ ꯅꯣꯡꯃꯗꯤ ꯈꯣꯡꯐꯝ ꯆꯥꯍꯧꯗꯗꯅ ꯑꯣꯟꯊꯗꯨꯅ ꯁꯣꯏꯗꯅ ꯑꯉꯥꯡ ꯑꯁꯤ ꯃꯊ꯭ꯋꯥꯏ ꯊꯥꯕ ꯇꯥꯔꯦ꯫ ꯏꯄꯥꯒꯤ ꯏꯕꯨꯡꯉꯣ ꯊꯋꯥꯏ ꯂꯥꯛꯄ" ꯍꯥꯏꯗꯨꯅ ꯃꯆꯥꯗꯨꯕꯨ ꯀꯣꯟꯈꯠꯂꯒ ꯄꯝꯃꯤ꯫ ꯑꯗꯨꯕꯨ ꯃꯆꯥꯅꯤꯄꯥ ꯊꯋꯥꯏ ꯂꯥꯛꯄꯒꯤ ꯃꯁꯛ ꯃꯑꯣꯡ ꯑꯁꯤ ꯉꯁꯤꯗꯤ ꯀꯔꯤꯒꯨꯝꯕ ꯑꯃ ꯏꯇꯧ ꯇꯧꯔꯒ ꯂꯩꯔꯝꯂꯦ꯫ ꯀꯩꯗꯧꯔꯦ ꯑꯩꯒꯤ ꯏꯁꯥꯁꯤꯗꯤ? ꯃꯃꯥꯏ ꯃꯥꯏꯊꯣꯡꯁꯤ ꯏꯃꯛ ꯃꯛꯁꯤꯟꯕꯗꯤ꯫ ꯀꯔꯤ ꯆꯥꯕ ꯌꯥꯗꯕ ꯄꯣꯠꯁꯛꯀ ꯆꯥꯔꯨꯔꯕꯖꯥꯠꯅꯣ? ꯈꯪꯂꯣꯏꯗ꯭ꯔꯗꯣ ꯍꯥꯏꯗꯅ ꯃꯍꯥꯛ ꯁꯥꯎꯔꯥꯡꯅꯅ ꯃꯈꯥ ꯁꯣꯝꯗ ꯃꯂꯪꯄꯥꯜꯗ ꯇꯥꯎꯅ ꯃꯁꯥꯗꯨ ꯀꯨꯝꯊꯔꯛꯂꯤ꯫ "ꯏꯪꯉꯨꯅꯨ ꯂꯥꯡꯂꯦꯟ! ꯂꯨꯁꯤ!" ꯂꯥꯛ ꯂꯥꯛꯇꯨꯅ ꯀꯧꯏ꯫ ꯈꯨꯝꯗꯦ꯫ ꯐꯅ ꯀꯟꯅ ꯀꯧꯔꯕꯁꯨ ꯀꯗꯥꯏꯗ ꯂꯩꯔꯤꯕꯅꯣ ꯍꯥꯏꯕꯗꯨ ꯈꯪꯗꯦ꯫ ꯀꯔꯤꯅꯣꯅꯦ? ꯂꯩꯃꯔꯦꯟꯕꯤ ꯑꯅꯤ ꯑꯁꯤꯕꯨ ꯀꯔꯣꯝꯗ ꯆꯠꯈ꯭ꯔꯕꯖꯥꯠꯅꯣ? "ꯆꯤꯡꯃꯅꯨ ꯂꯥꯡꯂꯦꯟ! ꯂꯨꯁꯤ!" ꯌꯥꯆꯪꯂꯛꯄ ꯃꯇꯝ ꯑꯁꯤꯗ ꯑꯗꯨꯕꯨ ꯆꯦꯡꯃꯣꯛ ꯑꯃꯠꯇ ꯂꯥꯎꯔꯛꯇ꯭ꯔꯦ꯫ ꯇꯣꯂꯦꯟ ꯑꯁꯤ ꯆꯤꯡꯅꯕ ꯑꯃꯗꯤ ꯄꯣꯛꯂꯛꯂꯤꯗꯣ꯫ ꯑꯩꯅ ꯂꯩꯔꯤꯕ ꯃꯐꯝ ꯑꯁꯤꯗ ꯇꯤꯟꯃꯨ ꯐꯠꯇꯕ ꯂꯥꯏꯃꯨ ꯐꯠꯇꯕꯗꯤ ꯂꯥꯏꯔꯗꯅ ꯁꯥ ꯀꯩ ꯁꯍꯤꯡ ꯆꯥꯕ ꯐꯥꯎꯕ ꯑꯩꯈꯣꯏꯒꯤ ꯑꯌꯥꯕ ꯌꯥꯎꯗ꯭ꯔꯕꯗꯤ ꯆꯪꯕ ꯉꯝꯕ ꯅꯠꯇꯦ꯫ ꯑꯗꯨ ꯃꯈꯣꯏ ꯑꯅꯤꯅ ꯀꯔꯣꯝꯗ ꯆꯠꯈ꯭ꯔꯕꯖꯥꯠꯅꯣ? ꯏꯄꯥꯒꯤ ꯏꯕꯨꯡꯉꯣ ꯊꯋꯥꯏ ꯂꯥꯛꯄ, ꯅꯃꯥ ꯑꯅꯤꯗꯤ? ꯑꯉꯥꯡ ꯑꯗꯣ ꯃꯔꯣꯟ ꯃꯔꯤ ꯁꯦꯡꯅ ꯊꯣꯛꯇ꯭ꯔꯤꯕꯒ ꯑꯣꯏꯕꯅꯤ, ꯆꯥꯎꯔꯦꯟ ꯀꯟꯖꯕꯒꯤ ꯄꯪꯆꯥꯎ ꯆꯥꯎꯖꯕꯒꯤ ꯋꯥꯅꯤ꯫ ꯃꯈꯨꯠ ꯈꯨꯗꯣꯝꯕꯤ ꯃꯆꯥ ꯑꯗꯨꯅ ꯃꯃꯥꯏ ꯃꯥꯏꯊꯣꯡꯗꯨ ꯏꯃꯛ ꯃꯛꯁꯤꯟ ꯑꯀꯤꯕ ꯑꯃꯒ ꯂꯣꯏꯅꯅ ꯅꯥꯀꯜ ꯑꯃꯔꯣꯝꯗ ꯊꯤꯜꯂꯤ꯫ ꯃꯈꯣꯏꯒꯤ ꯃꯇꯨꯡ ꯑꯗꯣꯝꯗꯅꯤ ꯊꯤꯜꯂꯤ꯫ ꯑꯃꯥꯏꯕ ꯇꯣꯂꯦꯟ ꯃꯃꯥꯏ ꯇꯞꯅ ꯂꯩꯊꯣꯔꯛꯏ, ꯀꯗꯥꯏꯗꯅꯣ ꯊꯤꯜꯂꯤꯕꯁꯤꯕꯨ ꯍꯥꯏꯗꯨꯅ꯫ ꯎꯔꯦ, ꯑꯉꯥꯡ ꯑꯁꯤꯅ ꯊꯤꯜꯂꯤꯕ ꯁꯣꯝꯗꯣ꯫ ꯑꯣ, ꯃꯁꯤꯗꯤ ꯑꯩꯒꯤ ꯁꯅꯥ ꯄꯨꯀꯩ, ꯂꯨꯄꯥ ꯄꯨꯀꯩ, ꯆꯤꯟꯖꯥꯛ ꯄꯨꯀꯩ ꯂꯩꯔꯤꯕ ꯁꯣꯝꯗꯅꯤꯅ, ꯄꯨꯂꯞ ꯄꯨꯟꯅ ꯂꯩꯔꯤꯕ ꯀꯥꯖꯥꯎ ꯊꯣꯡꯖꯥꯎꯁꯤꯗꯅꯤꯅ꯫ ꯑꯣ, ꯂꯥꯎ, ꯏꯄꯥꯒꯤ ꯊꯋꯥꯏ ꯂꯥꯛꯄ꯫ ꯅꯄꯥ ꯑꯩꯅ ꯏꯅꯝ ꯑꯁꯤꯗ ꯑꯩꯒꯤ ꯀꯣꯛꯁꯦꯠ ꯈꯨꯗꯩ ꯑꯁꯤꯅ ꯅꯝꯕꯣ ꯁꯥꯔꯒ ꯅꯪꯕꯨ ꯄꯣꯛꯍꯠꯂꯒꯦꯀꯣ ꯍꯥꯏꯅ ꯑꯉꯥꯡ ꯑꯗꯨꯕꯨ ꯃꯅꯝ ꯑꯗꯨꯗ ꯄꯣꯛꯈ꯭ꯔꯦ꯫ ꯁꯅꯥ ꯄꯨꯀꯩ, ꯂꯨꯄꯥ ꯄꯨꯀꯩ, ꯆꯤꯟꯖꯥꯛ ꯄꯨꯀꯩ ꯑꯍꯨꯝ ꯑꯗꯨ ꯄꯨꯟꯅ ꯂꯩꯕ ꯆꯥꯎꯔꯕ ꯀꯥꯖꯥꯎ ꯑꯃ, ꯀꯥꯖꯥꯎ ꯑꯗꯨꯒꯤ ꯊꯣꯡꯖꯥꯎ ꯑꯗꯣꯝꯗꯅꯤ ꯊꯤꯜꯂꯤꯕ꯫ ꯊꯣꯡꯖꯥꯎ ꯑꯗꯨ ꯑꯃꯥꯏꯕ ꯇꯣꯂꯦꯟ ꯃꯈꯨꯠ ꯑꯅꯤꯅ ꯐꯛ ꯂꯥꯎꯅ ꯅꯝꯕꯗ ꯃꯊꯟꯇ ꯖꯔ ꯍꯥꯏꯗꯅ ꯍꯥꯡꯗꯣꯔꯛꯂꯦ꯫ ꯀꯥꯈꯜ ꯑꯍꯨꯝ ꯊꯣꯛꯅ ꯃꯅꯨꯡ ꯑꯁꯤꯗ ꯊꯝꯂꯤꯕꯅꯤ, ꯁꯅꯥꯒꯤꯅ ꯇꯣꯉꯥꯟꯕ, ꯂꯨꯄꯥꯒꯤꯅ ꯇꯣꯉꯥꯟꯕ, ꯆꯤꯟꯖꯥꯛꯀꯤꯅ ꯇꯣꯉꯥꯟꯕ꯫ ꯑꯍꯨꯝ ꯀꯥꯖꯥꯎ ꯑꯁꯤꯒꯤ ꯃꯌꯥꯏꯃꯛꯇꯗ ꯃꯥꯏꯆꯧꯒꯤ ꯈꯨꯖꯥꯏꯗꯨꯃꯁꯨ ꯈꯤꯜꯂꯒ ꯊꯝꯂꯤ꯫ ꯁꯅꯥ ꯄꯨꯈꯩ, ꯂꯨꯄꯥ ꯄꯨꯈꯩ, ꯆꯤꯟꯖꯥꯛ ꯄꯨꯈꯩ ꯑꯁꯤꯗ ꯃꯔꯥꯡ ꯀꯥꯏꯅ ꯑꯩꯅ ꯈꯨꯖꯥꯏ ꯑꯁꯤꯒꯤ ꯃꯇꯦꯡꯅ ꯄꯩꯗꯨꯅ ꯊꯝꯕ ꯇꯥꯔꯕꯁꯨ, ꯃꯈꯣꯏꯅ ꯀꯔꯤ ꯅꯤꯡꯕ ꯊꯨꯡꯗꯗꯅ ꯃꯁꯤꯗ ꯆꯪꯂꯤꯕꯅꯣ? "ꯆꯤꯡꯃꯅꯨ ꯂꯥꯡꯂꯦꯟ, ꯂꯨꯁꯤ!" ꯍꯥꯏꯗꯨꯅ ꯀꯧꯏ꯫ ꯑꯗꯨꯕꯨ ꯈꯨꯝꯗꯦ꯫ ꯃꯅꯝ ꯑꯗꯨꯗ ꯄꯣꯔꯤꯕ ꯑꯉꯥꯡꯗꯣ ꯍꯤ ꯍꯤ ꯍꯥꯏꯗꯨꯅ ꯅꯣꯛꯏ꯫ ꯈꯪꯂꯦ ꯇꯣꯂꯦꯟꯅ ꯑꯉꯥꯡ ꯑꯁꯤꯅ ꯐꯥꯒꯤ ꯇꯧꯔꯤꯕꯅꯤ ꯍꯥꯏꯕꯗꯣ꯫ "ꯊꯤꯗ ꯑꯉꯥꯎꯕꯁꯤꯗꯤ!" ꯍꯥꯏꯗꯨꯅ ꯑꯃꯨꯛ ꯃꯐꯝꯗꯨꯗꯒꯤ ꯊꯣꯔꯛꯏ꯫ ꯀꯥꯖꯥꯎꯒꯤ ꯊꯣꯡꯖꯥꯎ ꯑꯗꯨ ꯑꯃꯨꯛ ꯂꯣꯟꯁꯤꯜꯂꯒ ꯊꯝꯃꯤ꯫ ꯑꯉꯥꯡ ꯑꯗꯨꯗ ꯐꯅ ꯍꯪꯂꯕꯁꯨ ꯑꯋꯣꯏꯕ ꯑꯃꯠꯇ ꯍꯥꯏꯔꯛꯇꯦ꯫ ꯆꯣꯏꯇ꯭ꯔꯪ ꯄꯥꯇ꯭ꯔꯪ ꯇꯧꯔꯒ ꯑꯉꯥꯡꯗꯨ ꯂꯩ꯫ ꯄꯤꯛꯂꯤꯕ ꯑꯉꯥꯡꯅꯤꯅ꯫ ꯑꯃꯥꯏꯕ ꯇꯣꯂꯦꯟ ꯁꯨꯝ ꯁꯨꯝ ꯆꯤꯡꯅꯔꯛꯄꯗꯒꯤ ꯃꯃꯤꯠ ꯆꯦꯠꯅ ꯎꯏꯁꯟꯅ ꯑꯉꯥꯡ ꯑꯗꯨ ꯅꯝꯕꯣ ꯄꯣꯅ ꯆꯥꯎꯔꯕ ꯌꯨꯝꯕꯤ ꯀꯌꯥ ꯂꯩꯔꯤꯕꯗꯨꯒꯤ ꯅꯥꯀꯜꯗ ꯊꯣꯔꯛꯂꯤ꯫ ꯑꯗꯨꯒ ꯎꯃꯪ ꯑꯁꯣꯝꯗ ꯃꯃꯤꯠ ꯁꯝꯈꯩꯅ ꯌꯦꯡꯉꯛꯏ꯫ ꯀꯔꯤꯁꯨ ꯎꯗꯦ꯫ ꯁꯖꯤ ꯈꯔ, ꯂꯃꯨꯏ ꯈꯔ ꯃꯁꯤ ꯃꯁꯤꯗ ꯀꯨꯟꯗꯨꯅ ꯃꯆꯤꯟꯖꯥꯛ ꯃꯊꯥ ꯇꯝꯅꯔꯤꯕꯗꯨ ꯎꯔꯦ꯫ ꯑꯃꯥꯏꯕ ꯇꯣꯂꯦꯟꯅ ꯅꯨꯡꯁꯤ ꯃꯤꯠꯌꯦꯡ ꯆꯞ ꯃꯥꯟꯅꯅ ꯌꯦꯡꯕꯗꯒꯤ ꯁꯖꯤ ꯂꯃꯨꯏ ꯃꯈꯣꯏꯁꯨ ꯃꯐꯝ ꯑꯁꯤꯗ ꯄꯨꯟꯅ ꯅꯨꯡꯁꯤꯅꯅ ꯂꯩꯃꯤꯟꯅꯔꯕꯅꯤ꯫ ꯊꯤꯕ ꯌꯥꯕ ꯊꯤꯕꯗ ꯐꯪꯕ ꯀꯧꯕ ꯂꯩꯔꯛꯇ꯭ꯔꯕꯗ ꯇꯣꯂꯦꯟ ꯃꯆꯥꯗꯣ ꯃꯅꯝꯗ ꯄꯣꯔꯦ ꯍꯥꯏꯔꯒ ꯃꯃꯤꯠ ꯆꯦꯠꯅ ꯍꯥꯏꯐꯦꯠꯇꯪ ꯎꯏꯁꯟ ꯂꯥꯏꯃꯤꯠ ꯊꯥꯜꯂꯒ ꯌꯦꯡꯕ ꯃꯇꯝꯗ ꯃꯁꯥꯗꯣ ꯈꯪꯄ꯭ꯔꯦꯛ ꯈꯪ꯫ ꯃꯍꯥꯛꯅ ꯍꯦꯛ ꯂꯥꯏꯃꯤꯠ ꯊꯥꯟꯕꯒ ꯃꯍꯥꯛꯀꯤ ꯃꯅꯝꯗ ꯄꯣꯔꯤꯕ ꯑꯉꯥꯡꯗꯣ ꯐ꯭ꯔꯪ ꯍꯥꯏ, ꯍꯦ ꯍꯥꯏ, ꯍꯦ ꯍꯥꯏ, ꯃꯈ꯭ꯌꯥꯠ ꯑꯗꯣ ꯅꯔꯨꯝ ꯌꯧꯅ ꯁꯥꯡꯊꯣꯛꯄ ꯃꯈꯩ ꯅꯣꯛꯂꯒ ꯃꯈꯨꯠꯇꯨꯅ ꯐ꯭ꯔꯪ ꯐ꯭ꯔꯪ ꯀꯞꯂꯒ ꯅꯥꯍꯨꯝꯒꯗꯣ ꯏꯟꯊꯣꯛꯂꯝꯂꯒ ꯄꯥꯏꯔꯒ ꯂꯩꯔꯦ ꯅꯣꯡꯃꯗꯣ ꯑꯇꯤꯌꯥꯊꯛꯇ꯫ ꯇꯣꯂꯦꯟ ꯃꯃꯤꯠ ꯐꯛ ꯄꯥꯡꯊꯣꯔꯛꯑꯦ, ꯈꯪꯂꯤ꯫ ꯃꯍꯥꯛ ꯉꯁꯥꯏꯗꯒꯤ ꯃꯅꯝ ꯑꯁꯤꯗ ꯄꯣꯔꯝꯂꯤꯕꯁꯤꯗꯤ ꯃꯍꯥꯛꯀꯤ ꯃꯆꯥ ꯑꯁꯦꯡꯕ ꯅꯠꯇꯦ ꯍꯥꯏꯕꯗꯣ꯫ ꯀꯔꯤ ꯃꯇꯧꯅꯣ? ꯀꯗꯥꯏꯗꯒꯤ ꯇꯤꯟꯃꯨ ꯐꯠꯇꯕ ꯂꯥꯏꯃꯨ ꯐꯠꯇꯕ ꯃꯐꯝ ꯑꯁꯤꯗ ꯆꯪꯂꯛꯂꯤꯕꯅꯣ? ꯁꯣꯏꯗꯅ ꯑꯣꯏꯒꯅꯤ ꯃꯁꯤ ꯑꯩꯒꯤ ꯂꯩꯃꯔꯦꯝꯕꯤ ꯑꯅꯤꯅ ꯑꯄꯪ ꯈꯣꯡꯊꯥꯡ ꯊꯥꯡꯂꯨꯗꯨꯅ ꯃꯈꯣꯏꯅ ꯄꯪꯂꯨꯕꯗꯒꯤ ꯊꯣꯛꯄ ꯑꯣꯏꯒꯅꯤ꯫ "ꯉꯥꯏꯈꯣ! ꯉꯥꯏꯈꯣ!" ꯍꯥꯏꯗꯨꯅ ꯑꯃꯥꯏꯕ ꯇꯣꯂꯦꯟ ꯃꯂꯪ ꯄꯥꯟꯗꯨꯗ ꯇꯥꯎꯅ ꯂꯩꯔꯤꯕ ꯑꯉꯥꯡ ꯑꯗꯨꯕꯨ ꯂꯥꯝꯂꯒ ꯐꯥꯒꯗꯕꯒꯤ ꯍꯣꯠꯅꯩ꯫ ꯑꯗꯨꯕꯨ ꯑꯉꯥꯡ ꯑꯗꯨ ꯍꯪꯌꯦꯡ ꯈꯣꯡꯌꯥꯝꯕꯤ ꯑꯃꯒꯤ ꯃꯁꯛ ꯂꯧ, ꯃꯁꯥ ꯐꯔꯪ ꯐꯔꯪ ꯈꯞꯅ ꯄꯥꯏꯔꯒ ꯃꯃꯥꯏꯗꯨꯅ ꯇꯥꯏꯕꯪ ꯃꯤꯑꯣꯏꯕ ꯑꯉꯥꯡ ꯑꯃꯒꯤ ꯃꯁꯛ ꯂꯧꯔꯒ ꯃꯈ꯭ꯌꯥꯠ ꯏꯁꯥꯡ ꯁꯥꯡ ꯃꯈꯩ ꯃꯥꯒꯤ ꯁꯅꯥ ꯀꯣꯅꯨꯡ ꯑꯗꯣꯝꯗꯒꯤ ꯄꯥꯏꯊꯣꯛꯈ꯭ꯔꯦ꯫ ꯎꯃꯪ ꯑꯁꯣꯝꯗ ꯄꯥꯏꯁꯤꯟꯈ꯭ꯔꯦ ꯅꯣꯛ ꯅꯣꯛꯇꯅ꯫ ꯇꯣꯂꯦꯟ ꯀꯔꯤꯅꯣ ꯍꯥꯏꯕ ꯈꯪꯗꯦ꯫ ꯃꯥꯒꯤ ꯀꯣꯛꯁꯦꯠ ꯐꯤ ꯂꯩꯃꯥꯏꯗ ꯇꯥꯔꯤꯕꯗꯣ ꯃꯗꯨ ꯈꯨꯟꯀꯠꯂꯒ ꯃꯀꯣꯛꯇꯨꯗ ꯌꯦꯠꯁꯤꯜꯂꯤ꯫ ꯑꯩꯒꯤ ꯀꯣꯛꯁꯦꯠ ꯐꯤ ꯃꯄꯥꯡꯒꯜ ꯀꯜꯂꯕꯁꯤ ꯌꯥꯎꯅ ꯌꯥꯎꯅ ꯃꯁꯤꯒꯤ ꯐꯠꯇꯕ ꯂꯥꯏ ꯑꯉꯥꯡ ꯑꯁꯤꯅ ꯑꯩꯉꯣꯟꯗꯕꯨ ꯀꯔꯦꯝ ꯀꯊꯥꯏꯅꯔꯝꯃꯤꯗꯀꯣ" ꯍꯥꯏꯅ ꯀꯣꯛꯁꯦꯠꯄꯤꯗꯨ ꯐ꯭ꯔꯪ ꯐ꯭ꯔꯪ ꯀꯟꯊꯣꯛꯏ꯫ ꯃꯍꯥꯛꯅ ꯈꯪꯂꯦ, ꯃꯥꯒꯤ ꯂꯣꯏꯅꯕꯤ ꯑꯅꯤ ꯑꯃꯗꯤ ꯃꯆꯥꯅꯤꯄꯥ ꯊꯋꯥꯏ ꯂꯥꯛꯄꯗꯣ ꯑꯋꯥꯐꯝꯗ ꯇꯥꯔꯝꯂꯒꯅꯤ ꯍꯥꯏꯕ꯫ ꯈꯨꯗꯛꯇ ꯁꯅꯥ ꯀꯣꯅꯨꯡ ꯑꯁꯤꯕꯨ ꯄꯨꯝꯅꯃꯛ ꯃꯩꯆꯧ ꯈꯨꯖꯥꯏꯗꯨꯗ ꯁꯤꯟꯅꯔꯝꯂꯦ ꯍꯥꯏꯔꯒ, ꯃꯩꯆꯧ ꯈꯨꯖꯥꯏꯗꯨꯅ ꯂꯝꯌꯥꯏ ꯃꯄꯥꯗꯨꯗ ꯈꯤꯜꯂꯒ ꯊꯝꯂꯒ ꯎꯃꯪ ꯑꯁꯣꯝꯗ ꯃꯐꯤ ꯑꯗꯨ ꯇꯥꯈꯠꯂꯒ ꯃꯍꯥꯛ ꯂꯥꯛꯂꯦ꯫ ꯀꯗꯥꯏꯗꯕꯨ ꯂꯩꯔꯝꯒꯗꯕ? ꯑꯩꯅ ꯂꯥꯏꯃꯤꯠ ꯊꯥꯜꯂꯒ ꯌꯦꯡꯂꯨꯕ ꯃꯇꯝꯗ ꯎꯃꯪ ꯑꯁꯤꯒꯤ ꯋꯥꯡꯃ ꯁꯣꯝꯗ ꯎꯏ꯫ ꯑꯌꯨꯛ, ꯅꯨꯡꯊꯤꯜ, ꯅꯨꯃꯤꯗꯥꯡ ꯈꯥꯏꯗꯅ ꯅꯍꯥꯟꯗꯒꯤ ꯅꯨꯃꯤꯠ ꯍꯨꯝꯅꯤꯒꯤ ꯃꯃꯥꯡꯗꯒꯤ ꯑꯩꯗꯤ ꯁꯤꯡꯗꯣꯜ ꯑꯗꯨꯗ ꯆꯔꯥꯝ ꯆꯗꯠꯅꯕ ꯃꯈꯩ ꯂꯩꯔꯤꯕꯅꯤ꯫ ꯑꯆꯥ ꯑꯊꯛ ꯊꯥꯔꯛꯂꯕꯁꯨ ꯑꯩꯅ ꯇꯥꯊꯤ ꯇꯥꯊꯤ ꯆꯩꯅ ꯃꯈꯣꯏ ꯈꯛꯇ ꯃꯈꯥ ꯑꯁꯤꯗ ꯊꯝꯕꯅꯤ꯫ ꯑꯗꯨꯕꯨ ꯀꯔꯝꯕ ꯃꯇꯝꯗ ꯃꯈꯣꯏꯅ ꯑꯩꯒꯤ ꯁꯅꯥ ꯀꯣꯅꯨꯡꯁꯤꯗꯒꯤ ꯍꯦꯟꯗꯣꯛꯅ ꯆꯠꯂꯨꯔꯤꯕꯅꯣ ꯍꯥꯏꯕꯅꯤꯗ ꯍꯥꯏꯗꯅ ꯑꯃꯥꯏꯕ ꯇꯣꯂꯦꯟꯗꯣ ꯃꯁꯤꯡ ꯃꯁꯣꯡ ꯅꯥꯏ꯫ ꯃꯍꯥꯛ ꯍꯦꯛ ꯊꯣꯛꯈꯤꯕꯒ ꯅꯥꯀꯜ ꯑꯃꯔꯣꯝꯗꯅ ꯅꯣꯡꯆꯨꯞ ꯃꯥꯏꯀꯩ ꯑꯁꯣꯝꯗꯒꯤ ꯅꯣꯡꯃꯗꯣꯜ ꯑꯇꯤꯌꯥ ꯊꯛꯇ ꯉꯥꯡꯁꯪ ꯉꯥꯡꯕ ꯃꯉꯥꯜ ꯑꯗꯨ ꯍꯦꯟꯅ ꯅꯛꯁꯤꯜꯂꯛꯇꯅ ꯃꯍꯥꯛꯅ ꯂꯩꯔꯤꯕ ꯆꯤꯡꯖꯥꯎ ꯑꯁꯤꯒꯤ ꯃꯥꯏꯀꯩ ꯇꯝꯁꯤꯜꯂꯛꯄꯒꯨꯝ ꯇꯧ, ꯃꯈꯨꯠꯇ ꯄꯥꯏꯔꯝꯕ ꯇꯤꯃꯦꯟ ꯇꯥꯒꯨꯝꯕ ꯈꯨꯠꯂꯥꯏ ꯑꯗꯨꯁꯨ ꯃꯐꯝ ꯆꯥꯅ ꯆꯤꯡꯗꯣꯜ ꯑꯗꯨꯗ ꯊꯝꯂꯝꯃꯤ꯫ ꯑꯃꯥꯏꯕ ꯇꯣꯂꯦꯟ ꯑꯁꯨꯝ ꯅꯥꯄꯤ ꯍꯥꯏꯗꯣꯛ ꯍꯥꯏꯗꯣꯛꯇꯨꯅ ꯂꯥꯛꯏ꯫ ꯃꯁꯥꯗ ꯑꯀꯤꯕ ꯃꯆꯦꯠ ꯑꯃ ꯐꯥꯎꯕ ꯄꯣꯛꯇꯦ꯫ ꯀꯔꯥꯏꯗꯅꯣ? ꯐꯅ ꯁꯥꯡꯅꯗꯤ ꯑꯩꯅ ꯊꯩꯗꯣꯛꯂꯒ ꯂꯥꯛꯂꯕꯅꯤ, ꯑꯗꯨꯕꯨ ꯃꯈꯣꯏ ꯎꯕ ꯐꯪꯕ ꯀꯧꯕ ꯂꯩꯇ꯭ꯔꯤꯕꯁꯤꯅ꯫ ꯃꯇꯝ ꯑꯁꯤꯗ ꯅꯣꯡꯆꯨꯞ ꯃꯥꯏꯀꯩ ꯅꯣꯡꯃꯗꯣꯜ ꯑꯇꯤꯌꯥ ꯊꯛꯇꯒꯤ ꯑꯈꯥꯛ ꯑꯔꯥꯎꯒꯤ ꯃꯈꯣꯜꯁꯨ ꯇꯥꯕ ꯍꯧꯔꯛꯏ꯫ ꯑꯃꯥꯏꯕ ꯇꯣꯂꯦꯟ ꯍꯟꯅ ꯑꯣꯟꯊꯣꯛꯂꯒ ꯌꯦꯡꯂꯗꯤ ꯃꯍꯥꯛꯀꯤ ꯅꯨꯄꯤꯒ ꯃꯆꯥꯒꯗꯨꯅ ꯍꯦꯟꯅ ꯃꯔꯨꯅꯤ ꯈꯟꯗꯅ ꯃꯍꯥꯛ ꯊꯤꯔꯛꯂꯤ꯫ ꯑꯁꯨꯝ ꯑꯁꯨꯝ ꯂꯥꯛꯄꯅ ꯃꯝꯂꯕ ꯅꯨꯃꯤꯗꯥꯡꯒꯤ ꯃꯇꯝ ꯑꯁꯤꯗ ꯆꯥꯎꯔꯕ ꯆꯤꯡꯖꯥꯎꯗꯨꯒꯤ ꯅꯥꯀꯜꯗ ꯂꯩꯔꯤꯕ ꯎꯃꯪ ꯑꯗꯨ ꯂꯥꯟꯊꯣꯛ꯫ ꯎꯃꯪ ꯑꯗꯨ ꯂꯥꯟꯊꯣꯛꯄꯒ ꯑꯃꯥꯏꯕ ꯇꯣꯂꯦꯟꯒꯤ ꯃꯃꯤꯠꯃꯛꯇꯗ ꯎꯔꯤꯕꯁꯤꯗꯤ ꯑꯉꯛꯄꯒꯤ ꯃꯁꯛꯅꯤ꯫ ꯆꯥꯎꯔꯕ ꯆꯤꯡꯌꯥꯒꯤ ꯏꯊꯦꯜ, ꯎꯄꯥꯜ ꯎꯄꯥꯜꯅ ꯃꯔꯥꯡ ꯀꯥꯏꯅ ꯍꯧꯕ ꯇꯣꯉꯥꯟꯕ ꯎꯃꯪ ꯑꯃ ꯄꯨꯡꯀꯣꯛ ꯀꯣꯛꯅ ꯃꯩꯍꯧ ꯂꯥꯡꯄꯣꯛ ꯊꯣꯛꯅ ꯆꯥꯈꯤꯕꯒꯨꯝꯅ ꯄꯨꯡꯃꯨ ꯃꯨꯅ ꯈꯥꯝꯇꯦꯛꯂꯒ ꯂꯩꯔꯝꯃꯤ꯫ ꯍꯌꯨꯝ ꯁꯤꯗꯕ, ꯃꯇꯧ ꯀꯔꯝꯅ ꯁꯤꯔꯤ? ꯀꯔꯝꯕ ꯈꯣꯌꯨꯝ ꯂꯥꯏꯅ ꯊꯣꯛꯍꯜꯂꯤꯕ ꯉꯥꯛꯇꯅꯣ? "ꯂꯨꯁꯤ, ꯆꯤꯡ ꯃꯅꯨ ꯂꯥꯡꯂꯦꯟ" ꯍꯥꯏꯗꯅ ꯂꯥꯛ ꯂꯥꯛꯇꯅ ꯀꯧꯔꯤ ꯃꯐꯝ ꯑꯁꯤ꯫ ꯑꯗꯨꯕꯨ ꯈꯨꯝꯕ ꯀꯧꯕ ꯃꯔꯩ ꯊꯤꯡꯏ꯫ ꯑꯃꯥꯏꯕ ꯇꯣꯂꯦꯟꯅ ꯃꯐꯝ ꯑꯗꯨꯗ ꯍꯦꯛ ꯈꯣꯡ ꯅꯥꯝꯃ ꯊꯥꯡꯖꯤꯟꯈꯤꯕꯒ ꯂꯩꯃꯥꯏꯁꯤ ꯊꯛ ꯊꯛ ꯅꯤꯛꯄꯒꯨꯝ ꯇꯧꯏ꯫ ꯃꯍꯥꯛꯅ ꯂꯩꯔꯤꯕ ꯆꯤꯡ ꯑꯗꯨꯒꯤ ꯊꯪꯅꯕ ꯎꯃꯪꯗꯨꯒꯤ ꯍꯦꯛ ꯋꯥꯡ ꯎꯃꯪꯗꯅꯤꯀꯣ ꯍꯧꯖꯤꯛ ꯂꯥꯛꯂꯤꯕꯁꯤ꯫ ꯎꯃꯪ ꯑꯗꯨ ꯄꯨꯡꯀꯣꯛ ꯀꯣꯛꯅ ꯍꯦꯛꯇ ꯃꯄꯥꯛ ꯑꯃ ꯂꯃꯩ ꯊꯥꯈꯤꯕꯒꯨꯝ ꯎ-ꯋꯥꯁꯤꯡꯗꯨ ꯃꯨꯁꯤꯟ ꯃꯨꯁꯤꯟ ꯃꯨꯅ ꯃꯅꯥ ꯐꯥꯎꯕ ꯀꯦꯝꯅ ꯂꯦꯞꯌꯨꯡ ꯂꯩꯔꯝꯕꯗꯨꯗꯅꯤ ꯃꯍꯥꯛꯅ ꯈꯣꯡ ꯊꯥꯡꯖꯤꯟꯕꯗ ꯂꯩꯃꯥꯏ ꯅꯤꯛꯂꯤꯕꯁꯤ꯫ ꯃꯁꯤꯗꯒꯤ ꯏꯈꯪ ꯈꯪꯍꯧꯗꯅ ꯑꯃꯥꯏꯕ ꯇꯣꯂꯦꯟ ꯃꯈꯣꯡ ꯈꯣꯡꯊꯥꯡ ꯃꯔꯤ ꯃꯉꯥꯈꯛ ꯈꯣꯡꯀꯥꯎ ꯀꯥꯟꯁꯤꯟꯕꯒ ꯂꯩꯃꯥꯏꯗꯨ ꯒ꯭ꯔꯪ ꯂꯥꯎꯅ ꯄꯨꯊꯅ ꯃꯁꯥ ꯄꯨꯝꯅꯃꯛ ꯂꯩꯔꯣꯜ ꯅꯨꯡ ꯑꯗꯨꯗ ꯄꯨꯊꯈ꯭ꯔꯦ, ꯆꯤꯡꯊꯈ꯭ꯔꯦ꯫ ꯃꯐꯝ ꯑꯗꯨꯁꯨ ꯄꯨꯡꯅꯤꯡ ꯅꯤꯡꯈꯥꯏꯈ꯭ꯔꯦ꯫ ꯊꯥꯡꯅꯕ ꯃꯤꯀꯨꯞꯇ ꯃꯥꯏꯀꯩ ꯀꯔꯣꯝꯗꯒꯤꯅꯣ ꯈꯪꯗꯦ, ꯑꯈꯥꯛꯄ ꯑꯔꯥꯎꯕ ꯃꯈꯣꯜ ꯑꯃꯈꯛ ꯊꯣꯛꯅ ꯅꯣꯛꯂꯛꯂꯝꯃꯤ꯫ ꯃꯁꯛ ꯃꯁꯥꯗꯤ ꯎꯗꯕꯤꯗ, "ꯈꯪꯂꯕꯔꯣ? ꯑꯃꯥꯏꯕ ꯇꯣꯂꯦꯟ, ꯅꯪꯇꯕꯨ ꯅꯥꯊꯩꯔꯕꯗꯤ ꯍꯥꯏꯗꯅ ꯑꯩꯅ ꯃꯇꯝ ꯀꯌꯥꯁꯦ ꯈꯥꯡꯗꯨꯅ ꯂꯥꯛꯄꯅꯤ꯫ ꯍꯧꯖꯤꯛꯇꯤ ꯅꯪ ꯑꯔꯦꯡ ꯑꯔꯦꯡ ꯄꯨꯊꯒꯗꯕ ꯑꯩꯒꯤ ꯃꯤꯇ꯭ꯔꯪꯒꯤ ꯂꯥꯡꯗ ꯊꯨꯅ ꯎꯃꯪ ꯑꯗꯨꯒꯤ ꯂꯩꯔꯣꯜ ꯅꯨꯡꯗ ꯅꯪ ꯄꯨꯊꯔꯦꯗꯣ꯫ ꯃꯇꯥꯡ ꯃꯇꯝ ꯑꯁꯤ ꯌꯧꯔꯕꯗꯤ ꯑꯩꯅ ꯅꯈꯣꯏꯒꯤ ꯃꯤꯔꯝꯂꯦꯟ ꯑꯁꯤꯕꯨ ꯆꯥꯕ ꯍꯧꯔꯒꯦ꯫ ꯍꯥ, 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 ꯍꯥ" ꯍꯥꯏꯅ ꯃꯤꯠꯅ ꯀꯨꯞꯄꯗ ꯄꯥꯏꯁꯤꯜꯂꯛꯂꯤꯗꯣ꯫ ꯅꯣꯡꯃꯗꯣꯜ ꯑꯇꯤꯌꯥ ꯊꯛꯇꯨꯗꯒꯤ ꯑꯉꯥꯡꯕ ꯃꯉꯥꯜ ꯀꯌꯥ ꯐꯨꯗꯣꯛꯅ ꯃꯁꯛ ꯃꯆꯨ ꯑꯀꯤꯕ ꯃꯑꯣꯡ ꯂꯧꯅ ꯉꯥꯡꯁꯪ ꯍꯦꯛ ꯉꯥꯡꯉꯨꯈꯩ ꯅꯨꯃꯤꯠꯀꯨꯝꯅ ꯂꯪꯅ ꯄꯥꯏꯁꯤꯜꯂꯛꯂꯤ꯫ ꯑꯗꯨꯒ ꯑꯃꯥꯏꯕ ꯇꯣꯂꯦꯟꯅ ꯀꯥꯏꯗꯣꯡꯂꯤꯕ ꯆꯤꯡ ꯑꯗꯨꯕꯨ ꯎꯝꯁꯤꯟꯒꯗꯕꯒꯤ ꯇꯧꯈ꯭ꯔꯦ꯫ ꯑꯁꯨꯝꯅ ꯂꯩꯔꯤꯉꯩ ꯃꯤꯔꯝꯂꯦꯟ ꯇꯥꯏꯕꯪꯄꯥꯜ ꯑꯁꯤꯒꯤ ꯃꯐꯝ ꯃꯐꯝ ꯈꯨꯗꯤꯡꯃꯛꯇ ꯅꯣꯡꯆꯨꯞ ꯃꯥꯏꯀꯩ ꯑꯁꯣꯝꯗꯒꯤ ꯑꯀꯟꯕ ꯅꯣꯡꯂꯩ ꯅꯨꯡꯁꯤꯠ ꯇꯧꯕꯒꯤ ꯃꯑꯣꯡꯗ ꯃꯈꯣꯏꯅꯗꯤ ꯂꯣꯏꯅ ꯎꯔꯝꯃꯤ꯫ ꯑꯇꯣꯞꯄ ꯇꯥꯏꯕꯪ ꯃꯤꯑꯣꯏꯕꯁꯤꯡꯅ ꯅꯣꯡꯂꯩ ꯅꯨꯡꯁꯤꯠ ꯀꯟꯅ ꯇꯧꯅ ꯅꯣꯡ ꯀꯟꯅ ꯈꯥꯛꯄꯒꯤ ꯇꯝꯌꯥꯊꯦꯜ ꯈꯨꯜ ꯑꯗꯨꯁꯨ ꯃꯉꯥꯏꯔꯦ꯫ ꯅꯣꯡ ꯑꯀꯟꯕ ꯑꯃ ꯂꯩ, ꯅꯣꯡꯆꯨꯞ ꯃꯥꯏꯀꯩ ꯑꯁꯣꯝꯗꯒꯤ ꯅꯣꯡ ꯀꯟꯅ ꯃꯪꯂꯛꯂꯤꯕ ꯑꯈꯥꯛ ꯑꯔꯥꯎ ꯇꯧꯔꯤꯕꯁꯤ ꯅꯈꯣꯏ ꯇꯥꯗ꯭ꯔꯥ ꯍꯥꯏꯗꯅ ꯍꯥꯏꯅꯔꯤ꯫ ꯁꯅꯥ ꯈꯨꯜ ꯑꯗꯨꯁꯨ ꯃꯉꯥꯏꯔꯦ, ꯆꯤꯡꯅꯨꯡꯈꯣꯜꯗꯁꯨ ꯃꯉꯥꯏꯔꯦ꯫ ꯇꯁꯦꯡꯅ ꯑꯃꯥꯏꯕ ꯇꯣꯂꯦꯟꯁꯤ ꯃꯍꯥꯛ ꯌꯥꯔꯧ ꯂꯥꯡꯗ ꯊꯨꯈ꯭ꯔꯕꯅꯤ꯫ ꯂꯩꯔꯣꯜ ꯅꯨꯡ ꯑꯗꯨꯗ ꯄꯨꯊꯅ ꯃꯁꯥꯁꯤ ꯂꯩꯔꯣꯜ ꯂꯩꯈꯥꯅꯨꯡꯗ ꯆꯦꯟꯊꯈ꯭ꯔꯦ꯫ ꯑꯗꯨꯕꯨ ꯑꯃꯥꯏꯕ ꯇꯣꯂꯦꯟꯗꯤ ꯑꯔꯥꯏꯕ ꯅꯠꯇꯦ꯫ ꯆꯤꯡꯗꯣꯜ ꯑꯗꯨꯗ ꯂꯩꯍꯧꯔꯤꯕ ꯃꯍꯥꯛꯀꯤ ꯃꯈꯨꯠꯃꯛꯅ ꯄꯥꯏꯔꯝꯕ ꯇꯤꯃꯦꯟ ꯇꯥꯒꯨꯝꯂꯕ ꯃꯇꯤꯛ ꯃꯌꯥꯏ ꯂꯩꯔꯕ ꯈꯨꯠꯂꯥꯏ ꯑꯗꯨ ꯃꯗꯨꯒꯤ ꯃꯉꯥꯜ ꯀꯌꯥ ꯑꯗꯨ ꯃꯊꯟꯅꯇ ꯄꯨꯊꯣꯛꯏ꯫ ꯑꯃꯥꯏꯕ ꯇꯣꯂꯦꯟꯒꯤ ꯁꯅꯥꯒꯤ ꯐꯝꯕꯥꯜ ꯅꯥꯀꯜ ꯑꯗꯨꯗ ꯉꯥꯔꯒ ꯊꯝꯂꯤꯕꯅꯤ꯫ ꯃꯗꯨꯒꯤ ꯈꯨꯠꯂꯥꯏꯗꯨꯗꯒꯤ ꯃꯉꯥꯜ ꯀꯌꯥ ꯐꯨꯗꯣꯔꯛꯄꯗꯒꯤ ꯅꯣꯡꯆꯨꯞ ꯃꯥꯏꯀꯩ ꯑꯁꯣꯝꯗꯒꯤ ꯉꯥꯡꯁꯪ ꯉꯥꯡꯕ ꯑꯔꯪꯕ ꯃꯉꯥꯜ ꯀꯌꯥ ꯐꯨꯖꯟꯅ ꯆꯤꯡꯗꯨꯝ ꯑꯁꯤꯕꯨ ꯊꯨꯒꯥꯏꯒꯗꯕꯒꯤ, ꯌꯣꯠꯁꯤꯟꯒꯗꯕꯒꯤ ꯇꯧꯔꯝꯕꯗꯨ ꯃꯗꯨ ꯆꯪꯕ ꯉꯝꯗ꯭ꯔꯦ꯫ ꯈꯨꯠꯂꯥꯏ ꯑꯗꯨꯒꯤ ꯃꯇꯦꯡꯅ ꯉꯥꯛꯊꯣꯛꯇꯨꯅ ꯃꯉꯥꯜ ꯀꯌꯥ ꯐꯨꯗꯣꯛꯅ ꯂꯩ꯫ ꯁꯅꯥꯒꯤ ꯐꯝꯕꯥꯜ ꯑꯗꯨꯁꯨ ꯃꯈꯣꯡ ꯃꯔꯥ ꯆꯦꯠꯅ ꯑꯃꯥꯏꯕ ꯇꯣꯂꯦꯟꯒꯤ ꯈꯣꯡꯐꯝꯒ ꯃꯥꯟꯅꯅ ꯆꯦꯠꯅ ꯁꯦꯝ ꯁꯥꯈꯤꯕ ꯑꯣꯏꯕꯅ ꯁꯅꯥꯒꯤ ꯐꯝꯕꯥꯜ ꯑꯗꯨꯗ ꯇꯣꯂꯦꯟꯒꯤ ꯈꯨꯠꯂꯥꯏꯗꯨꯅꯗꯤ ꯉꯥꯔꯒ ꯂꯩꯔꯤꯕꯅꯤ꯫ ꯈꯨꯠꯂꯥꯏꯗꯨꯗ ꯑꯀꯟꯕ ꯁꯥꯐꯨ ꯀꯌꯥ ꯐꯪꯂꯕꯁꯨ ꯁꯅꯥꯒꯤ ꯐꯝꯕꯥꯜꯗꯨꯅ ꯉꯥꯛꯇꯨꯅ ꯂꯩ꯫ ꯈꯨꯠꯂꯥꯏꯗꯨꯗꯒꯤ ꯃꯉꯥꯜ ꯀꯌꯥ ꯐꯨꯗꯣꯛꯅ ꯃꯍꯥꯛꯅ ꯅꯣꯡꯆꯨꯞ ꯃꯥꯏꯀꯩ ꯑꯁꯤꯗꯒꯤ ꯂꯥꯛꯂꯤꯕ ꯈꯣꯌꯨꯝ ꯐꯠꯇꯕ ꯇꯥꯏꯕꯪ ꯀꯌꯥꯕꯨ ꯆꯥꯅ ꯃꯆꯤꯟꯖꯥꯛ ꯃꯊꯥ ꯇꯝꯗꯨꯅ ꯂꯥꯛꯂꯤꯕꯁꯤꯕꯨ ꯉꯥꯛꯊꯣꯛ ꯑꯁꯣꯝꯗꯅ ꯑꯃꯥꯏꯕ ꯇꯣꯂꯦꯟꯗꯣ ꯑꯁꯨꯃꯛ ꯃꯁꯥꯗꯨ ꯂꯩꯔꯣꯜ ꯂꯩꯈꯥꯅꯨꯡ ꯂꯩꯕꯥꯛ ꯂꯩꯇꯤꯟꯈꯥꯏꯗꯨꯒ ꯂꯣꯏꯅꯅ ꯄꯨꯊꯔꯛꯄꯅ ꯃꯃꯩ ꯊꯪꯗꯗꯤ ꯃꯍꯥꯛ ꯇꯨꯔꯦꯜ ꯑꯃꯈꯛꯇ ꯇꯥꯁꯤꯜꯂꯤ꯫ ꯂꯩꯔꯣꯜ ꯅꯨꯡꯗ ꯏꯆꯦꯜ ꯑꯣꯏꯅ ꯆꯦꯜꯂꯝꯕ ꯇꯨꯔꯦꯜꯅꯤꯀꯣ꯫ ꯇꯣꯂꯦꯟ ꯃꯃꯥꯏꯗꯨ ꯎꯞꯁꯤꯜꯂꯒ ꯇꯥꯏ꯫ ꯊꯥꯡꯂꯝꯕ ꯃꯤꯀꯨꯞꯇ ꯃꯥ ꯆꯣꯛꯊꯕ ꯂꯩꯇꯅ ꯐꯨꯛ ꯂꯥꯎꯅ ꯍꯧꯒꯠꯂꯤ꯫ ꯃꯥꯏꯀꯩ ꯑꯀꯣꯏꯕ ꯌꯦꯡꯉꯤ, ꯄꯨꯡꯃꯝ ꯃꯝꯃꯤ꯫ ꯑꯗꯨ ꯃꯍꯥꯛꯀꯤ ꯃꯃꯤꯠꯇꯗꯤ ꯃꯌꯦꯛ ꯁꯦꯡꯅ ꯄꯨꯡꯉꯥꯟ ꯉꯥꯟꯅꯗꯤ ꯎꯖꯩ꯫ ꯂꯩꯅꯨꯡ ꯂꯩꯈꯥꯅꯨꯡꯗꯅꯤꯗꯅ ꯑꯩꯅ ꯂꯥꯛꯂꯤꯕꯁꯤꯗꯤ꯫ ꯑꯣ, ꯐꯠꯇ꯭ꯔꯕ ꯃꯤꯇ꯭ꯔꯪ ꯑꯃꯗ ꯑꯩ ꯊꯨꯔꯨꯔꯦꯗꯅ꯫ ꯃꯁꯤꯗꯒꯤ ꯑꯩꯅ ꯀꯔꯝꯅ ꯅꯥꯟꯊꯣꯛꯀꯅꯤ? ꯑꯩꯅ ꯍꯧꯖꯤꯛ ꯇꯥꯔꯛꯂꯤꯕ ꯃꯐꯝ ꯑꯁꯤꯗꯤ ꯅꯣꯔꯣꯛꯀꯤ ꯀꯣꯡꯒꯤ ꯂꯝꯕꯤꯅꯤꯗꯅ꯫ ꯃꯁꯤꯒꯤ ꯇꯨꯔꯦꯜ ꯑꯁꯤ ꯅꯣꯔꯣꯛ ꯑꯁꯤꯗ ꯆꯦꯟꯕ ꯏꯈꯦꯡ ꯇꯨꯔꯦꯜꯅꯤ꯫ ꯃꯐꯝ ꯑꯁꯤꯗ ꯑꯩꯒꯤ ꯂꯣꯏꯅꯕꯤ, ꯑꯩꯒꯤ ꯏꯆꯥ ꯂꯩꯔꯔꯣꯏ꯫ ꯃꯈꯣꯏꯗꯤ ꯀꯔꯥꯏꯗ? ꯃꯈꯣꯏꯗꯤ ꯑꯩꯒꯤ ꯁꯅꯥ ꯀꯣꯅꯨꯡꯗꯨꯗ ꯁꯨꯡꯁꯣꯏ ꯁꯣꯏꯗꯅ ꯂꯩꯔꯝꯒꯅꯤ꯫ ꯑꯩꯒꯤ ꯃꯤꯠꯌꯦꯡꯒꯤ ꯋꯥꯡꯃꯗ ꯇꯣꯉꯥꯟꯕ ꯐꯤꯖꯪ ꯑꯃꯅ ꯈꯟꯅ ꯃꯈꯣꯏꯕꯨ ꯐꯥꯖꯤꯟꯗꯨꯅ ꯂꯣꯠꯇꯨꯅ ꯊꯝꯂꯝꯕ ꯀꯌꯥꯗ ꯃꯇꯤꯛ ꯃꯌꯥꯏ ꯍꯩꯈ꯭ꯔꯕ ꯈꯣꯌꯨꯝꯅꯣ꯫ ꯃꯁꯤꯅ ꯑꯣꯏꯕ ꯇꯥꯏ ꯃꯄꯨ ꯃꯍꯥꯛꯅ ꯇꯔꯥꯏꯕ ꯑꯃ ꯅꯠꯇꯦ, ꯆꯦꯛꯁꯤꯜ ꯈꯣꯡꯐꯝ ꯆꯦꯠꯅ ꯂꯦꯞꯀꯗꯕꯅꯤ꯫ ꯅꯪꯒꯤ ꯄꯨꯟꯁꯤ ꯀꯣꯟꯅꯒꯗꯕꯅꯤ꯫ ꯃꯤꯔꯝꯅꯤ ꯅꯁꯤꯕꯨ ꯀꯟꯅꯕꯒꯤꯗꯃꯛꯇ ꯍꯥꯏꯗꯨꯅ ꯑꯩꯉꯣꯟꯗ ꯊꯧꯗꯥ ꯌꯥꯕꯤꯔꯛꯂꯤꯕꯁꯤ꯫ ꯃꯐꯝ ꯑꯁꯤꯗ ꯃꯥꯒꯤ ꯀꯣꯂꯣꯏ ꯃꯤꯡꯕꯦꯟ ꯑꯩꯅ ꯄꯟꯕ ꯌꯥꯔꯣꯏ꯫ ꯂꯩꯔꯣꯜ ꯂꯩꯈꯥꯅꯨꯡ ꯅꯣꯡꯃꯗꯣꯜ ꯑꯇꯤꯌꯥ ꯊꯛ ꯂꯥꯏꯔꯝꯂꯦꯟ ꯄꯨꯝꯅꯃꯛꯅ ꯄꯟꯕ ꯌꯥꯗꯅ ꯀꯤꯅꯕ ꯀꯣꯂꯣꯏ ꯃꯤꯡꯂꯦꯟ ꯊꯣꯟꯕ꯫ ꯈꯪꯒꯅꯤ ꯉꯁꯤꯗꯤ꯫ ꯑꯌꯨꯝ ꯁꯤꯗꯕ ꯍꯥꯏꯗꯨꯅ ꯑꯃꯥꯏꯕ ꯇꯣꯂꯩ ꯃꯄꯥꯡꯒꯜ ꯄꯨꯝꯅꯃꯛ ꯄꯨꯊꯣꯛꯂꯒ ꯃꯐꯝ ꯑꯁꯤꯗꯒꯤ ꯃꯥꯂꯦꯝ ꯂꯩꯕꯥꯛ ꯂꯩꯊꯦꯟꯒꯥꯏꯁꯤꯡ ꯑꯗꯨ ꯐꯥꯎꯗꯣꯛ ꯐꯥꯎꯗꯣꯛ ꯂꯩꯕꯥꯛ ꯀꯌꯥꯅ ꯅꯤꯡꯈꯥꯏꯔꯛꯂꯤꯕꯗꯨ ꯃꯗꯨ ꯍꯨꯠꯆꯜ ꯍꯨꯠꯆꯜꯂꯒ ꯃꯍꯥꯛ ꯅꯣꯡꯃꯗꯣꯜ ꯑꯇꯤꯌꯥ ꯊꯛ ꯑꯁꯣꯝꯗ ꯄꯥꯏꯈꯠꯂꯛꯂꯝꯃꯤ꯫ ꯑꯗꯨꯒ ꯃꯍꯥꯛꯀꯤ ꯁꯅꯥ ꯀꯣꯅꯨꯡ ꯑꯁꯣꯝꯗ ꯄꯥꯏꯔꯛꯂꯤ꯫ ꯆꯥꯎꯔꯕ ꯆꯤꯡꯖꯥꯎ ꯑꯗꯨꯗ ꯃꯉꯥꯜ ꯀꯌꯥ ꯐꯨꯗꯣꯛꯅ ꯃꯍꯥꯛꯀꯤ ꯇꯤꯃꯦꯟ ꯇꯥꯒꯨꯝꯕ ꯈꯨꯠꯂꯥꯏ ꯑꯗꯨꯅ ꯉꯥꯛꯇꯨꯅ ꯂꯩꯔꯤꯕꯗꯨ ꯎꯏ꯫ ꯃꯗꯣꯝꯗ ꯃꯍꯥꯛ ꯍꯥꯟꯅ ꯆꯪꯂꯨꯗ꯭ꯔꯦ꯫ ꯇꯤꯃꯦꯟ ꯃꯍꯥꯛꯀꯤ ꯈꯨꯠꯂꯥꯏꯗꯨꯅ ꯃꯄꯨꯡ ꯐꯥꯅ ꯉꯥꯛꯊꯣꯛꯄ ꯉꯝꯂꯒꯅꯤ ꯍꯥꯏꯕꯗꯨ ꯈꯪꯗꯨꯅ ꯆꯥꯎꯔꯕ ꯆꯤꯡ ꯑꯗꯨꯗ ꯌꯨꯝꯕꯤ ꯀꯌꯥ ꯌꯨꯡꯅ ꯁꯅꯥ ꯀꯣꯅꯨꯡ ꯁꯥꯔꯤꯕ ꯑꯗꯣꯝꯗ ꯃꯍꯥꯛ ꯆꯪꯂꯛꯂꯦ ꯍꯥꯏꯔꯒ ꯃꯥꯏꯀꯩ ꯁꯂꯥꯏ ꯈꯪꯗꯅ ꯂꯥꯎ ꯈꯣꯡꯂꯤ꯫ ꯃꯃꯩꯊꯪꯗ ꯃꯍꯥꯛꯀꯤ ꯃꯆꯤꯜꯗ ꯐꯤꯖꯪ ꯄꯨꯝꯅꯃꯛ ꯍꯥꯏꯗꯣꯛꯅ ꯇꯣꯉꯥꯟꯕ ꯃꯤꯇ꯭ꯔꯪꯒꯤ ꯐꯤꯖꯪ ꯈꯨꯝꯗꯨꯅ ꯂꯩꯔꯝꯕꯗꯨ ꯀꯣꯛꯅꯕꯒꯤꯗꯃꯛꯇ ꯃꯆꯤꯜꯗ ꯑꯀꯟꯕ ꯂꯥꯏꯁꯣꯜ ꯑꯗꯨ ꯁꯣꯜꯂꯒ ꯃꯥꯏꯀꯩ ꯁꯂꯥꯏ ꯈꯪꯗꯅ ꯐꯨꯔꯨ ꯍꯥꯏꯗꯨꯅ ꯀꯥꯝꯈꯤꯕꯅꯤ꯫ ꯊꯪꯅꯕ ꯃꯤꯀꯨꯞꯇ ꯃꯍꯥꯛꯀꯤ ꯃꯆꯥꯅꯤꯄꯥ ꯊꯋꯥꯏ ꯂꯥꯛꯄ ꯑꯃ, ꯃꯍꯥꯛꯀꯤ ꯂꯣꯏꯅꯕꯤ ꯆꯤꯡ ꯃꯅꯨ ꯂꯥꯡꯂꯦꯟ, ꯃꯈꯣꯏ ꯑꯍꯨꯝꯗꯨ ꯆꯥꯎꯔꯕ ꯌꯨꯝꯕꯤ ꯑꯗꯨꯒꯤ ꯃꯊꯛꯇ ꯃꯁꯥꯗꯨ ꯅꯞꯁꯤꯟꯅ ꯌꯨꯝꯕꯤ ꯑꯁꯤꯗ ꯃꯈꯣꯏꯒꯤ ꯃꯁꯥꯗꯨ ꯇꯤꯟꯁꯤꯟꯅ ꯌꯨꯝꯕꯤ ꯅꯨꯡ ꯑꯁꯤꯗ ꯆꯤꯡꯁꯤꯜꯂꯒ ꯂꯩꯔꯝꯕꯅꯤ꯫ ꯃꯁꯥ ꯇꯪꯈꯥꯏ ꯇꯪꯈꯥꯏꯃꯨꯛꯀꯤ ꯆꯥꯡꯗꯤ ꯆꯥꯎꯔꯕ ꯌꯨꯝꯕꯤ ꯑꯁꯤꯒꯤ ꯃꯅꯨꯡꯗ ꯅꯞꯁꯤꯟ ꯆꯤꯡꯁꯤꯟꯗꯨꯅ ꯂꯩꯔꯝꯃꯤ꯫ ꯇꯣꯂꯦꯟ ꯃꯗꯨ ꯎꯕꯗ ꯉꯛꯄꯅꯤ꯫ "ꯑꯌꯨꯝ ꯁꯤꯔꯕ, ꯑꯌꯨꯝ ꯁꯤꯔꯕ! ꯀꯔꯤ ꯃꯇꯧꯅꯣ ꯑꯩꯅ ꯎꯔꯤꯕꯁꯤꯗꯤ? ꯑꯩꯒꯤ ꯂꯣꯏꯅꯕꯤ ꯑꯅꯤꯃꯛ, ꯑꯩꯒꯤ ꯏꯆꯥ ꯄꯤꯛꯂꯤꯕ ꯃꯈ꯭ꯋꯥꯡꯒꯤ ꯁꯔꯨꯛꯇꯤ ꯆꯥꯎꯔꯕ ꯌꯨꯝꯕꯤ ꯑꯁꯤꯒꯤ ꯃꯅꯨꯡꯗ ꯌꯨꯝꯕꯤ ꯑꯁꯤꯅ ꯇꯣꯠꯁꯤꯟ ꯆꯥꯁꯤꯟꯅꯒꯗꯕꯒꯤ ꯍꯣꯠꯅꯔꯒ ꯂꯩꯔꯤ꯫ ꯌꯨꯝꯕꯤ ꯑꯁꯤꯗ ꯊꯃꯥꯏ ꯁꯟꯗꯨꯅ ꯃꯈꯣꯏꯒꯤ ꯊꯋꯥꯏ ꯃꯤꯔꯦꯜꯁꯦ ꯂꯥꯛꯁꯤꯟꯅꯕ ꯍꯣꯠꯅꯕꯗꯅꯤ꯫ ꯀꯔꯤꯒꯨꯝꯕ ꯌꯨꯝꯕꯤ ꯑꯁꯤꯅ ꯃꯈꯣꯏ ꯄꯨꯝꯅ ꯌꯣꯠꯁꯟ ꯆꯤꯡꯁꯤꯟꯈꯤꯕ ꯇꯥꯔꯕꯗꯤ ꯑꯩꯅ ꯄꯨꯟꯁꯤꯒꯤ ꯑꯣꯏꯅ ꯃꯈꯣꯏꯕꯨ ꯑꯃꯨꯛ ꯍꯟꯅ ꯎꯕ ꯐꯪꯂꯝꯂꯣꯏꯗꯕꯅꯤꯀꯣ" ꯍꯥꯏꯗꯨꯅ ꯑꯃꯥꯏꯕ ꯇꯣꯂꯦꯟ ꯈꯨꯇꯣꯝ ꯆꯦꯠꯅ ꯇꯥꯁꯤꯜꯂꯒ ꯌꯨꯝꯕꯤ ꯑꯗꯨꯗ ꯑꯃꯨꯛꯀꯤ ꯈꯨꯊꯤꯟꯅ ꯌꯨꯝꯕꯤ ꯑꯗꯨ ꯃꯁꯨꯡ ꯇꯔꯦꯠ ꯊꯣꯛꯅ ꯇꯦꯛꯄꯅꯤ꯫ ꯒ꯭ꯔꯣꯡ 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 ꯍꯥꯏꯗꯨꯅ ꯍꯥꯏꯊꯔꯦ꯫ ꯑꯗꯨꯒ ꯃꯍꯥꯛꯀꯤ ꯅꯨꯄꯤ ꯂꯨꯁꯤ, ꯃꯍꯥꯛꯀꯤ ꯅꯨꯄꯤ ꯆꯤꯡ ꯃꯅꯨ ꯂꯥꯡꯂꯦꯟ, ꯃꯆꯥꯅꯤꯄꯥ ꯊꯋꯥꯏ ꯂꯥꯛꯄꯗꯨ ꯌꯨꯝꯕꯤ ꯅꯨꯡꯗ ꯆꯥꯁꯤꯟꯅ ꯃꯈ꯭ꯋꯥꯡ ꯐꯥꯎꯕ ꯌꯨꯝꯕꯤ ꯅꯨꯡ ꯆꯪꯂꯒ ꯂꯩꯔꯝꯕꯗꯨ ꯄꯣꯗ꯭ꯔꯣꯛ ꯂꯥꯎꯅ ꯃꯁꯥꯗꯨ ꯀꯦꯜꯂꯛꯂꯒ ꯂꯩꯃꯥꯏꯗ ꯄꯣꯞ ꯄꯣꯞ ꯍꯥꯏꯗꯨꯅ ꯇꯥꯔꯦ꯫ ꯑꯃꯥꯏꯕ ꯇꯣꯂꯦꯟꯅ ꯆꯦꯟꯁꯤꯜꯂꯒ, "ꯅꯈꯣꯏ ꯀꯔꯤꯁꯨ ꯇꯧꯗ꯭ꯔꯕ꯭ꯔꯥ? ꯅꯈꯣꯏ ꯀꯩꯗꯧꯔꯦ?" ꯂꯨꯁꯤꯗꯤ ꯊꯣꯏꯅ ꯍꯦꯟꯅ ꯃꯁꯥꯗꯣ ꯊꯋꯥꯏ ꯂꯥꯛꯄꯁꯤꯒꯤꯗꯃꯛ ꯋꯥꯗꯨꯅ ꯂꯩꯔꯝꯕꯅꯤ꯫ ꯃꯈꯣꯏ ꯃꯄꯤ ꯇꯥꯅ ꯀꯞꯅ ꯃꯄꯨꯔꯣꯏꯕꯁꯤꯕꯨ ꯇꯥꯅꯕ ꯀꯌꯥꯔꯛ ꯂꯥꯎꯈꯤ꯫ ꯑꯗꯨꯕꯨ ꯀꯜꯂꯕ ꯃꯤꯇ꯭ꯔꯪꯒꯤ ꯐꯤꯖꯪ ꯑꯗꯨꯅ ꯐꯠꯇꯕ ꯈꯣꯌꯨꯝ ꯑꯗꯨꯅ ꯈꯜꯂꯒ ꯊꯝꯈꯤꯕꯅ ꯃꯈꯣꯏꯅ ꯈꯪꯕ ꯉꯝꯗꯕꯅꯤ꯫ ꯑꯃꯥꯏꯕ ꯇꯣꯂꯦꯟꯅ ꯉꯁꯤ ꯈꯪꯂꯤ꯫ ꯃꯤꯔꯝꯂꯦꯟ ꯑꯁꯤꯕꯨ ꯃꯄꯨꯡ ꯐꯥꯅ ꯈꯨꯗꯨꯝ ꯆꯟꯕ ꯉꯝꯗꯕ ꯇꯥꯔꯕꯁꯨ, ꯃꯍꯥꯛꯀꯤ ꯌꯦꯛꯅꯕ ꯈꯣꯌꯨꯝ ꯑꯁꯤꯅ ꯃꯤꯇ꯭ꯔꯪꯒꯤ ꯂꯥꯡ ꯊꯥꯛꯅ ꯃꯤꯔꯝꯂꯦꯟ ꯑꯁꯤꯒꯤ ꯃꯐꯝ ꯈꯨꯗꯤꯡꯃꯛꯇ ꯃꯍꯥꯛꯅ ꯁꯥꯟꯅꯅꯤꯡꯕ ꯃꯑꯣꯡꯗ ꯁꯥꯟꯅꯕ ꯌꯥꯏ, ꯃꯍꯥꯛꯅ ꯈꯨꯗꯨꯝ ꯆꯟꯅꯤꯡꯕ ꯃꯑꯣꯡꯗ ꯆꯟꯕ ꯌꯥꯏ ꯍꯥꯏꯕꯁꯤ ꯉꯁꯤꯒꯤ ꯅꯨꯃꯤꯠꯇꯒꯤ ꯇꯣꯂꯦꯟꯅꯁꯨ ꯈꯪꯈꯤꯔꯝꯃꯤ꯫ ꯆꯥꯎꯔꯕ ꯌꯨꯝꯕꯤ ꯑꯗꯨ ꯃꯄꯨꯡ ꯐꯥꯅ ꯊꯨꯗꯦꯛꯂꯦ ꯊꯨꯒꯥꯏꯔꯦ ꯍꯥꯏꯔꯒ ꯃꯍꯥꯛꯀꯤ ꯂꯣꯏꯅꯕꯤ ꯃꯆꯥꯕꯨꯁꯨ ꯀꯟꯕ ꯉꯝꯈꯤ ꯑꯃꯥꯏꯕ ꯇꯣꯂꯦꯟꯅ꯫ ꯁꯨꯡꯊꯥ ꯊꯥꯖꯔꯨꯗꯕ ꯃꯪꯂꯥꯟꯒꯨꯝꯕ ꯊꯧꯗꯣꯛꯅꯤ ꯑꯃꯥꯏꯕ ꯇꯣꯂꯦꯟꯒꯤ ꯄꯨꯟꯁꯤꯗ ꯉꯁꯤ ꯊꯣꯛꯂꯤꯕꯁꯤ꯫ ꯃꯁꯥꯅ ꯃꯃꯤꯠ ꯃꯛꯅ ꯎꯖꯔꯕꯁꯨ ꯊꯥꯖꯕ ꯉꯝꯗꯦ꯫ ꯃꯁꯤꯕꯨ ꯀꯔꯝꯕ ꯃꯤꯇ꯭ꯔꯪꯅꯣ? ꯀꯌꯥꯗ ꯂꯥꯡꯑꯣ ꯂꯥꯡꯗꯥꯏ ꯍꯥꯏꯔꯤꯕ ꯊꯋꯥꯏ ꯌꯥꯎꯗ꯭ꯔꯕ ꯃꯁꯤꯒꯤ ꯌꯨꯝꯕꯤ ꯑꯁꯤꯗꯕꯨ ꯊꯋꯥꯏ ꯌꯥꯎꯕ ꯑꯃ ꯑꯣꯏꯅ ꯏꯇꯨ ꯏꯆꯥ ꯄꯨꯝꯅꯃꯛꯄꯨ ꯆꯤꯡꯁꯤꯡ ꯐꯤꯖꯪꯒꯤ ꯃꯔꯨꯝꯗꯨ ꯀꯨꯞꯁꯤꯟꯅ ꯆꯥꯁꯤꯟꯒꯗꯕꯒꯤ ꯍꯣꯠꯅꯍꯟꯕ ꯉꯝꯕ ꯍꯥꯏꯗꯨꯅ ꯃꯍꯥꯛ ꯃꯊꯃꯣꯏꯗ ꯍꯟꯖꯤꯟ ꯍꯟꯖꯤꯟ ꯇꯤꯃꯦꯟ ꯇꯥꯅ ꯊꯤꯟꯕꯒꯨꯝ ꯁꯣꯛꯂꯝꯃꯤ꯫ ꯃꯍꯥꯛ ꯃꯁꯤꯒꯤ ꯊꯧꯗꯣꯛ ꯑꯁꯤꯃꯗꯤ ꯃꯤꯀꯨꯞ ꯈꯨꯗꯤꯡ ꯀꯥꯎꯕ ꯉꯝꯗꯅ ꯃꯄꯨꯟꯁꯤ ꯆꯨꯞꯄ ꯂꯩꯍꯧꯔꯒꯅꯤ ꯍꯥꯏꯗꯅ ꯃꯁꯥꯅꯁꯨ ꯈꯪꯖꯔꯝꯃꯤ꯫ ꯅꯥꯀꯜ ꯑꯁꯣꯝꯗꯅ ꯀꯝꯗꯧꯔꯤꯕ? ꯅꯨꯃꯤꯗꯥꯡꯒꯤ ꯃꯇꯝ ꯃꯄꯨꯡ ꯐꯥꯅ ꯑꯣꯏꯁꯤꯟꯈ꯭ꯔꯕꯗ ꯇꯝꯌꯥꯊꯦꯜ ꯈꯨꯜ ꯑꯁꯣꯝꯗ ꯅꯣꯡꯆꯨꯞ ꯃꯥꯏꯀꯩ ꯑꯁꯣꯝꯗꯒꯤ ꯑꯀꯟꯕ ꯅꯣꯡꯂꯩ ꯅꯨꯡꯁꯤꯠ ꯀꯌꯥ ꯇꯧꯔꯛꯀꯅꯤ ꯍꯥꯏꯗꯨꯅ ꯈꯜꯂꯨꯔꯕꯗꯣ ꯃꯤꯀꯨꯞ ꯑꯁꯤꯃꯛꯇꯗ ꯂꯣꯏꯅꯃꯛ ꯂꯦꯞꯈ꯭ꯔꯦ꯫ ꯅꯣꯡ ꯑꯈꯥꯛ ꯑꯔꯥꯎ ꯂꯦꯞꯈ꯭ꯔꯕ ꯃꯇꯨꯡꯗ ꯑꯃꯝꯕ ꯅꯣꯡ ꯄꯨꯕ ꯂꯩꯆꯤꯜ ꯀꯌꯥꯅ ꯅꯣꯡꯆꯨꯞ ꯃꯥꯏꯀꯩ ꯑꯁꯣꯝꯗꯒꯤ ꯁꯟꯗꯣꯛꯂꯝꯕꯗꯣ ꯄꯨꯡꯍꯟ ꯍꯟꯖꯤꯟꯈ꯭ꯔꯕ ꯃꯇꯨꯡꯗ ꯊꯥꯕꯜꯒꯤ ꯃꯉꯥꯜꯅ ꯅꯣꯡꯆꯨꯞ ꯃꯥꯏꯀꯩ ꯑꯁꯣꯝꯗꯁꯨ ꯄꯨꯡꯉꯥꯟ ꯉꯥꯟꯅ ꯌꯦꯜꯂꯤꯕꯗꯨ ꯎꯔꯔꯦ꯫ ꯃꯈꯣꯏ ꯅꯤꯡꯁꯥ ꯁꯣꯔ ꯍꯟꯗꯣꯛꯅ ꯂꯩꯔꯤ꯫ ꯉꯔꯥꯡꯗꯒꯤ ꯈꯨꯟꯖꯥ ꯀꯌꯥꯁꯨ ꯃꯁꯥꯒꯤ ꯃꯌꯨꯝꯗ ꯅꯨꯃꯤꯗꯥꯡ ꯅꯨꯃꯤꯗꯥꯡ ꯂꯦꯛꯄꯗꯨ ꯀꯤ ꯍꯥꯏꯗꯅ ꯃꯅꯤꯡ ꯆꯤꯡꯖꯥꯎ ꯅꯛꯅꯕ ꯌꯨꯝ ꯁꯥꯔꯤꯕ ꯈꯨꯟꯖꯥꯁꯤꯡ ꯑꯗꯨ ꯂꯥꯛꯂꯒ ꯉꯁꯤ ꯅꯨꯃꯤꯗꯥꯡꯁꯨ ꯀꯥꯔꯣꯡꯒꯤ ꯃꯌꯨꯝ ꯁꯨꯃꯥꯡ ꯊꯦꯂꯣꯡ ꯃꯪꯒꯣꯜꯗ ꯂꯦꯛꯂꯦ꯫ ꯃꯥꯒꯤ ꯂꯣꯏꯅꯕꯤ ꯁꯤꯝꯂꯥꯒꯤ ꯃꯐꯝꯗꯗꯤ ꯃꯅꯤ ꯌꯥꯏ ꯑꯣꯏꯕꯗꯨ ꯃꯤꯉꯝꯕꯒꯤ ꯃꯈꯨꯠꯇ ꯁꯤꯟꯅꯔꯝꯂꯦ ꯍꯥꯏꯗꯨꯅ ꯇꯝꯈꯤꯕꯅꯤ꯫ ꯃꯈꯣꯏ ꯆꯥꯛꯆꯥ ꯃꯇꯝ ꯌꯧꯔꯦ꯫ ꯆꯥꯛꯁꯤ ꯈꯔ ꯈꯖꯤꯛ ꯊꯦꯡꯂꯦ ꯉꯁꯤ ꯅꯨꯃꯤꯠ ꯑꯁꯤꯃꯁꯨ꯫ ꯁꯤꯝꯂꯥꯅ ꯀꯥꯔꯣꯡ ꯑꯁꯤꯗ ꯃꯃꯤꯠ ꯄꯩꯅ ꯄꯩꯅꯁꯨ ꯌꯦꯡꯉꯤ꯫ ꯃꯄꯨꯔꯣꯏꯕꯁꯤꯅ ꯃꯅꯤ ꯌꯥꯏ ꯑꯣꯏꯕꯗꯨ ꯊꯤꯟꯗꯣꯛꯈ꯭ꯔꯤꯕꯗꯨ ꯃꯊꯃꯣꯏꯅꯨꯡ ꯑꯁꯤꯗꯗꯤ ꯃꯍꯥꯛ ꯌꯥꯅꯤꯡꯕ ꯅꯠꯇꯦ꯫ ꯀꯥꯔꯣꯡ, "ꯅꯨꯄꯤ, ꯅꯪꯕꯨ ꯆꯥꯐꯝ ꯊꯣꯛꯄꯗꯨ ꯑꯗꯨꯃꯛ ꯆꯨꯝꯅ ꯆꯥꯔꯨ ꯀꯩꯗꯧꯕꯒꯦ? ꯑꯩꯉꯣꯟꯗ ꯅꯃꯤꯠꯇꯨꯅ ꯄꯩꯅ ꯄꯩꯅ ꯌꯦꯡꯂꯤꯕꯗꯨꯕꯨ ꯑꯩꯉꯣꯟꯗ ꯀꯔꯤ ꯍꯥꯏꯅꯤꯡꯕ? ꯑꯩꯒꯤ ꯏꯐꯝꯗ ꯀꯔꯤ ꯅꯍꯥꯛꯅ ꯄꯦꯟꯗꯕ ꯂꯩꯔꯕꯒꯦ?" ꯃꯌꯣꯝꯕꯤꯗꯨꯅ ꯅꯣꯛꯏ, ꯃꯃꯥ ꯃꯄꯥꯒꯤ ꯃꯑꯣꯡꯗꯨ ꯎꯕꯗ꯫ "ꯕꯥꯕꯥ, ꯏꯃꯥ, ꯑꯁ, ꯑꯩ ꯑꯗꯨꯝ ꯏꯀꯥꯏꯀꯣ꯫ ꯍꯅꯨ ꯊꯪꯗ ꯅꯨꯡꯁꯤ ꯅꯤꯉꯣꯜꯒꯤ ꯃꯤꯠꯌꯦꯡꯀꯁꯨ ꯌꯦꯡꯅꯔꯤꯕꯣꯏꯔꯦ" ꯍꯥꯏꯗꯅ ꯈꯤ ꯈꯤ ꯍꯥꯏꯗꯅ ꯅꯣꯛꯂꯤ꯫ ꯃꯇꯩ ꯃꯅꯥꯎ ꯑꯅꯤꯃꯛꯇꯨ ꯏꯆꯣꯞ ꯆꯣꯞ꯫ ꯁꯤꯝꯂꯥꯅ, "ꯅꯤꯄꯥ ꯅꯪꯅ ꯃꯔꯣꯜ ꯑꯃ꯫ ꯑꯩ ꯅꯪꯒꯤ ꯅꯐꯝꯗ ꯋꯥꯔꯧꯕ ꯁꯥꯎꯅꯤꯡꯕ ꯌꯥꯝ ꯂꯩꯀꯣ꯫ ꯏꯁ, ꯄꯥꯕ ꯏꯃꯥꯁꯤ ꯌꯦꯡꯉꯨꯅꯦ, ꯑꯩꯅ ꯃꯈꯣꯏꯒꯤ ꯃꯔꯛꯁꯤꯗ ꯂꯩꯕꯁꯤꯗ ꯑꯣꯏꯅꯖꯕꯒ ꯑꯃꯠꯇ ꯐꯪꯗ꯭ꯔ ꯃꯥꯜꯂꯦ" ꯍꯥꯏꯗꯅ ꯃꯍꯥꯛ ꯃꯕꯨꯛꯅꯤꯡꯗ ꯈꯟꯖꯩ꯫ ꯃꯆꯤꯜꯗꯗꯤ ꯍꯥꯏꯗꯣꯛꯇꯦ꯫ ꯆꯥꯛ ꯄ꯭ꯔꯞ ꯄ꯭ꯔꯞ ꯆꯥꯔꯦ ꯍꯥꯏꯔꯒ ꯃꯍꯥꯛ ꯋꯥ ꯈꯪꯕꯤ ꯁꯥꯅ ꯃꯌꯣꯝꯕꯤ ꯑꯗꯣ ꯃꯄꯥꯟ ꯂꯥꯡꯗ ꯈꯨꯟꯖꯥ ꯀꯌꯥꯅ ꯂꯩꯔꯤꯕ ꯁꯨꯝꯅ ꯊꯣꯛꯈ꯭ꯔꯦ꯫ ꯃꯔꯛꯇ ꯐꯝꯃꯒ ꯋꯥꯔꯤ ꯁꯥꯈ꯭ꯔꯦ꯫ ꯀꯥꯔꯣꯡꯅ, "ꯅꯨꯄꯤ, ꯀꯔꯤꯅꯣ ꯍꯥꯏꯕꯅꯤ ꯅꯪꯅ ꯅꯃꯤꯠꯅ ꯄꯩꯅ ꯄꯩꯅ ꯌꯦꯡꯅ ꯑꯃꯨꯛ ꯑꯃꯨꯛ ꯑꯩꯉꯣꯟꯗ ꯈꯥꯅ? ꯀꯔꯤꯕꯨ ꯇꯥꯛꯂꯤꯕꯅꯣ, ꯀꯔꯤꯕꯨ ꯈꯪꯍꯜꯂꯤꯕꯅꯣ ꯍꯥꯏꯕꯅꯤ?" ꯁꯤꯝꯂꯥꯅ, "ꯅꯪꯅ ꯅꯠꯇ꯭ꯔꯣ ꯃꯅꯤꯌꯥꯏ ꯑꯣꯏꯕꯗꯣ ꯊꯤꯟꯈꯤꯅꯨ, ꯊꯤꯟꯈꯤꯅꯨ ꯑꯩꯅ ꯍꯥꯏꯔꯃꯛꯇꯗ ꯅꯇꯥꯎ ꯅꯤꯡꯉꯝꯕꯒꯤ ꯃꯅꯥꯛꯇ ꯊꯤꯟꯈ꯭ꯔꯤꯕꯗꯣ? ꯍꯧꯖꯤꯛꯇꯤ ꯀꯔꯤ ꯁꯥꯒꯗꯧꯔꯤ? ꯀꯔꯤꯒꯨꯝꯕ ꯈꯨꯗꯛꯀꯤ ꯊꯧꯗꯣꯛ ꯇꯝꯊꯤꯅꯤꯡꯉꯥꯏ ꯑꯣꯏꯕ ꯃꯁꯛ ꯑꯃ ꯊꯣꯛꯂꯛꯂꯣ, ꯅꯪꯅ ꯀꯔꯤ ꯀꯟꯕ ꯉꯝꯗꯧꯔꯤꯒꯦ?" "ꯍꯦꯔꯥ ꯅꯨꯄꯤ, ꯅꯪ ꯃꯥ ꯍꯥꯏꯕ ꯋꯥꯍꯩꯗꯨ ꯁꯤꯖꯤꯟꯅꯒꯅꯨꯗ꯫ ꯇꯥꯕ ꯅꯨꯡꯉꯥꯏꯇꯦꯗ꯫" "ꯀꯔꯤꯒꯤ ꯇꯥꯕ ꯅꯨꯡꯉꯥꯏꯇꯕ? ꯁꯤꯒꯗꯧꯔꯤꯕ ꯃꯇꯥꯡ ꯂꯥꯛꯂꯕ ꯃꯇꯝꯗ ꯅꯍꯥꯛ ꯀꯃꯥꯏꯅ ꯀꯟꯒꯗꯧꯔꯤꯕꯅꯣ ꯍꯥꯏꯕꯅꯤꯗ꯫ ꯍꯧꯖꯤꯛ ꯈꯨꯜ ꯑꯁꯤꯒꯤ ꯂꯩꯔꯤꯕ ꯃꯑꯣꯡ ꯃꯇꯧ ꯈꯪꯂꯤꯕ ꯅꯠꯇ꯭ꯔꯥ? ꯎꯔꯨꯝ ꯀꯧꯕ ꯀꯥꯡꯂꯨꯞ ꯑꯁꯤ ꯐꯥꯎꯕ ꯈꯨꯜ ꯑꯁꯤꯗꯒꯤ ꯇꯥꯟꯊꯣꯛꯅꯤꯡꯕꯅ ꯑꯩꯗꯤ ꯈ꯭ꯔꯣ ꯈ꯭ꯔꯣ ꯈꯣꯠꯂꯕꯅꯤ꯫" ꯀꯥꯔꯣꯡ, "ꯇꯞꯅ ꯉꯥꯡꯉꯨꯅꯦ ꯅꯨꯄꯤ꯫ ꯍꯨꯔꯥꯟ ꯆꯤꯟꯊꯤ ꯇꯧꯕ ꯃꯈꯣꯏ ꯀꯥꯡꯂꯨꯞꯇꯤ ꯌꯦꯅꯈꯥ ꯂꯨꯈꯥꯗꯒꯤ ꯂꯨꯝꯃꯒ ꯂꯩꯔꯝꯂꯁꯨ ꯈꯪꯕ ꯅꯠꯇꯦ꯫" "ꯑꯩꯁꯨ ꯈꯜꯂꯤꯕꯅꯤ꯫ ꯎꯔꯨꯝ ꯀꯥꯡꯂꯨꯞ ꯑꯁꯤ ꯄꯥꯝꯕꯩ ꯑꯃ ꯅꯠꯇ꯭ꯔꯒ ꯄꯥꯝꯕꯩ ꯑꯃ ꯍꯟꯗꯛꯀꯤ ꯊꯥꯅꯨꯡ ꯑꯁꯤꯗ ꯈꯨꯜ ꯑꯁꯤꯗꯒꯤ ꯇꯥꯟꯊꯣꯛꯈꯤꯗꯕ ꯇꯥꯔꯕꯗꯤ, ꯃꯊꯪ ꯊꯥ ꯄꯥꯟꯊꯂꯛꯄꯗꯗꯤ ꯈꯨꯜ ꯑꯁꯤ ꯀꯔꯤꯒꯨꯝꯕ ꯑꯆꯧꯕ ꯊꯥꯖꯔꯨꯗꯕ ꯊꯧꯗꯣꯛ ꯑꯃꯗꯤ ꯈꯨꯗꯣꯡꯊꯤꯕꯒꯤ ꯃꯁꯛ ꯑꯣꯏꯅ ꯊꯣꯛꯂꯛꯂꯅꯤ ꯍꯥꯏꯕꯁꯤ ꯑꯩꯅ ꯈꯪꯕ ꯉꯝꯂꯤ꯫ ꯑꯩꯒꯤ ꯃꯪꯍꯥꯗꯁꯨ ꯇꯣꯏꯅ ꯈꯨꯟꯖꯥ ꯃꯤꯑꯣꯏꯁꯤꯡ ꯍꯥꯠꯇꯣꯛꯅꯕ, ꯑꯃꯅ ꯑꯃ ꯑꯉꯝ ꯑꯉꯝ ꯁꯦꯠꯂꯒ ꯆꯥꯅꯕ ꯃꯪꯂꯥꯟ ꯀꯌꯥꯁꯨ ꯇꯣꯏꯅ ꯃꯪꯉꯤꯕꯅꯤ꯫" ꯃꯗꯨ ꯇꯥꯔꯨꯕꯗꯒꯤ ꯁꯤꯝꯂꯥ ꯍꯦꯟꯅ ꯃꯁꯥꯗ ꯄꯥꯈꯠ ꯊꯥꯀꯠꯄ ꯑꯃ ꯌꯥꯎꯔꯛꯂꯤ꯫ "ꯀꯔꯤ ꯍꯥꯏꯕ ꯅꯤꯄꯥ? ꯑꯗꯨꯝꯅ ꯍꯦꯛ ꯅꯍꯥꯛ ꯅꯃꯪꯗ ꯃꯪꯕꯅ ꯅꯍꯥꯟ ꯃꯈꯩ ꯑꯩꯉꯣꯟꯗ ꯇꯝꯗ꯭ꯔꯤꯕ ꯀꯔꯤꯒꯤꯅꯣ?" "ꯁꯤꯝꯂꯥ, ꯑꯩꯅ ꯍꯥꯏꯔꯤꯕꯁꯤ ꯐꯥꯒꯤ ꯅꯠꯇꯦ꯫ ꯈ꯭ꯋꯥꯏꯗꯒꯤ ꯐꯠꯇꯕ ꯀꯥꯡꯂꯨꯞ ꯑꯃ ꯑꯣꯏꯔꯝꯂꯦ ꯎꯔꯨꯝ ꯀꯥꯡꯂꯨꯞꯁꯤ꯫ ꯃꯈꯣꯏꯅ ꯈꯨꯜ ꯑꯁꯤꯒꯤ ꯆꯥꯎꯈꯠꯆꯔꯛꯇꯨꯅ, ꯑꯩꯅ ꯀꯟꯅ ꯍꯣꯠꯅꯖꯗꯨꯅ, ꯑꯃꯅ ꯑꯃꯒꯤ ꯃꯇꯦꯡ ꯄꯥꯡꯅ ꯅꯨꯡꯁꯤ ꯆꯥꯟꯅꯅ ꯆꯥꯛꯇ ꯂꯟꯗ ꯆꯥꯅꯤꯡꯉꯥꯏ ꯊꯛꯅꯤꯡꯉꯥꯏ ꯋꯥꯠꯇꯅ ꯂꯩꯕꯁꯤ ꯌꯥꯝꯅ ꯀꯜꯂꯛꯏ꯫ ꯈꯨꯜꯂꯥꯛꯄ ꯑꯩꯒꯤ ꯏꯐꯝꯗ ꯐꯥꯎꯕ ꯃꯈꯣꯏꯅ ꯁꯤꯡꯅꯔꯤ ꯍꯥꯏꯕꯒꯤ ꯃꯃꯤ ꯐꯪꯗꯦ꯫ ꯄꯧꯊꯥꯃꯩꯅ ꯑꯩꯉꯣꯟꯗ ꯃꯌꯦꯛ ꯁꯦꯡꯅ ꯇꯝꯂꯕꯅꯤ꯫ ꯑꯗꯨꯒ ꯁꯤꯝꯂꯥ, ꯃꯁꯤꯅ ꯃꯁꯤ ꯑꯣꯏꯔꯦ ꯍꯥꯏꯔꯒ ꯅꯆꯥꯅꯨꯄꯤ ꯃꯌꯣꯝꯕꯤꯁꯦ ꯅꯪ ꯇꯣꯏꯅ ꯐꯖꯅ ꯆꯦꯛꯁꯤꯟꯅ ꯁꯦꯟꯅꯒꯗꯕꯅꯤꯀꯣ꯫ ꯈꯨꯜ ꯑꯁꯤꯒꯤ ꯋꯥꯡꯃ ꯁꯣꯝꯗ ꯊꯥꯗꯣꯛꯄ ꯌꯥꯔꯤ꯫ ꯌꯥꯏꯔꯝꯂꯦꯟꯒꯤ ꯇꯣꯂꯦꯟ꯫ ꯑꯩꯒꯤ ꯇꯨꯡꯗ ꯉꯁꯥꯏ ꯑꯩꯅ ꯈꯣꯡꯁꯥꯟꯕ ꯆꯠꯄꯗ ꯐꯥꯎꯕ ꯐꯅ ꯁꯥꯡꯅ ꯏꯟꯅꯔꯛꯂꯝꯃꯤ꯫ ꯃꯗꯨꯗꯒꯤ ꯑꯩꯅ ꯂꯩ ꯂꯩꯗꯨꯅ ꯆꯠꯇꯨꯅ ꯃꯂꯪꯄꯥꯜꯗ ꯇꯥꯎꯅ ꯄꯥꯏꯈꯤꯕꯗꯒꯤ ꯃꯍꯥꯛ ꯑꯩꯒꯤ ꯇꯨꯡꯗ ꯏꯟꯅꯔꯛꯈꯤꯗꯕꯅꯤ꯫ ꯉꯥꯏꯈꯣꯅꯦ ꯅꯤꯄꯥ, ꯑꯩ ꯋꯥꯍꯪ ꯑꯃꯇ ꯍꯪꯒꯦ꯫ ꯅꯍꯥꯛꯅ ꯅꯈꯣꯡꯅ ꯊꯣꯡꯅ ꯃꯤꯉꯝꯕꯒꯤ ꯃꯅꯥꯛꯇ ꯆꯠꯄ ꯃꯇꯝꯗ ꯅꯨꯃꯤꯠ ꯅꯤꯅꯤ ꯍꯨꯝꯅꯤꯗꯤ ꯌꯥꯝꯗ꯭ꯔꯕꯗ ꯆꯪꯏ꯫ ꯑꯗꯨꯒ ꯅꯍꯥꯛꯅ ꯉꯁꯥꯏ ꯆꯥꯎꯔꯕ ꯀꯕꯣꯀꯩꯒꯤ ꯂꯪꯉꯣ ꯂꯪꯒꯥꯏ ꯂꯧꯔꯒ ꯃꯂꯪꯄꯥꯜꯗ ꯇꯥꯎꯗꯨꯅ ꯆꯠꯈ꯭ꯔꯦ ꯍꯥꯏ꯫ ꯃꯤꯉꯝꯕꯒꯤ ꯃꯈꯣꯜꯗꯨꯗꯒꯤ ꯑꯩꯈꯣꯏꯒꯤ ꯇꯝꯌꯥꯊꯦꯜ ꯈꯨꯜꯁꯤ ꯐꯥꯎꯕ ꯍꯜꯂꯛꯄꯗ ꯑꯁꯨꯛ ꯌꯥꯝꯅ ꯑꯇꯦꯟꯕ ꯃꯇꯝꯗ ꯉꯝꯂꯤꯕꯁꯤꯅ ꯀꯝꯗꯧꯔꯤꯕ? ꯁꯤꯝꯂꯥꯒꯤ ꯋꯥꯍꯩꯗꯨꯗ ꯀꯥꯔꯣꯡ ꯑꯗꯨ ꯆꯞꯂꯦ꯫ ꯃꯍꯥꯛ ꯃꯆꯤꯟ ꯊꯤ ꯍꯥꯏꯕꯗꯨ ꯁꯤꯝꯂꯥꯅ ꯈꯪꯂꯦ꯫ ꯅꯨꯄꯤ, ꯏꯇꯥꯎ ꯃꯤꯉꯝꯕꯅ ꯊꯤꯜꯍꯜꯂꯛꯄꯅꯤꯗ꯫ ꯌꯥꯔꯦ ꯅꯤꯄꯥ, ꯅꯆꯤꯟ ꯊꯤꯕ ꯑꯣꯏꯗꯕ ꯉꯥꯡꯒꯅꯨ꯫ ꯅꯪꯒꯤ ꯃꯥꯏꯊꯣꯡꯗ ꯇꯥꯔꯤꯕ ꯃꯃꯤꯗꯨꯗꯒꯤ ꯑꯩꯅ ꯈꯪꯂꯕꯅꯤ꯫ ꯃꯅꯤꯌꯥꯏ ꯑꯣꯏꯕꯗꯨ ꯅꯈꯨꯠꯇ ꯍꯧꯖꯤꯛꯃꯛ ꯂꯣꯏꯅꯔꯤ ꯍꯥꯏꯕ꯫ ꯅꯪꯅ ꯉꯁꯥꯏ ꯆꯠꯂꯤꯕꯗꯨ ꯃꯅꯤꯌꯥꯏ ꯑꯣꯏꯕ ꯊꯤꯟꯕ ꯆꯠꯄ ꯅꯠꯇꯦ꯫ ꯀꯔꯤꯒꯨꯝꯕ ꯅꯪꯒꯤ ꯑꯅꯤꯡꯕ ꯑꯄꯥꯝꯕ ꯑꯃ ꯄꯥꯡꯊꯣꯛꯄ ꯆꯠꯄꯅꯤ꯫ ꯃꯁꯤ ꯂꯥꯜꯂꯕ꯭ꯔꯣ ꯑꯩꯅ ꯍꯥꯏꯔꯤꯕꯁꯤ? ꯁꯤꯡꯕꯗꯒꯤ ꯁꯤꯡꯕ ꯁꯤꯝꯂꯥꯅꯤ꯫ ꯀꯥꯔꯣꯡꯒꯤ ꯅꯥꯀꯜ ꯑꯃꯔꯣꯝꯗ ꯃꯊꯥ ꯁꯥꯔꯤꯉꯩ ꯃꯍꯥꯛꯀꯤ ꯂꯣꯏꯅꯕꯤꯅ ꯑꯁꯤ ꯐꯥꯎꯕ ꯈꯪꯈꯤꯅꯤ ꯍꯥꯏꯕꯗꯨ ꯃꯍꯥꯛ ꯈꯜꯂꯨꯗ꯭ꯔꯦ꯫ ꯐꯔꯦ, ꯅꯪꯅ ꯍꯥꯏꯔꯤꯕꯗꯨꯃꯛ ꯑꯁꯦꯡꯕꯅꯤ꯫ ꯑꯩ ꯑꯇꯣꯞꯄ ꯍꯤꯔꯝ ꯑꯃꯒꯤ ꯆꯠꯄꯅꯤ꯫ ꯑꯁꯨꯝꯅ ꯃꯈꯣꯏ ꯃꯇꯩ ꯃꯅꯥꯎ ꯃꯔꯩ ꯇꯨꯔꯩ ꯇꯧꯅꯗꯨꯅ ꯋꯥꯔꯤ ꯁꯥꯟꯅꯔꯤꯉꯩ ꯃꯌꯣꯝꯕꯤꯗ ꯑꯃꯨꯛ ꯆꯪꯂꯛꯏ꯫ ꯕꯥꯕꯥ, ꯏꯃꯥ! ꯀꯩꯗꯧꯔꯒꯦꯅꯦ? ꯍꯥꯏꯌꯣꯅꯦ꯫ ꯑꯩꯈꯣꯏꯒꯤ ꯁꯨꯃꯥꯡ ꯊꯦꯂꯣꯡ ꯑꯁꯤꯗ ꯂꯦꯛꯂꯤꯕ ꯈꯨꯟꯖꯥ ꯃꯤꯌꯥꯝꯒꯤ ꯃꯔꯛꯇꯒꯤ ꯈꯨꯟꯖꯥ ꯅꯨꯄꯤ ꯑꯃ ꯃꯁꯥꯗꯨ ꯌꯥꯝꯅ ꯀꯟꯅ ꯅꯥꯍꯧꯔꯦ꯫ ꯑꯩꯈꯣꯏꯒꯤ ꯏꯃꯥꯒꯁꯨ ꯍꯦꯛ ꯈꯪꯅꯕ ꯑꯃꯩ ꯍꯥꯏꯕꯗꯨꯅꯦ꯫ ꯀꯔꯤ? ꯅꯨꯄꯤ ꯅꯪꯕꯨ ꯑꯃꯩ ꯍꯥꯏꯔꯤꯕꯁꯤꯕꯨ ꯑꯩꯗꯤ ꯈꯪꯗꯦꯅ꯫ ꯑꯣ, ꯈꯪꯉꯦ, ꯈꯪꯉꯦ꯫ ꯑꯩꯒꯁꯨ ꯍꯦꯛ ꯍꯦꯛ ꯂꯣꯏꯅꯕꯅꯤ꯫ ꯑꯩꯒꯤ ꯏꯅꯥꯛꯇꯒ ꯍꯦꯛ ꯂꯥꯛꯇꯨꯅ ꯃꯇꯦꯡꯁꯨ ꯄꯥꯡꯕꯤꯕꯅꯤ꯫ ꯑꯃꯩꯗꯨ ꯀꯩꯗꯧꯔꯕ? ꯃꯁꯥꯗꯣ ꯌꯥꯝꯅ ꯅꯨꯡꯉꯥꯏꯇꯦ, ꯈꯤꯔꯨꯝ ꯈꯤꯔꯨꯝ ꯇꯧꯏ ꯍꯥꯏꯗꯨꯅ ꯅꯤꯛꯂꯒ ꯂꯩꯍꯧꯔꯦ, ꯌꯨꯔꯤ ꯇꯥꯐꯝꯁꯤꯗ ꯐꯝꯂꯒ꯫" ꯄꯔꯞ ꯊꯣꯛꯈ꯭ꯔꯦ ꯁꯤꯃꯣꯟ꯫ ꯀꯔꯤ ꯇꯧꯔꯤꯕꯅꯣ, ꯀꯔꯤ ꯊꯣꯛꯂꯤꯕꯅꯣ ꯍꯥꯏꯗꯨꯅ ꯇꯥꯟꯅꯩ꯫ ꯑꯁꯣꯝꯗꯅ ꯄꯧꯊꯥꯃꯩ ꯑꯗꯨ ꯃꯌꯨꯝꯗ ꯋꯥꯈꯜ ꯌꯥꯝꯅ ꯅꯨꯡꯉꯥꯏꯔꯝꯗꯦ꯫ ꯃꯥꯒꯤ ꯂꯣꯏꯅꯕꯤ ꯑꯅꯨꯗꯨꯁꯨ ꯌꯨꯝ ꯑꯁꯤꯒꯤ ꯐꯩꯒꯥꯛ ꯐꯣꯏꯅ ꯍꯣꯠꯅꯕꯗ ꯋꯥꯔ ꯃꯄꯨꯔꯣꯏꯕꯁꯤꯅ ꯌꯨꯝ ꯈꯣꯡꯁꯥꯡꯕꯤꯗ ꯀꯥꯈꯠꯂꯒ ꯌꯦꯡꯂꯤꯕꯅꯤꯒ ꯑꯃ ꯇꯧꯔꯤꯕꯅꯤꯒ ꯈꯨꯂꯥꯛꯄꯒꯤ ꯃꯅꯥꯛꯇ ꯆꯠꯇꯅ ꯉꯥꯏꯍꯥꯛ ꯂꯩꯇ ꯎꯅꯗꯨꯅ ꯇꯧꯔꯤꯕꯁꯤꯒ ꯍꯥꯏꯔꯨꯕ ꯃꯍꯥꯛꯇꯤ ꯌꯥꯝꯅ ꯁꯥꯎꯅꯤꯡꯂꯕꯅꯤ꯫ ꯃꯆꯥꯅꯤꯄꯥ ꯑꯄꯤꯈꯛ ꯑꯗꯨꯒ ꯂꯣꯏꯅꯗꯨꯅ ꯃꯄꯨꯔꯣꯏꯕ ꯑꯉꯥꯎꯕꯁꯤꯅꯒ ꯍꯟꯅ ꯌꯦꯡꯕꯤꯗꯕꯒꯤ ꯃꯑꯣꯡ ꯇꯧꯕꯁꯤꯗ ꯄꯧꯊꯥꯃꯩꯒꯤ ꯅꯨꯄꯤ ꯑꯗꯨ ꯌꯥꯝꯅ ꯁꯥꯎꯅ ꯉꯁꯥꯏꯗꯒꯤ ꯏꯁꯧ ꯂꯥꯡꯂꯤꯕꯅꯤ꯫ ꯄꯧꯊꯥꯃꯩꯗꯤ ꯃꯗꯨꯒꯤ ꯋꯥꯈꯜꯒ ꯆꯪꯗꯦ꯫ ꯆꯤꯡꯁꯤꯟꯅꯕ ꯈꯨꯠꯂꯥꯏ ꯑꯗꯨ ꯀꯔꯝ ꯇꯧꯅ ꯑꯃꯨꯛ ꯁꯦꯝ ꯁꯥꯒꯗꯕꯅꯣ? ꯅꯤꯡꯃꯥꯛ ꯎꯅ ꯐꯥꯎꯅꯅ ꯌꯦꯡꯕ ꯌꯥꯕ ꯂꯪꯇ꯭ꯔꯤꯛ ꯂꯪꯕ ꯂꯤꯛꯂꯥꯏ ꯅꯨꯡ ꯑꯗꯨꯁꯨ ꯃꯐꯝ ꯑꯁꯤꯗꯗꯤ ꯐꯪꯕ ꯅꯠꯇꯦ ꯍꯥꯏꯗꯅ ꯈꯜꯂꯤ꯫ ꯃꯄꯥꯜ ꯑꯁꯣꯝꯗ ꯊꯣꯔꯛꯂꯦ꯫ ꯃꯍꯥꯛꯀꯤ ꯅꯨꯄꯤꯅ ꯏꯃꯨꯡ ꯑꯗꯣꯝꯗꯒꯤ ꯆꯕꯦꯡ ꯆꯕꯦꯡ ꯉꯥꯡꯗꯨꯅ ꯆꯩꯗꯨꯅ ꯇꯧꯔꯤ꯫ "ꯑꯩꯕꯨ ꯀꯔꯝ ꯇꯧꯅ ꯃꯁꯤꯒꯤ ꯅꯨꯡ ꯂꯤꯛꯂꯥꯏ ꯑꯁꯤꯕꯨ ꯊꯤꯔꯨꯒꯗꯕ? ꯂꯪꯇ꯭ꯔꯤꯛ ꯂꯪꯕ ꯂꯤꯛꯂꯥꯏ ꯃꯈꯜ ꯑꯃ ꯅꯠꯇ꯭ꯔꯗꯤ ꯌꯥꯔꯣꯏ, ꯍꯥꯏꯐꯦꯠꯇꯪꯒ ꯂꯪꯕ ꯌꯥꯔꯣꯏ꯫ ꯏꯁꯤꯡꯒꯨꯝꯅ ꯃꯔꯤꯛ ꯀꯥꯞꯅ ꯂꯪꯕ, ꯇꯨꯡꯃꯛ ꯌꯦꯡꯕꯗ ꯏꯉꯥꯟ ꯉꯥꯟꯅ ꯏꯐꯥꯎ ꯐꯥꯎꯅ ꯎꯕ ꯉꯝꯕ ꯂꯤꯛꯂꯥꯏ ꯑꯃ ꯑꯣꯏꯒꯗꯕꯅꯤ꯫ ꯆꯤꯡꯁꯤꯟꯕꯒꯤ ꯑꯔꯥꯞꯄ ꯌꯦꯡꯕ ꯉꯝꯕꯒꯤ ꯄꯥꯡꯒꯜ ꯃꯉꯣꯟꯗ ꯃꯇꯤꯛ ꯆꯥꯅꯁꯨ ꯌꯥꯎꯏ꯫ ꯑꯁ, ꯈꯪꯗ꯭ꯔꯦꯗ꯫" ꯑꯁꯨꯝꯅ ꯃꯥ ꯋꯥꯈꯜꯅ ꯃꯪꯂꯤꯉꯩ ꯅꯍꯥꯟ ꯅꯣꯡꯃ ꯃꯍꯥꯛꯅ ꯍꯦꯛ ꯆꯤꯡꯁꯤꯟꯅꯕ ꯈꯨꯠꯂꯥꯏꯗꯨ ꯈꯪꯂꯩ ꯂꯩꯁꯤꯡ ꯆꯤꯡꯁꯤꯜꯂꯨꯕ ꯃꯇꯝꯗ ꯃꯥꯒꯤ ꯃꯤꯠꯃꯥꯡꯃꯛꯇꯗ ꯑꯀꯤꯕ ꯃꯁꯛ ꯑꯃ ꯎꯈꯤꯕꯗꯨ ꯃꯃꯤꯠꯇ ꯁꯪ ꯁꯪꯅ ꯎꯔꯦ꯫ ꯃꯁꯥꯗꯨ ꯐ꯭ꯔꯪ ꯂꯥꯎꯅ ꯍꯦꯛ ꯃꯤꯍꯨꯜ ꯊꯧꯔꯒ ꯆꯦꯟꯈꯠꯂꯦ꯫ "ꯏꯁ, ꯀꯔꯤꯅꯣ? ꯃꯥꯅꯤ, ꯑꯩꯅ ꯍꯧꯖꯤꯛ ꯎꯈꯤꯕꯗꯨ ꯅꯍꯥꯟ ꯅꯣꯡꯃꯁꯨ ꯎꯈꯤꯕ ꯁꯛꯇꯝꯅꯤ꯫ ꯃꯗꯨꯕꯨ ꯇꯁꯦꯡꯅ ꯑꯩꯈꯣꯏ ꯃꯅꯤꯡ ꯆꯤꯡꯖꯥꯎ ꯑꯁꯣꯝꯗꯒꯤꯅꯤ꯫ ꯀꯅꯥꯕꯨ ꯑꯣꯏꯔꯤꯖꯥꯠꯅꯣ? ꯐꯠꯇꯕ ꯈꯣꯌꯨꯝ ꯑꯃꯗꯤ ꯑꯣꯏꯔꯝꯒꯅꯤ꯫ ꯌꯥꯏꯔꯝꯂꯦꯟꯒꯤ ꯇꯣꯂꯦꯟꯅ ꯑꯩꯉꯣꯟꯗ ꯑꯇꯝꯅꯅ ꯎꯍꯜꯂꯤꯕ ꯖꯥꯠꯂꯥ? ꯈꯪꯗ꯭ꯔꯦꯗ ꯇꯧꯔꯤꯕꯁꯤ꯫" ꯑꯁꯨꯝꯅ ꯄꯥꯎꯊꯥꯃꯩ ꯑꯁꯤꯅ ꯋꯥꯈꯜ ꯃꯑꯣꯟ ꯃꯑꯣꯟ ꯈꯜꯂꯒ ꯂꯩꯔꯤꯉꯩꯗ ꯃꯈꯣꯏ ꯈꯨꯜ, ꯃꯈꯣꯏꯒꯤ ꯌꯨꯝ ꯑꯁꯤꯒꯤ ꯃꯃꯥꯡꯗ ꯂꯩꯔꯤꯕ ꯌꯨꯝ ꯑꯃꯒꯤ ꯌꯦꯅꯈꯥꯗ ꯀꯅꯥꯒꯨꯝꯕ ꯑꯃ ꯄꯥꯛꯊꯔꯒ ꯍꯨꯠ ꯂꯥꯎꯅ ꯂꯤꯠꯁꯤꯟꯈꯤꯕꯗꯨ ꯎꯔꯦ꯫ "ꯍꯨꯔꯥꯟꯕ ꯑꯃ ꯆꯪꯂꯦꯗꯅ, ꯈꯪꯂꯦꯗꯅ ꯂꯩꯔꯝꯃꯗꯅ" ꯍꯥꯏꯗꯅ ꯄꯥꯎꯊꯥꯃꯩ ꯃꯈꯣꯏꯒꯤ ꯊꯣꯡꯗꯨ ꯀꯥꯔꯤ ꯀꯥꯔꯤ ꯍꯥꯡꯗꯣꯛꯂꯝꯂꯦ ꯍꯥꯏꯔꯒ ꯃꯈꯣꯏ ꯌꯨꯝꯒꯤ ꯃꯃꯥꯡ ꯈꯥꯡꯄꯣꯛ ꯑꯗꯨꯒꯤ ꯌꯦꯅꯈꯥꯗꯣꯝꯗ ꯆꯪꯈ꯭ꯔꯤꯕꯗꯣ ꯃꯗꯨꯕꯨ ꯐꯥꯔꯨꯒꯦ, ꯂꯥꯛꯅꯔꯨꯒꯦ ꯍꯥꯏꯗꯅ ꯃꯍꯥꯛꯁꯨ ꯄꯥꯛꯊꯔꯒ ꯆꯪꯈ꯭ꯔꯦ꯫ ꯑꯗꯨꯕꯨ ꯃꯍꯥꯛꯅ ꯃꯃꯥꯡ ꯊꯪꯕ ꯌꯨꯝ ꯑꯗꯨꯒꯤ ꯌꯦꯅꯈꯥ ꯁꯣꯝꯗ ꯐꯥꯅꯕ ꯍꯨꯔꯥꯟꯕꯗꯨ ꯂꯥꯛꯅꯅꯕ ꯍꯣꯠꯅꯔꯤꯉꯩ ꯃꯇꯝꯗ ꯃꯈꯣꯏ ꯊꯣꯡ ꯀꯥꯔꯤ ꯀꯥꯔꯤ ꯇꯧꯔꯤꯕꯗꯨꯗ ꯃꯀꯣꯛꯇ ꯐꯤ ꯈꯨꯝꯕ ꯍꯨꯔꯥꯟꯕ ꯑꯃ ꯐꯟ ꯆꯣꯡꯁꯤꯟꯈ꯭ꯔꯦ꯫ ꯄꯥꯎꯊꯥꯃꯥꯏ ꯃꯗꯨ ꯎꯍꯧꯗ꯭ꯔꯦ꯫ ꯅꯨꯃꯤꯗꯥꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯉꯔꯥꯡ ꯑꯍꯤꯡ ꯌꯥꯔꯦꯛꯄ ꯃꯈꯣꯏ ꯈꯔ ꯑꯗꯨ ꯉꯁꯤꯁꯨ ꯄꯥꯂꯤ ꯇꯥꯅ ꯂꯦꯛꯄ ꯇꯥꯔꯝꯃꯤ꯫ ꯃꯈꯣꯏ ꯉꯔꯥꯡ ꯑꯍꯤꯡꯗ ꯊꯣꯛꯈꯤꯕꯁꯤꯡ ꯑꯗꯨꯗꯤ ꯀꯅꯥꯒꯤ ꯃꯐꯝꯗꯁꯨ ꯇꯝꯕ ꯅꯠꯇꯦ꯫ ꯃꯈꯣꯏꯅ ꯑꯗꯨꯝꯅ ꯎꯏꯗꯅ ꯊꯧꯁꯥꯔꯨꯗꯕꯒꯤ ꯃꯍꯩꯅ ꯊꯣꯛꯈꯤꯕꯅꯤ ꯍꯥꯏꯗꯅ ꯃꯁꯥꯅ ꯈꯟꯖꯗꯨꯅ ꯀꯅꯥꯒꯤ ꯃꯐꯝꯗꯁꯨ ꯍꯥꯏꯗꯣꯛ ꯇꯝꯊꯣꯛꯂꯝꯗꯦ꯫ ꯂꯥꯏꯉꯝꯒꯤ ꯃꯐꯝꯗ ꯍꯥꯏꯔꯨꯕ ꯇꯥꯔꯕꯁꯨ ꯂꯥꯏꯉꯝꯅ ꯃꯈꯣꯏꯗ ꯑꯀꯟꯕ ꯆꯩꯔꯥꯛ ꯄꯤꯔꯛꯀꯅꯤ꯫ ꯂꯥꯏꯉꯝꯗꯤ ꯍꯧꯖꯤꯛ ꯃꯁꯤꯡ ꯃꯁꯣꯜ ꯅꯥꯏꯅ ꯁꯥꯎꯗꯨꯅ ꯂꯩꯔꯤꯕꯅꯤ ꯍꯥꯏꯕꯗꯨ ꯈꯪꯕꯅ ꯃꯈꯣꯏ ꯍꯥꯏꯔꯝꯗꯦ꯫ ꯑꯗꯨꯕꯨ ꯉꯁꯤ ꯅꯨꯃꯤꯗꯥꯡ ꯑꯍꯤꯡ ꯑꯁꯤꯃ ꯂꯦꯛꯄꯗꯤ ꯌꯥꯝꯅ ꯀꯤꯕ ꯑꯃ ꯄꯣꯛꯂꯝꯃꯤ꯫ ꯃꯈꯣꯏ ꯃꯌꯥꯝꯒꯤ ꯃꯔꯛꯇꯒꯤ ꯑꯃꯅ ꯍꯥꯏꯔꯤ, "ꯏꯇꯥꯎ, ꯍꯣꯏ, ꯍꯦꯟꯗꯤ ꯍꯦꯟꯖꯜꯂꯛꯂꯕꯗꯤ ꯑꯩꯗꯤ ꯉꯝꯂꯣꯏ ꯍꯥꯏꯔꯤꯕꯁꯤꯅꯤ꯫ ꯎꯔꯥꯎ ꯊꯔꯥꯎꯗꯅ ꯃꯈꯣꯏ ꯂꯣꯏꯅ ꯍꯧꯗꯣꯛꯀꯗꯕꯅꯤꯀꯣ꯫ ꯉꯔꯥꯡꯒꯤꯗꯣ ꯑꯩ ꯃꯤꯠꯇ ꯁꯪ ꯁꯪꯅ ꯎꯔꯤꯅꯤ꯫ ꯃꯈ꯭ꯌꯥꯠ ꯏꯁꯥꯡ ꯁꯥꯡꯂꯗꯅ ꯃꯃꯤꯠꯇꯨꯕꯨ ꯃꯔꯥꯏꯕꯛꯇ ꯄꯥꯟꯕꯒꯨꯝ ꯇꯧꯏꯅꯤ꯫ ꯑꯗꯨꯒ ꯃꯅꯥꯇꯣꯟꯗꯨꯅ ꯀꯗꯥꯏꯗꯒꯤ ꯎꯇꯨꯞ ꯎꯇꯨꯞ ꯃꯥꯏꯔꯦꯜ ꯇꯣꯔꯕꯣꯠꯀꯨꯝꯅ ꯆꯥꯎꯏ꯫ ꯑꯁ, ꯑꯉꯛꯄꯅꯤ꯫ ꯃꯗꯨꯕꯨ ꯎꯗꯨꯅꯇ ꯑꯗꯨꯃꯛ ꯂꯩꯔꯤ ꯍꯥꯏꯕꯅꯤ ꯎꯍꯩꯗ꯭ꯔꯕ ꯁꯛꯐꯝꯗꯣ꯫" ꯑꯃꯅ ꯍꯥꯏꯔꯛꯏ, "ꯍꯦꯔꯥ, ꯌꯥꯝꯅ ꯍꯦꯟꯅꯁꯨ ꯀꯤꯔꯨꯅꯨꯗ꯫ ꯈꯨꯠꯇ ꯃꯩꯅꯝ ꯑꯁꯦꯡꯕ ꯄꯥꯏꯔꯒ ꯂꯣꯏꯔꯦ ꯀꯩꯅꯣ꯫ ꯉꯔꯥꯡꯒꯤꯗꯨꯗꯤ ꯑꯩꯈꯣꯏꯅ ꯎꯏꯗꯅ ꯈꯨꯠꯇ ꯈꯨꯠꯂꯥꯏ ꯊꯥꯔꯤꯉꯩꯗ ꯃꯈꯣꯏꯅ ꯂꯥꯛꯆꯈꯤꯕꯅꯤ꯫" ꯑꯃꯅ ꯑꯃꯨꯛ ꯍꯥꯏꯔꯛꯏ, "ꯏꯇꯥꯎ, ꯑꯩꯗꯤ ꯉꯁꯥꯏ ꯈꯨꯂꯥꯛꯄ ꯂꯥꯏꯉꯝꯗ ꯍꯥꯏꯐꯦꯠ ꯍꯧꯗꯣꯛꯂꯨꯔꯕꯅꯤ꯫ ꯑꯗꯨꯕꯨ ꯑꯩꯅ ꯇꯞꯅꯒ ꯉꯥꯡꯕꯗꯨꯗ ꯃꯉꯣꯟꯗ ꯑꯇꯣꯞꯄ ꯀꯅꯥ ꯇꯥꯍꯟꯅꯤꯡꯗꯗꯅ ꯇꯝꯕꯗꯨꯗ ꯃꯍꯥꯛꯇꯤ ꯃꯌꯦꯛ ꯁꯦꯡꯅ ꯇꯥꯗ꯭ꯔꯕ꯭ꯔꯥ ꯈꯪꯗꯦ꯫ ꯑꯩꯉꯣꯟꯗ ꯀꯔꯤꯁꯨ ꯍꯥꯏꯔꯝ ꯇꯥꯛꯂꯝꯗꯅ ꯃꯥꯒꯤ ꯇꯧꯒꯗꯕ ꯊꯕꯛꯇꯣ ꯃꯈꯥ ꯇꯥꯅ ꯑꯗꯨꯃꯛ ꯇꯧꯈ꯭ꯔꯦ꯫ ꯅꯪꯗꯤ ꯀꯩꯗꯧꯕꯒꯤ ꯍꯥꯏꯔꯨꯔꯤꯕꯅꯣ? ꯑꯩꯈꯣꯏ ꯍꯥꯏꯗꯣꯛꯅꯔꯣꯏꯁꯤ ꯍꯥꯏꯕ ꯅꯠꯇ꯭ꯔꯥ?" ꯍꯥꯏꯅ ꯃꯈꯣꯏ ꯃꯁꯦꯟ ꯃꯔꯩ ꯌꯦꯠꯅꯔꯤ꯫ ꯑꯃꯅ ꯈꯥꯝꯗꯣꯔꯛꯏ, "ꯍꯩ, ꯍꯩ, ꯍꯩ, ꯅꯈꯣꯏ ꯇꯨꯃꯤꯟꯅ ꯂꯩꯌꯨ꯫ ꯌꯨꯝ ꯑꯁꯤꯒꯤ ꯃꯅꯤꯡ ꯑꯁꯣꯝꯗꯅꯤꯀꯣ ꯍꯦꯟꯅ ꯉꯥꯛꯀꯗꯧꯔꯤꯕꯁꯤ꯫ ꯃꯩꯅꯝ ꯑꯃ ꯅꯈꯨꯠꯇ ꯁꯨꯡꯊꯥ ꯊꯥꯕ ꯌꯥꯗ꯭ꯔꯦ꯫ ꯑꯩꯈꯣꯏꯅ ꯌꯥꯝꯅ ꯇꯨꯝꯅꯤꯡꯂꯕꯁꯨ ꯑꯩꯈꯣꯏꯒꯤ ꯃꯔꯛꯇꯒꯤ ꯑꯃ ꯑꯅꯤ ꯎꯏꯔꯤꯉꯩꯗ ꯑꯇꯩꯅ ꯉꯥꯛꯀꯗꯕ꯫ ꯑꯗꯥꯏꯅ ꯁꯤꯟꯗꯣꯛ ꯁꯤꯟꯖꯤꯟ ꯇꯧꯔꯒ ꯂꯩꯕ ꯇꯥꯕꯅꯤ꯫ ꯅꯨꯃꯤꯠ 5ꯅꯤꯅꯤ ꯑꯩꯈꯣꯏꯅ ꯃꯐꯝ ꯑꯁꯤ ꯄꯨꯒꯗꯧꯔꯤꯕꯁꯤ꯫ ꯑꯇꯣꯞꯄ ꯅꯤꯄꯥ ꯑꯃꯅ ꯅꯨꯃꯤꯠ 5ꯅꯤꯃꯨꯛ ꯄꯨꯒꯗꯧꯔꯤꯕꯅꯤ꯫ ꯑꯩꯈꯣꯏꯒꯤ ꯑꯈꯥꯡ ꯀꯟꯕ ꯑꯩꯈꯣꯏꯅ ꯈꯨꯟꯁꯤꯒꯤ ꯀꯗꯥꯏꯃꯨꯛ ꯌꯥꯝꯅ ꯇꯧꯕ ꯉꯝꯕꯒꯦ ꯍꯥꯏꯕꯒꯤ ꯆꯥꯡꯌꯦꯡꯗꯨꯅꯤ ꯑꯩꯈꯣꯏꯒꯤ ꯅꯤꯡꯊꯧ ꯏꯅꯤꯡꯊꯧ ꯑꯣꯏꯔꯤꯕ ꯂꯥꯏꯉꯝꯅ ꯊꯥꯔꯤꯕꯁꯤ ꯍꯥꯏꯗꯨꯅ ꯍꯥꯏꯅꯔꯦ꯫ ꯅꯥꯒꯥ ꯂꯁꯣꯟꯅ ꯀꯝꯗꯧꯏ? ꯄꯥꯎꯊꯥꯃꯩꯒꯤ ꯏꯃꯨꯡꯗ ꯆꯪꯂꯒ ꯄꯥꯎꯊꯥꯃꯩꯒꯤ ꯅꯨꯄꯤ ꯑꯅꯨ ꯑꯗꯨ ꯆꯕꯦꯡ ꯆꯕꯦꯡ ꯉꯥꯡꯂꯤꯉꯩ ꯃꯆꯤꯟꯕꯥꯟꯗꯨꯗ ꯆꯞ ꯃꯦꯟꯁꯤꯜꯂꯒ ꯃꯍꯥꯛ ꯐꯥꯔꯒ ꯊꯝꯈ꯭ꯔꯦ꯫ ꯍꯦꯛ ꯐꯥꯔꯦ ꯍꯥꯏꯕ ꯏꯪꯒꯤꯠ ꯄꯤꯕꯒꯤ ꯃꯄꯥꯜ ꯑꯁꯣꯝꯗꯒꯤ ꯃꯤꯋꯥ ꯏꯋꯥꯡꯗꯤ ꯋꯥꯡꯗꯕ ꯅꯤꯄꯥ ꯉꯥꯛꯇ ꯃꯈꯣꯏ ꯃꯔꯤ ꯃꯉꯥ ꯆꯪꯂꯒ ꯏꯃꯨꯡ ꯀꯥ ꯑꯁꯤꯗ ꯀꯔꯤ ꯀꯔꯤ ꯂꯩꯔꯤꯕꯒꯦ ꯍꯥꯏꯗꯨꯅ ꯀꯣꯔ ꯀꯣꯔ ꯊꯤ꯫ ꯄꯥꯎꯊꯥꯃꯩꯒꯤ ꯅꯨꯄꯤꯗꯨ ꯃꯃꯤꯠꯇ ꯃꯄꯤ ꯇꯥꯅ "ꯀꯔꯤꯅꯣ ꯇꯧꯔꯤꯕꯁꯤꯕꯨ?" ꯍꯥꯏꯗꯨꯅ ꯄꯥꯈꯠꯅ ꯂꯩꯔꯤ꯫ ꯃꯄꯨꯔꯣꯏꯕꯗꯨꯅ ꯀꯗꯥꯏ ꯌꯧꯈ꯭ꯔꯕꯖꯥꯠꯅꯣ ꯍꯥꯏꯗꯨꯅ ꯄꯥꯎꯊꯥꯃꯩꯅ ꯃꯈꯣꯏ ꯌꯨꯝꯒꯤ ꯃꯃꯥꯡꯗ ꯂꯩꯔꯤꯕ ꯌꯦꯅꯈꯥꯗꯨ ꯍꯨꯔꯥꯟꯕ ꯆꯪꯂꯤꯕꯗꯨ ꯒꯤꯠ ꯂꯥꯎꯅ ꯅꯝꯃꯒ ꯐꯥꯔꯦ꯫ "ꯈꯪꯂꯕ꯭ꯔꯥ ꯉꯁꯤꯗꯤ? ꯏꯌꯥ!" ꯍꯥꯏꯗꯨꯅ ꯃꯈ꯭ꯋꯥꯡꯗ ꯀꯣꯜꯂꯒ ꯊꯥꯡꯒꯠꯂꯤ꯫ "ꯑꯩ ꯌꯨꯝꯒꯤ ꯃꯥꯡꯒꯣꯜꯗ ꯑꯣꯏꯅ ꯄꯨꯜꯂꯨꯔꯒꯦꯗ꯫ ꯅꯍꯥꯟ ꯈꯨꯂꯥꯛꯄ ꯀꯥꯔꯣꯡ ꯇꯧꯕꯗꯨꯝꯅ ꯄꯨꯜꯂꯒ ꯊꯝꯒꯗꯕꯅꯤ" ꯍꯥꯏꯗꯨꯅ ꯍꯨꯔꯥꯟꯕ ꯃꯍꯥꯛꯅ ꯀꯟꯅ ꯆꯞꯂꯤ, ꯉꯛꯊꯤ ꯆꯞꯂꯤ ꯍꯥꯏꯔꯒ ꯃꯈ꯭ꯋꯥꯡꯗꯨ ꯆꯦꯠꯅ ꯀꯣꯜꯂꯒ ꯐ꯭ꯔꯤꯡ ꯐ꯭ꯔꯤꯡ ꯀꯥꯎꯔꯤ ꯃꯁꯤ ꯂꯦꯡꯗꯅ ꯃꯈꯤꯇꯥ ꯊꯥꯡꯅ ꯄꯨꯔꯛꯂꯤ꯫ ꯃꯥꯡꯒꯣꯜꯗ ꯂꯥꯛꯇꯅ ꯂꯪꯊꯩ꯫ "ꯈꯪꯂꯕ꯭ꯔꯥ ꯇꯧ? ꯅꯔꯥꯏꯕꯛ ꯑꯗꯣ ꯂꯩꯃꯥꯏꯗꯨꯗ ꯈꯔ ꯀꯟꯅꯒ ꯌꯩꯁꯟꯒꯦ" ꯍꯥꯏꯗꯨꯅ ꯇꯧꯏ꯫ ꯏꯃꯨꯡ ꯑꯗꯣꯝꯗ ꯀ꯭ꯔꯣꯡ ꯀ꯭ꯔꯥꯡ ꯍꯥꯏꯗꯨꯅ ꯀꯔꯤꯒꯨꯝꯕ ꯄꯣꯠ ꯑꯃ ꯇꯥꯈꯤꯕꯒꯤ ꯃꯈꯣꯜ ꯇꯥꯏ꯫ ꯊꯣꯡ ꯑꯁꯤ ꯁꯐꯥꯎ ꯈꯛ ꯍꯥꯡꯗꯣꯛ ꯂꯩꯔꯝꯃꯤ꯫ ꯁꯣꯏꯕ ꯇꯥꯔꯦꯗꯅ ꯍꯥꯏꯗꯨꯅ ꯍꯨꯔꯥꯟꯕꯗꯨ ꯃꯅꯤꯡꯗ ꯙꯨꯞ ꯂꯥꯎꯅ ꯄꯥꯎꯊꯥꯃꯩ ꯀꯥꯎꯔꯝꯂꯒ ꯏꯃꯨꯡ ꯑꯗꯣꯝꯗ ꯆꯦꯟꯁꯤꯜꯂꯤ꯫ ꯏꯃꯨꯡ ꯑꯗꯣꯝꯗ ꯆꯦꯟꯁꯤꯜꯂꯛꯄ ꯃꯇꯝꯗ ꯎꯏ, ꯑꯀꯤꯕ ꯃꯑꯣꯡ ꯑꯃꯗ ꯍꯦꯛꯇ ꯃꯃꯥꯏ ꯃꯃꯤꯠꯇꯨ ꯂꯥꯏ ꯐꯠꯇꯕꯒꯨꯝ ꯐꯤꯃꯨ ꯈꯨꯝꯅ ꯃꯍꯥꯛꯀꯤ ꯂꯣꯏꯅꯕꯤꯒꯤ ꯃꯆꯤꯟꯕꯥꯟ ꯃꯦꯟꯅ ꯃꯉꯛꯁꯝꯗ ꯊꯥꯡ ꯊꯝꯅ ꯀꯌꯥ ꯑꯃꯅ ꯂꯩꯅꯔꯝꯂꯤꯕꯗꯨ ꯃꯗꯨ ꯎꯕꯗ ꯄꯥꯎꯊꯥꯃꯩꯗꯨ ꯁꯥꯎꯔꯛꯂꯤ꯫ ꯁꯤꯅꯤ ꯅꯥꯅꯤ ꯈꯪꯗ꯭ꯔꯤꯗꯣ ꯃꯍꯥꯛꯀꯤ ꯃꯅꯥꯛꯇ ꯂꯩꯔꯤꯕ ꯎꯒꯤ ꯐꯥꯟ ꯐꯝꯅꯕ ꯇꯥꯞ ꯄꯥꯏꯔꯒ ꯃꯍꯥꯛꯀꯤ ꯂꯣꯏꯅꯕꯤꯒꯤ ꯃꯉꯛꯁꯝ ꯊꯥꯡ ꯊꯝꯂꯤꯕ ꯃꯆꯤꯟ ꯃꯦꯜꯂꯤꯕꯗꯨꯒꯤ ꯃꯔꯥꯏꯕꯛ ꯃꯄꯥ ꯇꯝꯅ ꯙꯣꯛ ꯂꯥꯎꯅ ꯊꯨꯝꯃꯛꯄꯅꯤ꯫ ꯃꯈꯨꯠ ꯃꯁꯥꯒ ꯆꯨꯝꯂꯦ ꯄꯥꯎꯊꯥꯃꯩ꯫ ꯊꯥꯡꯒꯗꯣ ꯃꯈꯨꯠꯇꯒꯤ ꯂꯪꯊꯣꯛꯈ꯭ꯔꯦ꯫ ꯃꯍꯥꯛꯀꯤ ꯂꯣꯏꯅꯕꯤꯒꯤ ꯃꯉꯛꯁꯝꯗ ꯊꯝꯂꯝꯕꯗꯣ ꯃꯈꯣꯡ ꯃꯈꯨꯠ ꯐ꯭ꯔꯦꯡ ꯐ꯭ꯔꯦꯡ ꯀꯥꯎꯔꯒ ꯃꯔꯥꯏꯕꯛꯇꯨ ꯅꯥꯜꯂꯒ ꯂꯩꯈ꯭ꯔꯦ꯫ ꯏꯈꯦꯡꯁꯨ ꯇꯥꯏ꯫ ꯈꯪꯂꯕ꯭ꯔꯥ ꯇꯧ? ꯏꯃꯨꯡꯗꯨꯗ ꯍꯨꯔꯥꯟꯒꯦ ꯍꯥꯏꯗꯨꯅ ꯄꯣꯠ ꯆꯩ ꯑꯣꯠꯂꯝꯂꯤꯕ ꯃꯈꯣꯏ ꯃꯉꯥ ꯇꯔꯨꯛ ꯑꯗꯨꯁꯨ ꯃꯍꯥꯛ ꯉꯥꯏꯍꯥꯛꯇꯪ ꯃꯈꯣꯡ ꯃꯈꯨꯠꯇꯨ ꯐ꯭ꯔꯤꯡ ꯐ꯭ꯔꯤꯡ ꯀꯥꯎꯅ ꯑꯃꯨꯛ ꯑꯃꯨꯛ ꯊꯣꯝꯗꯣꯔꯛꯄ ꯊꯥꯗꯣꯔꯛꯄꯗ ꯃꯁꯤ ꯃꯁꯤꯗ ꯁꯨꯖꯤꯜꯂꯒ ꯀꯥ ꯑꯗꯨꯗ ꯂꯣꯏꯅꯃꯛ ꯇꯥꯁꯤꯜꯂꯤ꯫ ꯑꯃꯠꯇ ꯅꯥꯟꯊꯣꯛꯄ ꯉꯝꯗꯦ꯫ ꯁꯖꯥꯎ ꯃꯤꯖꯥꯎ ꯍꯥꯏꯗꯅ ꯄꯥꯎꯊꯥꯃꯩꯁꯨ ꯃꯄꯥꯜ ꯑꯁꯣꯝꯗ ꯃꯍꯥꯛꯅ ꯃꯅꯤꯡꯗ ꯀꯥꯎꯔꯒ ꯄꯨꯟꯒꯗꯕꯒꯤ ꯃꯔꯥꯏꯕꯛ ꯂꯩꯃꯥꯏꯗ ꯁꯨꯔꯝꯕ ꯍꯨꯔꯥꯟꯕꯗꯨꯗꯤ "ꯁꯤꯜꯍꯧꯔꯒꯦꯗ, ꯁꯤꯜꯍꯧꯔꯒꯦꯗ" ꯍꯥꯏꯗꯅ ꯃꯐꯤꯒꯗꯨ ꯇꯥꯈꯠꯂꯦ ꯍꯥꯏꯔꯒ ꯊꯣꯡꯒꯥꯜ ꯑꯗꯨꯝ ꯆꯦꯟꯊꯣꯛꯈ꯭ꯔꯦ꯫ ꯄꯥꯎꯊꯥꯃꯩ ꯃꯈꯣꯏꯒꯤ ꯌꯨꯝꯒꯤ ꯊꯣꯡ ꯑꯗꯨ ꯃꯅꯨꯡꯗꯒꯤ ꯂꯣꯟꯁꯤꯜꯂꯦ ꯍꯥꯏꯔꯒ ꯁꯤꯡꯒꯥꯏꯕꯥꯛꯇꯨ ꯁꯠꯂꯒ ꯃꯈꯣꯏ ꯇꯔꯦꯠꯃꯨꯛ ꯑꯗꯨ ꯃꯍꯥꯛꯅ ꯇꯥꯟꯅ ꯇꯥꯟꯅ ꯐꯨꯕꯗꯨꯗꯤ ꯑꯃꯨꯛꯇ ꯑꯣꯏꯕ ꯐꯤꯕꯝ ꯑꯃ ꯇꯥꯗ꯭ꯔꯦ꯫ ꯌꯨꯝꯒꯗ ꯄꯨꯡꯆꯥꯏ ꯍꯨꯔꯥꯟꯕꯁꯤꯡ ꯑꯗꯨꯅ ꯆꯪꯁꯤꯜꯂꯒ ꯃꯈꯨꯠꯇꯒꯤ ꯆꯩꯗꯨ ꯃꯨꯟꯅꯕ ꯍꯣꯠꯅꯩ꯫ ꯃꯈꯣꯡꯅ ꯑꯃꯨꯛ ꯀꯥꯎꯊꯣꯛꯏ, ꯃꯈꯨꯠ ꯈꯨꯇꯨꯝꯅ ꯑꯃꯨꯛ ꯊꯤꯜꯂꯤ꯫ ꯆꯤꯡꯂꯩꯕꯥꯛ ꯑꯗꯨꯅ ꯊꯣꯝꯗꯕꯅꯤ꯫ ꯃꯈꯣꯏ ꯇꯔꯦꯠꯇ ꯄꯨꯡ ꯄꯣꯛ ꯄꯨꯛ ꯃꯌꯥꯏ ꯀꯥꯗꯨꯗ ꯄꯔꯦꯡ ꯁꯥꯅ ꯍꯤꯞꯍꯜꯂꯤ꯫ ꯑꯗꯨꯒ ꯑꯃꯨꯛꯀꯁꯨ ꯃꯊꯨꯟꯗꯨꯗ ꯆꯩꯗꯨꯅ ꯄꯔꯦꯡ ꯁꯥꯅ ꯁꯥꯟꯊꯕꯅꯤ꯫ ꯃꯌꯨꯡꯒ ꯕ꯭ꯔꯦ ꯕ꯭ꯔꯦ ꯍꯦꯛ ꯁꯤꯠꯄꯅꯤ꯫ ꯑꯅꯨ ꯑꯗꯨꯅ ꯃꯥꯐꯤꯌꯥꯁꯤꯡ ꯈꯪꯉꯤꯗꯅ, ꯑꯗꯨꯅꯤꯗꯅ, ꯑꯩꯒꯤ ꯅꯨꯄꯥꯇꯅꯤ, ꯍꯥꯠꯀꯦꯒ ꯍꯥꯠꯇꯣꯛꯎ ꯃꯈꯣꯏꯁꯤꯗꯤ ꯍꯥꯏꯗꯨꯅ ꯍꯥꯏ꯫ ꯑꯉꯥꯡ ꯃꯆꯥꯗꯨꯅ ꯑꯣ ꯈꯣꯡꯅ ꯂꯥꯎꯅ ꯀꯞꯂꯤ꯫ ꯇꯁꯦꯡꯅ ꯃꯍꯥꯛꯅ ꯐꯥꯔꯤꯕ ꯍꯨꯔꯥꯟꯕꯁꯤꯡ ꯑꯁꯤꯁꯨ ꯎꯔꯨꯝ ꯀꯥꯡꯂꯨꯞꯀꯤ ꯃꯤꯑꯣꯏ ꯉꯥꯛꯇꯗꯤ ꯑꯣꯏꯈꯤꯕꯅꯤ꯫ ꯉꯁꯤꯗꯤ ꯅꯣꯏ ꯑꯃꯠꯇ ꯌꯨꯝ ꯑꯁꯤꯒꯤ ꯃꯄꯥꯜ ꯊꯣꯛꯄ ꯌꯥꯔꯣꯏ꯫ ꯅꯈꯣꯡ ꯅꯈꯨꯠꯇꯨ ꯆꯦꯠꯅ ꯄꯨꯟꯁꯤꯜꯂꯒ ꯀꯤꯁꯤ ꯊꯥꯔꯒ ꯊꯝꯒꯅꯤ꯫ ꯍꯌꯦꯡ ꯏꯅꯨꯡ ꯇꯩꯅ ꯃꯉꯥꯜꯂꯕ ꯀꯥꯟꯗ ꯅꯈꯣꯏ ꯁꯤꯡ ꯀꯣꯛꯊꯣꯡ ꯄꯨꯕꯒꯨꯝꯅ ꯀꯣꯛꯊꯣꯡꯅꯔꯒ ꯄꯨꯔꯒ ꯑꯩꯅ ꯈꯨꯂꯥꯛꯄ ꯀꯥꯔꯣꯡꯒꯤ ꯃꯐꯝꯗ ꯎꯠꯀꯅꯤ꯫ ꯍꯨꯔꯥꯟ ꯆꯤꯟꯊꯤ ꯇꯧꯕ ꯃꯤꯅ ꯊꯣꯡ ꯍꯥꯡꯗꯣꯛꯂꯤꯕ ꯃꯇꯝ ꯂꯧꯔꯒ ꯏꯃꯨꯡꯗ ꯆꯣꯡꯁꯤꯟꯕ ꯉꯝꯕ ꯍꯨꯔꯥꯟꯕ ꯅꯈꯣꯏꯅ ꯈꯨꯜ ꯑꯁꯤꯗ ꯂꯩꯔꯒ ꯀꯔꯤ ꯑꯐꯕ ꯑꯣꯏꯔꯛꯀꯗꯕꯅꯣ? ꯃꯇꯝ ꯑꯁꯤꯗ ꯈꯪꯍꯧꯗꯅ ꯉꯔꯥꯡꯒꯤ ꯃꯇꯧꯒꯨꯝꯅ ꯃꯈꯣꯏꯒꯤ ꯃꯅꯤꯡꯁꯤꯡ ꯑꯁꯣꯝꯗꯒꯤ ꯆꯥꯎꯔꯕ ꯌꯣꯡꯖꯥꯎ ꯑꯃꯅ ꯀꯟꯅ ꯂꯥꯎ ꯈꯣꯡꯅ ꯈꯣꯡꯂꯛꯄꯒꯤ ꯃꯈꯣꯜ ꯇꯥꯏ꯫ ꯈꯨꯜꯒꯁꯤ ꯊꯛ ꯊꯛ ꯍꯦꯛ ꯂꯩꯃꯥꯏꯒ ꯄꯥꯅꯅ ꯅꯤꯛꯏ꯫ ꯃꯈꯣꯜ ꯑꯗꯨ ꯇꯥꯕꯗ ꯄꯧꯊꯥꯃꯩ ꯃꯈꯨꯠꯇ ꯄꯥꯏꯔꯝꯂꯤꯕ ꯆꯤꯡꯂꯩꯕꯥꯛꯇꯣ ꯃꯈꯨꯠꯇꯒꯤ ꯇꯥꯈꯤꯕ ꯈꯪꯍꯧꯗꯦ꯫ ꯍꯨꯔꯥꯟꯕꯁꯤꯡ ꯑꯗꯨꯗꯤ ꯃꯁꯤ ꯂꯦꯡꯕ ꯉꯝꯗ꯭ꯔꯦ꯫ ꯄꯨꯡꯀꯣꯛ ꯀꯣꯛꯂꯦ꯫ ꯄꯧꯊꯥꯃꯩꯅ ꯐꯨꯕꯗꯨ ꯎꯞꯁꯤꯜꯂꯒ ꯂꯣꯏꯅ ꯂꯝꯌꯥꯏꯗꯨ ꯄꯔꯦꯡ ꯁꯥꯅ ꯃꯈꯣꯏ ꯇꯔꯦꯠꯇꯨ ꯂꯩ꯫ ꯁꯣꯏꯗ꯭ꯔꯦꯗꯅ, ꯉꯔꯥꯡꯒꯤ ꯃꯊꯧꯅꯤꯗꯅ ꯁꯤꯗꯤ꯫ ꯈꯨꯂꯥꯛꯄ ꯀꯥꯔꯣꯡꯅ ꯍꯥꯏꯕꯒꯤ ꯃꯇꯨꯡ ꯏꯟꯅ ꯌꯥꯏꯔꯝꯂꯦꯟꯒꯤ ꯇꯣꯂꯦꯟ ꯑꯣꯏꯔꯝꯂꯒꯅꯤ ꯃꯁꯤ꯫ ꯑꯩꯅꯁꯨ ꯌꯥꯝꯅ ꯆꯤꯡꯅꯔꯦ꯫ ꯀꯌꯥꯝ ꯀꯨꯏꯅ ꯑꯩꯈꯣꯏꯅ ꯈꯨꯜ ꯑꯁꯤꯗ ꯂꯩꯊꯕ ꯉꯝꯒꯗꯧꯔꯤꯕ? ꯌꯥꯏꯔꯝꯂꯦꯟꯒꯤ ꯇꯣꯂꯦꯟ ꯑꯁꯤꯅ ꯑꯔꯣꯏ ꯑꯉꯥꯝ ꯇꯥꯟꯗ꯭ꯔꯤ ꯐꯥꯎꯕꯗꯤ꯫ ꯍꯌꯦꯡꯗꯤ ꯆꯞ ꯆꯥꯕ ꯑꯃ ꯉꯥꯡꯅꯔꯒꯦ꯫ ꯈꯨꯜ ꯑꯁꯤꯗ ꯃꯈꯥ ꯇꯥꯅ ꯂꯩꯊꯕꯗ ꯁꯥꯐꯕ ꯑꯃ ꯑꯣꯏꯔꯛꯂꯣꯏꯗꯕ ꯇꯥꯔꯒꯗꯤ ꯑꯩꯁꯨ ꯑꯉꯝ ꯑꯄꯥꯡꯒꯜ ꯄꯨꯊꯣꯛꯂꯦ ꯍꯥꯏꯔꯤꯕ ꯎꯔꯨꯝ ꯀꯥꯡꯂꯨꯞ ꯑꯁꯤ ꯍꯥꯠꯄꯃꯛ ꯌꯥꯎꯅ ꯃꯈꯣꯏ ꯇꯨꯝꯅꯕ ꯍꯣꯠꯅꯕ ꯇꯥꯕꯅꯤ ꯍꯥꯏꯅ ꯄꯧꯊꯥꯃꯩꯒꯤ ꯋꯥꯈꯜꯗꯁꯨ ꯃꯤ ꯍꯥꯠꯄ ꯉꯝꯕꯒꯤ ꯊꯧꯅꯥ ꯑꯗꯨ ꯂꯥꯛꯈ꯭ꯔꯦ꯫ ꯉꯁꯤ ꯅꯨꯃꯤꯗꯥꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯆꯥꯎꯔꯕ ꯅꯣꯡꯆꯨꯞ ꯆꯤꯡꯖꯥꯎ ꯑꯗꯨꯗꯒꯤ ꯂꯥꯏ ꯄꯔꯤꯗꯨ ꯐꯥꯅ ꯄꯨꯅꯕ ꯌꯥꯗ꯭ꯔꯦ꯫ ꯃꯤꯐꯠꯇ ꯄꯥꯔꯤꯒꯤ ꯊꯋꯥꯏ ꯃꯤꯔꯦꯜ ꯑꯗꯨꯁꯨ ꯉꯁꯤꯗꯤ ꯌꯥꯔꯣꯏ ꯈꯟꯗꯨꯅ ꯂꯥꯏ ꯄꯥꯔꯤꯒꯤ ꯁꯥꯃ ꯍꯛꯆꯥꯡꯗ ꯆꯣꯡꯁꯤꯟꯈ꯭ꯔꯦ꯫ ꯑꯗꯨꯒ ꯃꯈꯣꯏ ꯑꯅꯤ ꯄꯥꯅꯅ ꯇꯤꯟꯃꯨ ꯐꯠꯇꯕ ꯂꯥꯏꯃꯨ ꯐꯠꯇꯕꯒ ꯄꯨꯡꯌꯣꯝ ꯌꯣꯝꯅ ꯁꯅꯥꯈꯨꯜꯒꯤ ꯃꯥꯏꯀꯩ ꯇꯝꯂꯛꯂꯕꯅꯤ꯫ ꯅꯤꯄꯥ ꯃꯈꯣꯏ ꯈꯔꯅ ꯉꯥꯛꯂꯤꯕꯗꯣ ꯅꯨꯡꯁꯤꯠ ꯑꯁꯥꯕ ꯕ꯭ꯔꯪ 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 ꯍꯥꯏꯗꯨꯅ ꯂꯥꯛꯄꯗ ꯃꯈꯣꯏ ꯃꯁꯥꯗ ꯇꯨꯁꯨ ꯃꯩꯖꯥꯎ ꯃꯈꯣꯏ ꯃꯈꯨꯠꯅ ꯄꯥꯏꯔꯤꯕ ꯃꯩꯅꯝꯈꯥꯗꯣ ꯐꯨꯠ ꯐꯨꯠ ꯍꯥꯏꯗꯨꯅ ꯃꯨꯠꯄ ꯍꯧꯔꯛꯂꯝꯃꯤ꯫ ꯁꯥꯃꯤꯜꯁꯦ ꯉꯔꯥꯡꯗꯒꯤ ꯉꯁꯤꯅ ꯍꯦꯟꯅ ꯌꯥꯝꯅ ꯀꯜꯂꯤ꯫ ꯅꯨꯡꯁꯤꯠ ꯑꯁꯥꯕꯗꯨ ꯅꯠꯇ ꯑꯀꯟꯕ ꯅꯨꯡꯁꯤꯠꯀꯤ ꯁꯥꯎꯝ ꯅꯣꯡꯆꯨꯞ ꯑꯁꯣꯝꯗꯒꯤ ꯁꯤꯠꯀꯠꯂꯛꯏ꯫ ꯑꯗꯨꯒ ꯈꯪꯍꯧꯗꯅ ꯅꯣꯡ ꯑꯗꯨ ꯑꯇꯤꯌꯥ ꯊꯛ ꯑꯁꯤꯗ ꯃꯨꯁꯤꯟ ꯍꯦꯛ ꯃꯨ ꯃꯈꯩ ꯆꯥꯎ ꯁꯥꯡꯂꯕ ꯁꯑꯣꯡ ꯁꯕꯥꯜ ꯑꯃ ꯐꯜꯂꯒ ꯊꯣꯔꯛꯂꯤ ꯃꯈꯣꯏꯅ ꯂꯩꯔꯤꯕꯁꯤꯒꯤ ꯃꯥꯏꯀꯩ ꯇꯝꯅ꯫ ꯇꯤꯟꯃꯨ ꯐꯠꯇꯕ ꯂꯥꯏꯃꯨ ꯐꯠꯇꯕꯗꯨꯅ ꯄꯥꯏꯁꯤꯟꯈ꯭ꯔꯦ ꯌꯨꯝ ꯍꯤꯡꯒꯣꯜ ꯑꯗꯨꯒꯤ ꯑꯀꯣꯏꯕꯗ꯫ ꯑꯗꯨꯒ ꯃꯤꯐꯠꯇ ꯄꯥꯔꯤꯒꯤ ꯊꯋꯥꯏ ꯃꯤꯔꯦꯜ ꯑꯗꯨꯅ ꯑꯌꯥꯕ ꯄꯤꯗꯨꯅ ꯂꯥꯏ ꯄꯥꯔꯤ ꯑꯗꯨꯁꯨ ꯑꯀꯤꯕ ꯃꯁꯛ ꯃꯑꯣꯡ ꯑꯃ ꯂꯧꯈ꯭ꯔꯦ꯫ ꯃꯍꯥꯛꯀꯤ ꯀꯨꯆꯨ ꯀꯨꯃꯦꯟ ꯄꯨꯝꯅꯃꯛ ꯉꯥꯡꯁꯪ ꯉꯥꯡꯁꯤꯜꯂꯒ ꯃꯁꯥꯒꯤ ꯑꯁꯣꯛ ꯑꯄꯟꯒꯤ ꯃꯐꯝ ꯈꯨꯗꯤꯡꯃꯛꯇ ꯑꯉꯥꯡꯕꯅ ꯃꯆꯨ ꯂꯩꯇꯦꯡꯅ ꯃꯄꯥꯡꯒꯜ ꯃꯔꯨ ꯍꯥꯞꯅ ꯑꯃꯥꯏꯕ ꯇꯣꯂꯦꯟꯅ ꯂꯩꯕꯤꯔꯝ, ꯑꯃꯥꯏꯕ ꯇꯣꯂꯦꯟꯒꯤ ꯌꯨꯝꯐꯝ ꯃꯆꯥꯅꯤꯄꯥ ꯂꯥꯏꯉꯝꯅ ꯌꯨꯝꯂꯦꯞ ꯇꯝꯅ ꯂꯩꯔꯤꯕ ꯅꯧꯅ ꯁꯥꯖꯔꯤꯕ ꯌꯨꯝ ꯑꯗꯨꯒꯤ ꯈꯥ ꯊꯪꯕ ꯑꯗꯣꯝꯗ ꯄꯥꯏꯁꯤꯜꯂꯛꯂꯦ ꯍꯥꯏꯔꯒ ꯐꯛꯂꯥꯡ ꯑꯗꯨꯗ ꯈꯨꯇꯨꯝꯗ ꯁꯥꯐꯨ ꯀꯟꯅ ꯀꯟꯅ ꯊꯤꯟꯕꯅꯤ꯫ ꯑꯃꯨꯛ ꯑꯃꯨꯛ ꯊꯤꯟꯕꯗ ꯐꯛꯂꯥꯡꯗ ꯄꯨꯡꯑꯣꯟ ꯑꯣꯟꯅ ꯁꯦꯒꯥꯏ꯫ ꯉꯥꯏꯍꯥꯛꯀꯤ ꯃꯇꯨꯡꯗ ꯃꯈꯣꯏꯒꯤ ꯈꯥ ꯊꯪꯕ ꯐꯛꯂꯥꯡꯗꯣ ꯃꯄꯨꯡ ꯐꯥꯅ ꯄꯨꯡꯀꯛ ꯀꯛꯈ꯭ꯔꯦ꯫ ꯏꯃꯨꯡ ꯑꯗꯨꯗ ꯇꯨꯝꯂꯝꯂꯤꯕ ꯅꯨꯄꯤ ꯑꯉꯥꯡꯁꯤꯡꯗꯣ ꯂꯥꯛ ꯂꯥꯛꯇ ꯃꯁꯥ ꯃꯔꯨ ꯄꯥꯏꯔꯒ ꯂꯥꯏ ꯄꯔꯤꯅ ꯃꯄꯥꯜ ꯑꯗꯣꯝꯗ ꯂꯥꯏ ꯐꯤꯊꯤꯕꯤ ꯂꯪꯊꯣꯛꯄꯒꯨꯝ ꯂꯪꯊꯣꯔꯛꯏ꯫ ꯃꯍꯥꯛ ꯏꯃꯨꯡ ꯑꯗꯣꯝꯗ ꯄꯥꯏꯁꯤꯜꯂꯒ ꯏꯃꯨꯡ ꯑꯁꯤ ꯂꯥꯏꯅꯤꯡꯊꯧ ꯁꯅꯥꯃꯍꯤꯃꯛ ꯏꯔꯥꯠ ꯊꯧꯅꯤꯕ ꯇꯧꯗ꯭ꯔꯤꯕꯅꯤꯅ ꯌꯨꯝ ꯑꯁꯤꯒꯤ ꯃꯊ꯭ꯋꯥꯏ ꯌꯥꯎꯗ꯭ꯔꯤꯒꯨꯝꯕꯅꯤ꯫ ꯌꯨꯝꯊꯛ ꯑꯗꯣꯝꯗ ꯂꯩꯔꯤꯕ ꯏ ꯑꯁꯤꯗꯗꯤ ꯃꯈꯣꯏꯅ ꯊꯦꯡꯕ ꯁꯣꯛꯄꯗꯤ ꯉꯝꯗ꯭ꯔꯤ꯫ ꯅꯤꯄꯥ ꯅꯍꯥ ꯃꯈꯣꯏ ꯉꯥꯛꯂꯤꯕꯁꯤꯡ ꯑꯗꯨꯁꯨ ꯇꯤꯟꯃꯨ ꯐꯠꯇꯕ ꯂꯥꯏꯃꯨ ꯐꯠꯇꯕꯁꯤꯡ ꯑꯗꯨꯅ ꯃꯄꯨꯡ ꯐꯥꯅ ꯁꯨꯝꯈ꯭ꯔꯦ꯫ ꯃꯤꯐꯠꯇ ꯄꯥꯔꯤ ꯑꯃꯗꯤ ꯂꯥꯏ ꯄꯥꯔꯤꯒꯤ ꯃꯇꯤꯛ ꯃꯌꯥꯏ ꯀꯟꯕ ꯍꯦꯟꯃꯟꯈꯤꯕꯅ ꯃꯩꯅꯝꯀꯥꯗꯣ ꯐꯨꯠ ꯐꯨꯠ ꯃꯨꯠꯂꯒ ꯃꯈꯣꯏꯁꯤꯡꯗꯣ ꯂꯥꯛ ꯂꯥꯛꯇꯅ ꯋꯥꯔꯛ ꯎꯔꯛ ꯑꯗꯣꯝꯗ ꯆꯤꯡꯈ꯭ꯔꯦ꯫ ꯑꯗꯨꯒ ꯑꯃꯥꯏꯕ ꯇꯣꯂꯦꯟꯒꯤ ꯃꯆꯥ ꯂꯥꯏꯉꯝꯒꯤ ꯃꯌꯨꯝ ꯌꯨꯝ ꯅꯧꯅ ꯁꯥꯖꯕꯁꯦ ꯐꯛꯂꯥꯡ ꯍꯣꯒꯥꯏꯔꯦ ꯍꯣꯒꯥꯏꯔꯦ ꯍꯥꯏꯔꯒ ꯅꯨꯄꯤ ꯀꯌꯥ ꯇꯝꯊꯤꯅ ꯃꯤꯍꯥꯠ ꯊꯤꯅ ꯍꯥꯠꯇꯣꯛꯄ ꯌꯥꯎꯔꯦ꯫ ꯇꯝꯊꯤꯅꯁꯨ ꯈꯣꯠꯄ ꯅꯩꯕ ꯌꯥꯎꯔꯛꯂꯤ꯫ ꯑꯁꯣꯝꯗꯅ ꯅꯤꯄꯥ ꯀꯌꯥ ꯂꯩꯔꯤꯕ ꯌꯨꯝ ꯑꯗꯨꯗꯁꯨ ꯈꯪꯂꯤꯗꯣ ꯑꯍꯜ ꯑꯣꯏꯔꯕ ꯆꯨꯝꯊꯥꯡ ꯁꯤꯡꯉꯣꯏ ꯉꯥꯡꯉꯣꯏꯕ ꯃꯈ꯭ꯌꯥꯠ ꯀ꯭ꯔꯛ ꯀ꯭ꯔꯛ ꯁꯤꯛꯈ꯭ꯔꯦ꯫ ꯑꯩꯕꯨꯁꯨ ꯑꯅꯝ ꯃꯍꯥ ꯁꯨꯅꯕ ꯍꯥꯏꯗꯨꯅ ꯀꯌꯥꯗ ꯇꯝꯊꯤꯈ꯭ꯔꯕ ꯃꯇꯤꯛ ꯃꯌꯥꯏ ꯁꯤꯖꯤꯟꯅꯔꯛꯂꯤꯕꯅꯣ? ꯂꯥꯏꯉꯝ, ꯏꯕꯨꯡꯉꯣ ꯂꯥꯏꯉꯝ! ꯈꯨꯜ ꯑꯁꯤ ꯍꯧꯖꯤꯛ ꯑꯋꯥꯕ ꯇꯥꯔꯦ꯫ ꯅꯪꯅ ꯍꯧꯖꯤꯛ ꯐꯥꯎꯕ ꯀꯩꯗꯧꯔꯤ? ꯂꯥꯏꯉꯝ ꯍꯧꯗꯣꯛ꯫ ꯃꯊꯪ ꯃꯊꯪ ꯅꯤꯄꯥꯁꯤꯡ ꯑꯗꯨꯁꯨ ꯍꯧꯒꯠꯂꯛꯂꯤ꯫ ꯃꯈꯣꯏꯁꯨ ꯅꯨꯡꯉꯥꯏꯅ ꯇꯨꯝꯊꯕ ꯃꯇꯥꯡꯕꯨ ꯑꯣꯏꯕꯗꯨꯗ ꯃꯄꯥꯜꯗ ꯇꯧꯔꯤꯕ ꯂꯥꯏꯉꯝ ꯍꯣꯏꯒꯤ ꯌꯨꯝꯗ ꯊꯣꯛꯂꯤꯕꯗꯨ ꯈꯪꯗꯦ꯫ ꯂꯥꯏꯉꯝꯗꯤ ꯃꯁꯥꯗꯨ ꯇꯔꯪ ꯃꯔꯪ ꯑꯃ ꯆꯠꯂꯤ꯫ ꯃꯁꯤꯗꯤ ꯌꯥꯔꯣꯏ ꯍꯥꯏꯗꯨꯅ ꯆꯨꯝꯊꯥꯡ ꯁꯤꯡꯉꯣꯏ ꯉꯥꯡꯉꯣꯏꯕꯗꯨꯅ ꯈꯪꯂꯗꯨꯅ ꯂꯥꯏꯉꯝ ꯑꯁꯤꯅ ꯑꯣꯏꯔꯔꯣꯏ ꯍꯥꯏꯕꯗꯨ ꯈꯪꯕꯗꯒꯤ ꯃꯍꯥꯛ ꯃꯈꯣꯏꯅ ꯂꯩꯔꯤꯕ ꯌꯨꯝ ꯑꯁꯤꯒꯤ ꯃꯤꯑꯣꯏ ꯀꯅꯥ ꯈꯪ ꯎꯗ꯭ꯔꯤꯉꯩꯗ ꯃꯅꯤꯡ ꯊꯣꯡ ꯑꯗꯣꯝꯗ ꯐꯨꯠ ꯂꯥꯎꯅ ꯐꯥꯎꯗꯣꯛꯈ꯭ꯔꯦ꯫ ꯃꯄꯥꯜ ꯍꯦꯛ ꯌꯧꯈꯤꯕꯒ ꯈꯨꯗꯛꯇ ꯃꯍꯥꯛꯀꯤ ꯋꯥꯁꯛ ꯑꯗꯨ ꯀꯥꯏ꯫ ꯆꯨꯝꯊꯥꯡ ꯁꯤꯡꯉꯣꯏ ꯉꯥꯡꯉꯣꯏꯕ ꯁꯤꯡꯂꯥꯏꯗꯨ ꯕ꯭ꯔꯪ ꯂꯥꯎꯅ ꯑꯣꯟꯊꯣꯛꯂꯒ ꯃꯌꯥꯗꯨ ꯍꯧꯅ ꯂꯥꯎꯅ ꯈꯣꯡꯂꯒ ꯃꯌꯥꯗꯒꯤ ꯃꯩꯕꯨ ꯎꯔꯪ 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 ꯍꯥꯏꯗꯨꯅ ꯀꯥꯟ ꯇꯤꯟꯃꯨ ꯐꯠꯇꯕ ꯂꯥꯏꯃꯨ ꯐꯠꯇꯕꯁꯤꯡ ꯑꯗꯨ ꯇꯥꯜꯂꯤ꯫ ꯃꯤ ꯐꯠꯇ ꯄꯥꯔꯤꯒꯤ ꯊꯋꯥꯏ ꯃꯤꯔꯦꯜꯅ ꯂꯥꯏ ꯄꯥꯔꯤꯅ ꯇꯧꯔꯤꯕꯗꯨꯁꯨ ꯎꯔꯦ꯫ ꯃꯗꯨꯒꯤ ꯃꯥꯏꯀꯩ ꯇꯝꯅ ꯄꯥꯏꯁꯤꯜꯂꯛꯂꯤ꯫ ꯃꯤ ꯐꯠꯇ ꯄꯥꯔꯤꯒꯤ ꯊꯋꯥꯏ ꯃꯤꯔꯦꯜ ꯂꯥꯏ ꯄꯥꯔꯤ ꯃꯈꯣꯏ ꯑꯅꯤꯒꯤ ꯃꯇꯤꯛ ꯃꯌꯥꯏꯅ ꯀꯟꯈꯤꯕꯅ ꯄꯥꯏꯁꯤꯜꯂꯛꯂꯤꯕ ꯆꯨꯝꯊꯥꯡ ꯁꯤꯡꯉꯣꯏ ꯉꯥꯡꯉꯣꯏꯕ ꯁꯤꯡꯂꯥꯏ ꯑꯗꯨꯒꯤ ꯆꯦꯡꯁꯥꯏꯕ ꯃꯗꯨꯗ ꯍꯟꯅ ꯇꯨꯅ ꯐꯥꯎ ꯌꯦꯡꯗꯕꯤ ꯃꯇꯨꯡ ꯑꯗꯣꯝꯗ ꯄꯥꯏꯁꯤꯜꯂꯛꯂꯤꯕꯗꯣ ꯃꯈꯨꯠ ꯌꯦꯠꯇꯨꯅ ꯄꯣꯞ ꯂꯥꯎꯅ ꯊꯥꯗꯣꯔꯛꯄꯅꯤ꯫ ꯆꯨꯝꯊꯥꯡ ꯁꯤꯡꯉꯣꯏ ꯉꯥꯡꯉꯣꯏꯕ ꯁꯤꯡꯂꯥꯏ ꯄꯤꯛꯈ꯭ꯔꯕ ꯇꯥꯏꯕꯪ ꯃꯤꯑꯣꯏꯕ ꯂꯥꯏ ꯄꯥꯔꯤ ꯑꯗꯨꯒꯤ ꯃꯁꯥꯗ ꯃꯤꯐꯠꯇ ꯄꯥꯔꯤꯒꯤ ꯊꯋꯥꯏ ꯃꯤꯔꯦꯜ ꯆꯪꯂꯕꯅꯤꯅ ꯇꯔꯥꯏ ꯇꯔꯥꯏꯅ ꯃꯍꯥꯛ ꯆꯦꯡꯁꯥꯏꯕ ꯃꯗꯨ ꯁꯦꯒꯥꯏꯅ ꯐꯅ ꯁꯥꯡꯅ ꯄꯥꯏꯊꯣꯛꯂꯒ ꯂꯩꯃꯥꯏꯗ ꯁꯤꯖꯤꯜꯂꯒ ꯇꯥꯏ꯫ ꯑꯁꯣꯝꯗꯅ ꯂꯥꯏꯉꯝ ꯑꯗꯨꯗꯤ ꯃꯄꯨꯡ ꯐꯥꯅ ꯃꯁꯥꯗꯣ ꯅꯝꯁꯤꯟꯈꯤꯕꯒꯨꯝ ꯇꯧ꯫ ꯅꯤꯄꯥ ꯃꯌꯥꯝꯗꯣ ꯃꯈꯨꯠꯇ ꯃꯩꯅꯝ ꯄꯥꯏ, ꯇꯤꯃꯦꯟꯇ ꯈꯨꯠꯁꯨ ꯊꯥꯡ ꯄꯥꯏꯔꯒ ꯂꯣꯏꯅꯃꯛ ꯆꯦꯟꯊꯣꯛꯅꯔꯦ꯫ ꯃꯤꯐꯠꯇ ꯄꯥꯔꯤ ꯊꯋꯥꯏ ꯃꯤꯔꯦꯜ ꯑꯗꯨꯅ ꯇꯧꯔꯤꯕꯗꯨꯒꯤ ꯃꯥꯏꯀꯩ ꯆꯪꯁꯤꯟ ꯆꯪꯁꯤꯟꯗꯨꯅ ꯃꯈꯣꯏꯅ ꯂꯝꯕꯥꯅꯅꯕ ꯍꯥꯏꯗꯨꯅ ꯅꯤꯄꯥ ꯃꯈꯣꯏ ꯄꯨꯂꯞ ꯌꯣꯝꯁꯤꯟꯅ ꯍꯣꯠꯅꯕ꯫ ꯑꯗꯨ ꯃꯈꯣꯏꯁꯤꯡ ꯑꯗꯨ ꯊꯣꯝꯇꯣꯔꯛ, ꯃꯈꯣꯏꯁꯤꯡ ꯑꯗꯨ ꯇꯞ ꯇꯥꯉꯩ ꯍꯥꯠꯄ ꯇꯨꯞꯄ ꯐꯥꯎ ꯌꯥꯎꯅ ꯇꯝꯊꯤꯕ ꯃꯑꯣꯡ ꯑꯃꯗ ꯂꯥꯏ ꯄꯥꯔꯤ ꯑꯁꯤꯅ ꯇꯧꯔꯛꯂꯤ꯫ ꯃꯍꯥꯛꯅ ꯊꯤꯔꯤꯕꯁꯤ ꯏꯃꯨꯡ ꯑꯁꯤꯗ ꯑꯄꯤꯁꯅꯥ ꯑꯗꯨꯕꯨ ꯊꯤꯔꯤꯕꯅꯤ꯫ ꯑꯄꯤꯁꯅꯥꯗꯤ ꯑꯁꯣꯝ ꯀꯥꯆꯤꯜꯗ ꯃꯁꯥꯗ ꯇꯣꯄꯛ ꯇꯥꯁꯤꯟꯅ ꯂꯩꯔꯤꯕꯅꯤ꯫ ꯅꯨꯄꯤꯁꯤꯡ ꯑꯗꯨ ꯎꯔꯥꯎ ꯊꯔꯥꯎꯅ ꯅꯨꯄꯤ ꯑꯉꯥꯡꯁꯤꯡ ꯑꯗꯨ ꯂꯥꯛ ꯂꯥꯛꯇꯅ ꯂꯥꯏ ꯄꯥꯔꯤꯅ ꯃꯄꯥꯜ ꯑꯁꯣꯝꯗ ꯆꯤꯡꯊꯣꯛꯅ ꯍꯥꯠꯄ ꯐꯨꯕ ꯆꯩꯕ, ꯃꯔꯥꯏꯕꯛ ꯐꯔꯒꯅ ꯍꯤꯡꯕ, ꯃꯔꯥꯏꯕꯛ ꯊꯤꯔꯒꯅ ꯀꯣꯡꯒꯥꯏ ꯁꯤꯕ ꯀꯌꯥꯅꯤ ꯇꯧꯔꯤꯕ꯫ ꯃꯈꯣꯏꯒꯤ ꯂꯩꯖꯔꯝꯕ ꯑꯁꯥ ꯋꯥꯈꯜꯂꯣꯟ ꯄꯨꯝꯅꯃꯛ ꯄꯨꯡꯀꯥꯏ ꯀꯥꯏ꯫ ꯅꯥꯀꯜ ꯑꯃꯔꯣꯝꯗ ꯂꯥꯏꯉꯝ ꯑꯗꯣ ꯃꯁꯥꯗ ꯄꯨꯡꯅꯝ ꯅꯝꯁꯤꯟꯅ ꯑꯅꯝ ꯑꯍꯥ ꯁꯨꯅ ꯄꯨꯡꯅꯝ ꯅꯝꯁꯤꯟꯅ ꯂꯩꯔꯨꯕꯁꯨ ꯃꯄꯥ ꯃꯥꯏꯕ ꯇꯣꯂꯦꯟꯒꯤ ꯃꯇꯤꯛ ꯃꯌꯥꯏ ꯆꯦꯜꯂꯕ ꯀꯣꯛꯁꯦꯠ ꯈ꯭ꯋꯥꯡꯁꯦꯠ ꯃꯆꯦꯠ ꯑꯗꯨ ꯂꯩꯕꯅ ꯃꯇꯤꯛ ꯃꯌꯥꯏ ꯒ꯭ꯔꯪ ꯂꯥꯎꯅ ꯐꯨꯗꯣꯔꯛꯂꯤ꯫ ꯄꯨꯡꯉꯥꯟ ꯉꯥꯜꯂꯤ ꯅꯨꯃꯤꯠ ꯊꯣꯛꯄꯒꯨꯝꯅ ꯏꯃꯨꯡ ꯑꯗꯨ꯫ ꯂꯥꯏꯉꯝ ꯃꯁꯥꯗꯨ ꯃꯂꯪ ꯄꯥꯟꯗ ꯇꯥꯎꯅ ꯍꯧꯒꯠꯂꯛꯂꯤ꯫ ꯃꯗꯨꯒꯤ ꯈꯪꯍꯧꯗꯅ ꯃꯤꯠꯅ ꯀꯨꯞꯄꯗ ꯂꯥꯏ ꯄꯔꯤꯒꯤ ꯃꯅꯥꯛ ꯌꯧꯁꯤꯟꯈꯤ꯫ ꯂꯥꯏ ꯄꯔꯤꯅ ꯉꯁꯥꯏꯗꯒꯤ ꯑꯉꯝ ꯇꯥꯟꯅꯗꯅ ꯈꯨꯜꯒꯤ ꯅꯤꯄꯥ ꯅꯨꯄꯤ ꯀꯌꯥ ꯍꯥꯠꯂꯤꯕ, ꯃꯍꯥꯛꯀꯤ ꯌꯨꯝ ꯐꯥꯎ ꯐꯛꯂꯥꯡ ꯍꯣꯒꯥꯏ ꯅꯨꯄꯤ ꯀꯌꯥ ꯆꯤꯡꯊꯣꯛ ꯆꯤꯡꯊꯣꯛꯇꯨꯅ ꯃꯀꯣꯛ ꯊꯥꯗꯠ, ꯃꯈ꯭ꯋꯥꯡ ꯊꯨꯗꯦꯛ, ꯃꯈꯣꯡ ꯃꯈꯨꯠ ꯇꯦꯛꯄ ꯃꯈꯩ ꯐꯨꯕ ꯍꯥꯠꯄ ꯀꯌꯥ ꯇꯧꯔꯤꯕ ꯂꯥꯏ ꯄꯔꯤꯒꯤ ꯃꯉꯛꯁꯝ ꯑꯗꯨꯗ ꯂꯥꯏꯉꯝꯅ ꯘꯦꯠ ꯂꯥꯎꯅ ꯅꯝꯃꯒ ꯆꯞꯈ꯭ꯔꯦ꯫ ꯃꯁꯥꯁꯤ ꯇꯣꯉꯥꯟꯕ ꯃꯇꯤꯛ ꯃꯌꯥꯏ ꯑꯃ ꯐꯨꯗꯣꯔꯛꯄꯒꯨꯝ ꯇꯧꯔꯦ꯫ ꯃꯁꯥꯒꯤ ꯃꯐꯝ ꯈꯨꯗꯤꯡꯃꯛ ꯁꯅꯥꯒꯤ ꯃꯆꯨ ꯆꯦꯜꯂꯛꯂꯤ꯫ ꯍꯥꯟꯅꯒꯤ ꯃꯑꯣꯡ, ꯃꯍꯥꯛꯀꯤ ꯃꯁꯥꯗ ꯀꯨꯆꯤ ꯑꯀꯣꯟꯕꯤꯅ ꯂꯩꯇꯦꯡꯂꯤꯉꯩ ꯃꯇꯝꯒꯤ ꯃꯑꯣꯡꯗ ꯇꯧꯔꯛ꯫ ꯂꯥꯏꯕꯛ ꯃꯄꯥ ꯂꯥꯅ ꯂꯩꯔꯤꯕ ꯃꯄꯥ ꯇꯣꯂꯦꯟꯒꯤ ꯈ꯭ꯋꯥꯡꯁꯦꯠ ꯈꯨꯗꯩ ꯃꯆꯦꯠ ꯑꯗꯨꯗꯤ ꯂꯪꯇ꯭ꯔꯤꯛ ꯂꯪꯅ ꯃꯉꯥꯜ ꯐꯨꯗꯣꯛꯂꯤ꯫ ꯂꯥꯏꯉꯝꯒꯤ ꯃꯁꯥ ꯑꯁꯤ ꯍꯥꯏꯅ ꯇꯥꯟꯅꯕ ꯌꯥꯗ꯭ꯔꯕ, ꯂꯥꯛꯅ ꯐꯥꯅ ꯉꯝꯗꯕ ꯑꯗꯨꯒꯨꯝꯂꯕ ꯃꯇꯤꯛ ꯃꯌꯥꯏ ꯆꯦꯜꯂꯛꯂꯤ꯫ ꯂꯥꯏ ꯄꯔꯤꯗꯨꯅ ꯐꯅ ꯀꯟꯅ ꯂꯥꯏꯉꯝꯒꯤ ꯃꯈꯨꯠ ꯌꯦꯠ ꯊꯪꯕꯗꯨꯅ ꯃꯈꯧꯔꯤ ꯁꯦꯠꯂꯤꯕ ꯃꯤꯐꯠꯇ ꯄꯥꯔꯤꯒꯤ ꯊꯋꯥꯏ ꯃꯤꯔꯦꯜꯒ ꯃꯥꯟꯅꯔꯒ ꯂꯥꯏꯉꯝ ꯑꯗꯨꯗꯒꯤ ꯅꯥꯟꯊꯣꯛꯅꯕ ꯐꯤꯔꯤꯡ ꯐꯤꯔꯤꯡ ꯀꯥꯎꯗꯨꯅ ꯍꯣꯠꯅꯩ꯫ ꯑꯗꯨꯕꯨ ꯀꯔꯤꯁꯨ ꯃꯈꯣꯏ ꯅꯥꯟꯊꯣꯛꯄ ꯉꯝꯗꯦ꯫ ꯂꯥꯏꯉꯝ ꯑꯗꯨꯅ ꯃꯤꯠꯅ ꯀꯨꯞꯄꯗ ꯂꯥꯏ ꯄꯔꯤ ꯑꯃꯗꯤ ꯃꯤꯐꯠꯇ ꯄꯥꯔꯤ ꯃꯈꯣꯏ ꯑꯅꯤꯕꯨ ꯄꯨꯟꯅ ꯆꯞꯂꯦ ꯍꯥꯏꯔꯒ ꯃꯂꯪꯄꯥꯜꯗꯨ ꯋꯥꯡꯅ ꯄꯥꯏꯈꯠꯈ꯭ꯔꯦ꯫ ꯑꯗꯨꯒ ꯅꯣꯡꯆꯨꯞ ꯆꯤꯡꯖꯥꯎꯒꯤ ꯃꯥꯏꯀꯩ ꯇꯝꯅ ꯃꯍꯥꯛꯅ ꯄꯨꯗꯨꯅ ꯆꯠꯈ꯭ꯔꯦ꯫ ꯆꯨꯝꯊꯥꯡ ꯆꯤꯡꯉꯣꯏ ꯉꯥꯡꯉꯣꯏꯕ ꯆꯤꯡꯂꯥꯏ ꯑꯗꯨꯁꯨ ꯃꯍꯥꯛꯀꯤ ꯆꯦꯡꯁꯥꯏꯕꯝ ꯑꯗꯨ ꯁꯦꯒꯥꯏꯅ ꯊꯥꯔꯛꯄꯗꯨꯗꯤ ꯃꯇꯥꯏꯕꯪ ꯃꯤꯑꯣꯏꯕ ꯑꯣꯜꯂꯒ ꯏꯈꯦꯡ ꯂꯩꯃꯨ ꯇꯥꯅ ꯅꯥꯍꯦꯔꯒ ꯂꯩ꯫ ꯑꯗꯨ ꯃꯍꯥꯛꯀꯤ ꯃꯃꯤꯠ ꯑꯗꯨꯅ ꯂꯥꯏꯉꯝꯒꯤ ꯇꯣꯉꯥꯟꯕ ꯁꯑꯣꯡ ꯁꯥꯗꯥ ꯑꯃ ꯑꯣꯟꯅ ꯃꯤꯐꯠꯇ ꯄꯥꯔꯤ ꯑꯃꯗꯤ ꯂꯥꯏ ꯄꯥꯔꯤ ꯃꯈꯣꯏ ꯑꯅꯤꯕꯨ ꯆꯞꯅ ꯅꯣꯡꯆꯨꯞ ꯆꯤꯡꯖꯥꯎ ꯑꯁꯣꯝꯗ ꯄꯨꯈ꯭ꯔꯤꯕꯗꯣ ꯉꯁꯤꯗꯤ ꯊꯣꯛꯑꯕ ꯑꯃꯗꯤ ꯇꯧꯔꯒꯅꯤ ꯍꯥꯏꯗꯅ ꯈꯟꯈ꯭ꯔꯦ꯫ ꯆꯨꯝꯊꯥꯡ ꯆꯤꯡꯉꯣꯏ ꯉꯥꯡꯉꯣꯏꯕ ꯑꯍꯜ ꯑꯗꯣ ꯃꯍꯥꯛ ꯆꯦꯡꯁꯥꯏꯕꯝ ꯅꯥꯀꯜ ꯅꯥꯝꯃ ꯀꯣꯔꯣꯟ ꯍꯣꯕꯥꯅ ꯁꯦꯒꯥꯏꯔꯒ ꯍꯦꯡ ꯇꯥꯔꯤꯕꯗꯨ ꯋꯥꯟꯊꯈ꯭ꯔꯦ꯫ ꯑꯗꯨ ꯂꯥꯏꯉꯝꯅ ꯆꯞꯂꯒ ꯄꯨꯔꯛꯂꯦ꯫ ꯆꯥꯎꯔꯕ ꯅꯣꯡꯆꯨꯞ ꯆꯤꯡꯖꯥꯎꯗꯒꯤ ꯆꯤꯡꯈꯣꯡ ꯃꯄꯥ ꯌꯧꯅ ꯃꯍꯥꯛꯅ ꯃꯂꯪꯄꯥꯟ ꯇꯥꯎꯅ ꯄꯥꯏꯔꯛꯂꯕ ꯀꯥꯟꯗ ꯀꯟꯅ ꯆꯞꯂꯤꯕꯗꯣ ꯆꯔꯨꯅ ꯁꯥꯕ ꯃꯤꯇꯝ ꯑꯃ ꯆꯞꯂꯒ ꯃꯥꯂꯦꯝ ꯂꯩꯃꯥꯏ ꯇꯝꯅ ꯂꯪꯊꯔꯛꯄ ꯕꯝ ꯂꯥꯎꯅ ꯂꯪꯊꯔꯛꯄꯅꯤ꯫ ꯆꯥꯎꯈ꯭ꯔꯕ ꯅꯣꯡꯆꯨꯞ ꯆꯤꯡꯖꯥꯎ ꯑꯗꯨꯒꯤ ꯆꯤꯡꯈꯣꯡ ꯃꯄꯥꯗ ꯊꯨꯞꯆꯤꯜꯂꯒ ꯇꯥꯏ꯫ ꯆꯤꯡꯈꯣꯡ ꯑꯗꯨ ꯂꯩꯀ꯭ꯔꯛ ꯆꯠꯅ ꯃꯩ ꯆꯠꯄꯅꯤ꯫ ꯂꯥꯏ ꯄꯔꯤ ꯉꯛꯏ꯫ ꯃꯈꯨꯠ ꯃꯁꯥꯗꯨ ꯌꯦꯡꯏ꯫ ꯃꯤꯐ ꯇꯄꯥꯔꯤꯒꯤ ꯊꯋꯥꯏ ꯃꯤꯔꯦꯜꯁꯨ ꯀꯔꯤꯅꯣ ꯂꯥꯏꯉꯝꯒꯤ ꯃꯇꯤꯛ ꯃꯌꯥꯏꯁꯤꯗꯤ ꯍꯥꯏꯅ ꯑꯉꯛꯄ ꯑꯃ ꯄꯣꯛꯏ꯫ ꯀꯔꯤꯁꯨ ꯂꯩꯇ꯭ꯔꯕ ꯅꯪꯒꯨꯝꯕꯅ ꯅꯁꯥꯒꯤ ꯅꯇꯤꯛ ꯅꯌꯥꯏ ꯄꯨꯝꯅꯃꯛ ꯐꯨꯗꯣꯛꯂꯦ ꯍꯥꯏꯔꯒ ꯅꯪꯅ ꯉꯝꯃꯤ ꯃꯇꯥꯒꯨꯝ ꯎꯠꯄꯗꯤ ꯉꯁꯤꯗꯤ ꯑꯃꯥꯏꯕ ꯇꯣꯂꯦꯟꯒꯤ ꯆꯥꯗꯥ ꯅꯨꯡꯗꯥ ꯄꯨꯝꯅꯃꯛ ꯃꯨꯊꯠꯄ ꯇꯥꯕꯅꯤ ꯍꯥꯏ ꯃꯤꯐ ꯇꯄꯥꯔꯤꯒꯤ ꯊꯋꯥꯏ ꯃꯤꯔꯦꯜ ꯑꯗꯣ ꯍꯦꯟꯅ ꯃꯍꯥꯛꯀꯤ ꯃꯄꯥꯡꯒꯜ ꯄꯨꯝꯅꯃꯛ ꯁꯨꯡꯅ ꯃꯥꯂꯦꯝ ꯂꯩꯃꯥꯏꯗꯨꯗꯒꯤ ꯄꯥꯏꯈꯠꯂꯦ ꯍꯥꯏꯔꯒ ꯂꯥꯏꯉꯝꯒ ꯀꯟꯅ ꯂꯝꯕꯥꯅꯔꯤ꯫ ꯑꯗꯨꯕꯨ ꯂꯥꯏꯉꯝꯗꯗꯤ ꯀꯔꯤꯁꯨ ꯂꯩꯇꯦ꯫ ꯃꯈꯨꯠ ꯅꯥꯝꯃꯒ ꯑꯣꯏꯅ ꯃꯤꯐ ꯇꯄꯥꯔꯤ, ꯂꯥꯏ ꯄꯥꯔꯤ ꯃꯈꯣꯏ ꯑꯅꯤꯕꯨ ꯂꯝꯕꯥꯅꯔꯝꯃꯤ꯫ ꯃꯍꯥꯛꯀꯤ ꯃꯈꯨꯠ ꯌꯦꯠ ꯊꯪꯕꯗꯨ ꯈꯛꯇꯅ ꯉꯥꯛꯊꯣꯛꯂꯝꯃꯤ꯫ ꯃꯍꯥꯛꯅ ꯇꯞ ꯇꯥ ꯃꯈꯩ ꯂꯥꯏ ꯄꯥꯔꯤ ꯑꯗꯨꯁꯨ ꯐꯖꯅ ꯐꯨꯊꯠꯂꯤ꯫ ꯑꯗꯨꯒ ꯃꯤꯐ ꯇꯄꯥꯔꯤ ꯑꯗꯨꯁꯨ ꯃꯍꯥꯛꯅ ꯃꯅꯝ ꯇꯠꯄ ꯃꯈꯩ ꯐꯖꯅ ꯌꯩꯔꯦ ꯊꯋꯥꯏ ꯃꯤꯔꯦꯜ ꯑꯗꯨ꯫ ꯑꯃꯥꯏꯕ ꯇꯣꯂꯦꯟꯒꯤ ꯃꯇꯤꯛ ꯃꯌꯥꯏꯗꯨꯗꯒꯤ ꯁꯔꯨꯛ ꯀꯌꯥ ꯊꯣꯛꯅ ꯍꯦꯟꯅ ꯂꯥꯏꯉꯝꯒꯤ ꯃꯇꯤꯛ ꯃꯌꯥꯏꯁꯤꯡ ꯉꯁꯤ ꯏꯊꯥ ꯊꯥꯖꯗꯕ ꯃꯑꯣꯡ ꯑꯃꯗ ꯀꯟꯈꯠꯂꯛꯄꯁꯤꯗ ꯃꯤꯐ ꯇꯄꯥꯔꯤꯒꯤ ꯊꯋꯥꯏ ꯃꯤꯔꯦꯜꯗꯨ ꯑꯉꯛꯄꯅ ꯊꯟꯈ꯭ꯔꯦ꯫ ꯃꯉꯛ ꯁꯝ ꯂꯨꯁꯝ ꯑꯗꯨ ꯄꯥꯏꯔꯒ ꯁꯥꯎꯔꯕ ꯆꯤꯡꯖꯥꯎ ꯑꯁꯤꯒꯤ ꯆꯤꯡꯈꯣꯡꯗꯨꯗ ꯀꯟꯅ ꯀꯟꯅ ꯁꯨꯖꯜꯂꯒ ꯅꯝꯁꯤꯟꯕ ꯗꯣꯛ ꯗꯣꯛ ꯍꯥꯏꯗꯨꯅ ꯆꯤꯡꯒꯗꯣ ꯊꯛ ꯈꯥ ꯅꯤꯛꯄ ꯆꯤꯡꯈꯣꯡꯒꯗꯣ ꯂꯩꯀ꯭ꯔꯛꯁꯦ ꯂꯥꯏꯉꯝ ꯋꯥꯗꯤ ꯉꯥꯡꯗꯦ, ꯃꯈ꯭ꯌꯥ ꯁꯤꯛꯂꯒꯅꯤ꯫ ꯃꯗꯨꯗꯒꯤ ꯂꯥꯏ ꯐꯤꯗꯤꯕꯤ ꯑꯃ ꯂꯥꯛꯇꯨꯅ ꯂꯪꯁꯤꯟꯕꯒꯨꯝ ꯃꯪꯈꯧꯔꯤ ꯑꯗꯨ ꯀꯟꯅ ꯆꯞꯂꯤ ꯍꯥꯏꯔꯒ ꯈꯨꯈ꯭ꯔꯕ ꯂꯣꯛꯆꯞ ꯑꯗꯣꯝꯗ ꯂꯥꯏ ꯄꯔꯤ ꯑꯃꯗꯤ ꯃꯤꯐ ꯇꯄꯥꯔꯤꯒꯤ ꯊꯋꯥꯏ ꯃꯤꯔꯦꯜ ꯑꯗꯨ ꯂꯥꯛꯇꯨꯅ ꯂꯪꯁꯤꯟꯈ꯭ꯔꯦ ꯂꯥꯏꯉꯝ꯫ ꯑꯥ ꯀꯥ ꯂꯥꯎꯅ ꯆꯩꯅꯥꯈꯣꯜ ꯑꯃꯒ ꯂꯣꯏꯅ ꯂꯣꯛꯆꯞ ꯑꯗꯣꯝꯗ ꯃꯈꯣꯏ ꯑꯅꯤꯃꯛ ꯄꯨꯂꯞ ꯁꯨꯞꯆꯤꯟꯅ ꯄꯥꯏꯁꯤꯟꯈ꯭ꯔꯦ꯫ ꯁꯅꯥꯈꯣꯜ ꯑꯁꯣꯝꯗꯒꯤ ꯇꯤꯟꯃꯨ ꯐꯠꯇꯕ ꯂꯥꯏꯃꯨ ꯐꯠꯇꯕ ꯃꯈꯣꯏ 14 ꯑꯗꯨꯁꯨ ꯎꯔꯥꯎ ꯊꯔꯥꯎꯅ ꯀꯞꯄ ꯂꯥꯎꯔꯒ ꯂꯥꯏꯉꯝꯒꯤ ꯃꯥꯏꯀꯩ ꯊꯝꯅ ꯄꯥꯏꯁꯤꯜꯂꯛꯏ꯫ ꯑꯗꯨꯝ ꯃꯤꯠꯅ ꯀꯨꯞꯄꯗ ꯃꯈꯣꯏ 14 ꯑꯗꯨ ꯂꯥꯏꯉꯝꯒꯤ ꯃꯈꯨꯕꯥꯛ ꯑꯗꯨꯅ ꯄꯣꯛ ꯄꯣꯛ ꯍꯥꯏꯗꯨꯅ ꯑꯍꯨꯝꯂꯛꯇꯪ ꯐꯨꯕꯗ ꯇꯤꯟꯃꯨ ꯐꯠꯇꯕ ꯂꯥꯏꯃꯨ ꯐꯠꯇꯕ ꯃꯈꯣꯏ 14 ꯑꯗꯨ ꯈꯨꯗꯛꯇ ꯃꯩꯈꯨ ꯑꯣꯏ ꯃꯅꯤꯜ ꯑꯣꯏ ꯑꯣꯟꯅ ꯎꯔꯥꯎ ꯊꯔꯥꯎꯅ ꯀꯞꯂꯝꯂꯒ ꯃꯐꯝ ꯑꯗꯨꯗ ꯀꯤꯌꯝꯗꯨꯅ ꯃꯥꯡꯈ꯭ꯔꯦ꯫ ꯃꯗꯨꯗꯒꯤ ꯉꯥꯏꯍꯥꯛꯀꯤ ꯃꯇꯨꯡꯗ ꯂꯥꯏꯉꯝ ꯃꯁꯥꯗꯣ ꯄꯗ꯭ꯔꯥꯛ ꯇꯥꯅ ꯃꯐꯝ ꯑꯗꯨꯗ ꯃꯍꯥꯛ ꯂꯣꯡꯅ ꯍꯥꯏꯊꯈ꯭ꯔꯦ꯫ ꯉꯁꯥꯏ ꯃꯈꯩ ꯇꯧꯔꯤꯕ ꯊꯣꯛꯂꯤꯕ ꯃꯌꯥꯝꯁꯦ ꯂꯥꯏꯉꯝ ꯃꯁꯥꯅ ꯀꯔꯤꯃꯠꯇ ꯈꯪꯖꯕ ꯅꯠꯇꯦ꯫ ꯃꯐꯝ ꯑꯗꯨꯗ ꯑꯗꯨꯃꯛ ꯋꯥꯈꯜ ꯇꯥꯗꯨꯅ ꯑꯁꯤꯕ ꯑꯃꯒꯨꯝ ꯂꯦꯞꯊꯗꯨꯅ ꯇꯥꯔꯒ ꯂꯩꯈ꯭ꯔꯦ ꯂꯥꯏꯉꯝ꯫ ꯑꯗꯨꯒ ꯃꯈꯣꯏꯒꯤ ꯁꯅꯥ ꯈꯨꯜ ꯑꯁꯤꯗꯗꯤ ꯊꯣꯛꯑꯣꯏꯗꯕ ꯊꯧꯗꯣꯛ ꯑꯃꯅꯤ ꯉꯁꯤ ꯊꯣꯛꯈ꯭ꯔꯤꯕ꯫ ꯅꯤꯄꯥꯁꯨ ꯅꯨꯄꯤꯁꯨ ꯃꯁꯤꯡ ꯑꯣꯟꯊꯣꯛꯅ ꯌꯥꯝꯅ ꯁꯤꯈ꯭ꯔꯦ꯫ ꯇꯔꯛ ꯇꯔꯛ ꯂꯩꯖꯔꯤꯕ ꯈꯨꯟꯖꯥ ꯃꯈꯣꯏ ꯈꯔ ꯑꯁꯤꯒꯤ ꯃꯅꯨꯡꯗ ꯁꯔꯨꯛ ꯇꯪꯈꯥꯏꯃꯨꯛꯀꯤ ꯆꯥꯡꯗꯤ ꯉꯁꯤꯒꯤ ꯃꯤꯁꯤ ꯑꯁꯤꯗ ꯁꯤꯈ꯭ꯔꯕꯅꯤ꯫ ꯅꯨꯄꯤꯅ ꯍꯦꯜꯂꯤ ꯁꯤꯕꯗꯤ꯫